नुमिदांगी मतमनी गोपाल महान नेक्लिबा मियोय अहुम अदुका इमुंग अदुता ngरंग ngरंग वारी सानरी मतम अदुदा गोपालना होय अइना हंदक हाइगदौरिबा थबक असि यामना चेक्सिना तौगदबनी नखोइना थाबलगी फुरित नत्रगना खुदैरा करिनोमा माना हे तोइना तोइना सेट चाबा फिरोन खरा पोरकदबनी अदुगा महाके नुपी लाइना हारिबा नुपी अदुगी फी अमसु पोरकदबनी ngamjargadi thabal hari misakadu sam khara natragana laina hari nupi adugi sam khara madu porakadabani ei mamang sakta aina pi kiba sendo aduga chap manana aina khota pi ga dawribani adumna gopalna hairak baduta mahana nekliba miyoi sing adugi maraktagi miyoi amana adu ta gopal na tawriba thabaksibu karibu kana ga torigi nati लाई खोरंबदा संगलिबा पैसा मया मसिना महाके युम अदुगुंबा अनि अहुम बुलेबा कोना खलक कदौरेने ओय पैसा न लेबा यादबा लम लैने महान हौजी हौजी लेबा लमदो पैसा न लेबा यारोय आइना सुम खनबदा मलैजुदा आइना कारबार म तौगे खल्ली जगा अदुदा हारिबा कारबार असि फम अदुदा तौरबदी सोयदना मफम चाबा अमदी सेंदोंग लेबा म ओइगदौरिबनी अतोपा मफम द लम लैरगा तौरुबदा कानरोइदौरिबनीने अदुगिनी अइना मफम अदु पामलिबसि सेन थुंगी ngang ngatiko fare thabaga sina khoina kaidongoi tauge haibino ta gopal adugidi akhoi da paisa do he sinabaga akhoi gidi khodak ka taubi ngaktan pare se lising tara asa na paikro aduga award pa sempham lising kundo na khoina thabaga si loiraga halakpada aina soidina pirage pot ka khusin na si chalo Pagani ta gopal adudi akoi amuk chajari asam na hairum laga makhoi uhum ado chatki matam aduda gopalna hai su hai bani mai bada pithu kriba sen amadi makhoi ahum da thadari ba sen sing asi phanati yam salak lese adubu makhoi gi lamdu lawdaba yada bani asam na khallaga gopal tumina lehori somdana makhoi ahum ado kari karam tauraka thabal ki phiron amadi mahaki nupi laina ki phiron singado kamdong lawsi ki haidina wakhal khalli makoi gi imung atuta huran basanglasi aruduka thabakado pangthuklasi haiduna hainari numit adugi numidang ahing longjai gi matamni thabal amadi laina yamna nungaina tumduna leiri matam aduta gopalani kiba makoi ahum ado tapna laktuna yum aduta sangkhiba yaba mafam thirakli makoina som thirakpada yum adugi maningom thangba sarukta saksangi mathaklomda khara ahoba ama leiribadu ubadagi maruda oina makoi ke thaduna ka khalakli arutuga thabal amade laina tumlibadu makoina uri thabal amade laina yamna nungaina tumdun leiri makoi ahum do akoi badu ta sum jenglakpada thabal gi furit ama janun leiribadu uri madu ubda thabal gi manakta tapna sangsillaga gopalna lekhiba makoi ahum madu gi maraktagi amana lawsillakli madu gi matungta laina gi su phanekama makoina lawsalli aruduga makoi ahum do parap amuk thulakhi makoi ahum na adumna chatkhiba aduta thabal sahum ma phangi haiduna mahak mikap khangthok thuroi aduga mahana yeng thurakpadadi makoi khara chakchang lomda chatkibadu ubda thabalna kana no haiduna lawki aduga mahaksu phuk haugatuna mahaki manakta leiriba thangmayado paiduna chachang lomda parap lakpada makoi ahum ado konglei thuna uhubatuta sat lithoktuna asumna kallom thangbada phan chongthaki adumna chongthabatuta makoi miyui amati makhong tikli adubu makoi ani amana sor laktuna singduna pukhi matam adu thabal konglei thuna maning thung adu hangdoktuna yenglakpada makoi ahum haularaga chen kribadu ubada tanage tawi adubu lainana tanaruraganu khulai yarom labadi nongonda khulai tharaklabati awa phamta taragani haibadagi thabal tumina lehokhi yumgi pochai kari mangbagi haiduna check tobadadi kari su manglamdi masidagi thabalna yum masida huran baga chu changakline kari potu huran kribajanu amate he khangaudida hai changasilo yum masida aho arak thamba yaroidori ai bu hui yam lora sila khangdine asumna thabalna sor thabet honduna laina da hairi
matam aduda lainana mahaki mabukning phathabiraduna moinabu kari horalunegi ekhoi imungsida hura ambayaba tanga potpu kari leigi asumna themjiladuna makoi tumthanabagi da mak tawki somdana makoi ahumdo hobi chelakpana makoi laikai adugi achouba upambi amagi makhongi manak yausalakli makoi ahum phammaga wari sanari makhong tikhiba nupa adudi naman khibana mahakti saina khangbuda humang kangli matam aduda makoi anina yarase chongthaba haitabadi kadobai chongtharaibno chongtharaktradi aibo mundu sum leho haribro leho tabani phanba tabani hai thabaldo kufu chapu yam thibani ko ngan wai gi matamda thang ta yam tame haibani mahalaga ne amuktang phangkhrabadi nakhong dai nang pugyong tikdorim asumna makhoina wari sanaraba matungda makhong tipu nupa duna ai khong tikibase masiana apta yengsi nangi phani fruit ka lairi haiduna mahaki manakta paidunu thamliba phiron singado laktra langtlang thuki matam madu da manaba singaduna hoi kailoni masibo si lo no honaba natro nang na khong ti do hoje kino medang ni na amai ba du ki manaka chatpa yararoi nangi khong sambadu haying ayu phawwi khangba tare as ai ba haying ayu phawbu khangba taraba kagadi nang hoji kamai harga samugi haino hura ma chapada tekbane haige hari bro adum na hairapaduta manaba adunasu hoi phare hayeng phawdei khanglage haiduna mahak tumina leikhri asidegi makoi ani mana mahaku thangpoi chingpoi tawduna porakhi gopal gi mayum josulak labada gopalna mapana mi khara changpagi sahum phangi haiduna mahana pan turni yenglubada makoi ahumna phi singado pairaga leplaga leirambadu ubada gopal jamna harauna phi singado lauksali matam aduta gopal gi manakta lepliba makoi ahum aduna ta gopal na pari ba phi aduda nanaw nupi gi phi su yauri bani ne ai inaw nupi oigero oirora ai aina pai ba da lati she nakoi gi awar pasem phamado ai kaidora nangla ta gopal hura luraga yumdagi chongtharakoda khongsi ti khrimine wa da nadi sen phangoi ne bo se tabak asiki matangda nakoi kadapta da haitu ko yaroi ko chalo matung tarakkoda nakoi gi darkar lebadi sudena ina korokani ko chalo asumna hairaga makoi ahumado thadokri gopal yamna harauna phiyado imungumta pusilakhi masigi matung matam adu haukri mathangi ayukni gopal nongren gi mayumda laktana phirol singado pirari nongren ngapata thengli gopal na haikhibaga torokpa asida nongren na khaluribana phirol singasi lobada khara kuina sangadra haina khalubani adubu gopal na thabakado jara yangshallakpaduta nongren gopal bu thagatli matam aduta nongren na phare sidagidi na hak aina ne amu khana chinna halaroi ai thokpa tumak tawkhrage nang na tawdaba yadaba nangi darkar laknabadi ai nangi da lakiko phare ngasigidi na hak hallo asum na hairapaduta gopal su hoi haiduna mahak hankri nongren phiron singadu yenglaga lehauri masigi matung nongren na thabalgi porakliba fruit aduna shegaiduna mahakna nipagi satamda lai fadivi ama sakri aduga lainadagi porakliba lainagi phanek aduna nupigi satamda lai fadivi ama sakri hariba lai fadivi asingasi mahakna saba matamda akhanaba matamda sai ahingi matam thangje numita saribani somda kamdauri amai baloya lakpana thabalgi mayumda laktuna aja puja kaya torp matungda haujikti yummadugi koibado sambal khajankhri laitin changmang ngamdana bagidamakta matam adada loya lakpana thabalda ibungo haujikti thabak punamaksu loirabanina yummasida kari amada toroklaroi sambal asibu nong khaiduna changlakpa lai aduri thoidok hendokna mapangkal kanba lai oiragadoribani madu tainabada awaba oigadoribani hai thongna layu yummasida thadoklaga chakhi gaiba wafal sukhan khalodabani ko nakhoi gi imung ase torokliba maiba si aina khangdokpada matam khara changani mahaksu thoidok hendokna haiba amaiba ama oirin hei phare nakhoi gi imung da kariguma nungai taba thokdabadi ai gi yumda lauko aduga nakhoina aina haikhiba thabak adugi ona tainabada mapanda thoklaga nakhoina aina tawguno haiba thabak ama tawkhibadugi
ꯀꯔꯤꯒꯨꯝꯕ ꯗꯁꯥ ꯑꯃꯗꯤ ꯇꯥꯒꯗꯕ ꯂꯩꯔꯤ ꯃꯗꯨ ꯇꯥꯗꯅꯕꯒꯤꯗꯃꯛꯇ ꯂꯥꯛꯂꯤꯕ ꯊꯥꯁꯤ ꯑꯁꯤꯗ ꯂꯥꯏ ꯈꯨꯔꯨꯝꯅꯕ ꯇꯧꯁꯤ ꯐꯔꯦ ꯐꯔꯦ ꯑꯩ ꯆꯠꯂꯒꯦꯀꯣ ꯑꯁꯨꯝꯅ ꯍꯥꯏꯔꯝꯂꯒ ꯑꯃꯥꯏꯕ ꯂꯣꯌꯥ ꯂꯥꯛꯄꯗꯣ ꯃꯍꯥꯛ ꯆꯠꯈ꯭ꯔꯦ ꯃꯇꯝ ꯑꯗꯨꯗ ꯊꯥꯕꯜꯅ ꯂꯥꯏ ꯈꯨꯔꯨꯝꯕꯗ ꯀꯔꯤ ꯀꯔꯤ ꯄꯣꯠꯂꯝ ꯆꯩꯔꯝ ꯆꯪꯒꯗꯒꯦ ꯑꯩꯈꯣꯏ ꯁꯤꯜ ꯂꯥꯡꯗꯨꯅ ꯊꯝꯒꯦ ꯍꯥꯏꯗꯨꯅ ꯄꯥꯎ ꯑꯗꯨ ꯍꯥꯏꯅꯕꯒꯤꯗꯃꯛꯇ ꯂꯣꯌꯥ ꯂꯥꯛꯄꯕꯨ ꯄꯔꯞ ꯄꯔꯞ ꯊꯣꯡꯒꯥꯜꯗꯒꯤ ꯇꯥꯟꯅꯔꯛꯂꯤ ꯑꯗꯨꯕꯨ ꯌꯥꯝꯅ ꯉꯛꯂꯤꯕꯗꯤ ꯍꯧꯖꯤꯛꯇ ꯊꯣꯡꯒꯥꯜꯗ ꯊꯣꯛꯈꯤꯕ ꯂꯣꯌꯥ ꯂꯥꯛꯄ ꯊꯥꯕꯜꯅ ꯇꯥꯟꯅꯔꯨꯕꯗ ꯂꯩꯔꯝꯗ꯭ꯔꯤ ꯃꯇꯝ ꯑꯗꯨꯗ ꯊꯥꯕꯜꯅ ꯀꯔꯤꯅꯣꯅꯦ ꯍꯧꯖꯤꯛꯇ ꯊꯣꯛꯈꯤꯕ ꯑꯣꯖꯥꯗꯨꯕꯨ ꯀꯗꯣꯝꯗ ꯆꯠꯈ꯭ꯔꯕ ꯖꯥꯠꯂꯣ ꯃꯥꯡꯕ ꯉꯝꯕꯒꯤ ꯁꯛꯇꯤꯒ ꯄꯥꯏꯕ ꯖꯥꯠꯂꯥ ꯁꯣꯏꯗꯅ ꯄꯥꯏꯔꯝꯒꯅꯤ ꯍꯩꯈ꯭ꯔꯕ ꯑꯃꯥꯏꯕꯅꯤ ꯑꯁꯨꯝꯅ ꯈꯜꯂꯒ ꯃꯍꯥꯛ ꯏꯃꯨꯡꯂꯣꯝꯗ ꯄꯔꯞ ꯄꯔꯞ ꯆꯪꯂꯛꯏ ꯃꯇꯝ ꯑꯗꯨꯗ ꯂꯩꯅꯥꯅ ꯀꯔꯤ ꯇꯧꯕꯤꯔꯕꯒꯦ ꯍꯥꯏꯗꯨꯅ ꯍꯪꯉꯤ ꯃꯗꯨꯗ ꯊꯥꯕꯜꯅ ꯍꯧꯖꯤꯛ ꯂꯥꯛꯂꯝꯕ ꯑꯃꯥꯏꯕꯗꯨ ꯑꯩꯅ ꯋꯥ ꯈꯔ ꯍꯪꯒꯦ ꯍꯥꯏꯗꯨꯅ ꯇꯥꯟꯅꯔꯨꯕꯅꯤ ꯑꯗꯨꯕꯨ ꯂꯩꯍꯧꯗꯦꯅꯦ ꯀꯩꯅꯣ ꯍꯥꯏꯁꯤꯕꯣ ꯍꯧꯖꯤꯛꯇ ꯊꯣꯛꯈꯤꯗ ꯉꯥꯏꯔꯤꯗꯥꯏꯅꯦ ꯍꯣꯏꯅꯦꯍꯦ ꯑꯩꯁꯨ ꯍꯧꯖꯤꯛꯇ ꯊꯣꯛꯈꯤꯗ ꯉꯥꯏꯔꯤ ꯍꯥꯏꯅ ꯇꯥꯟꯅꯔꯨꯕꯅꯤ ꯑꯗꯨꯕꯨ ꯐꯪꯗ꯭ꯔꯦ ꯃꯥꯡꯕ ꯉꯝꯕꯒꯤ ꯂꯩꯋꯥꯒ ꯄꯥꯏꯕꯔ ꯈꯪꯗꯦ ꯍꯧꯖꯤꯛꯀꯤ ꯁꯝꯕꯜꯁꯨ ꯈꯥꯔꯕꯅꯤꯅ ꯌꯨꯝ ꯑꯁꯤꯗ ꯀꯔꯤꯁꯨ ꯊꯣꯏꯗꯣꯛꯄ ꯇꯧꯔꯛꯂꯔꯣꯏ ꯑꯗꯨꯅ ꯍꯌꯦꯡꯗꯒꯤꯗꯤ ꯂꯧ ꯀꯨꯝꯗꯨꯅ ꯂꯧꯗꯣ ꯑꯃꯨꯛꯇ ꯌꯦꯡꯁꯤꯜꯂꯨꯗꯕ ꯌꯥꯔꯔꯣꯏ ꯂꯥꯏ ꯈꯣꯏꯔꯝꯂꯤꯅꯦ ꯍꯥꯏꯗꯅ ꯇꯧꯗꯨꯅ ꯂꯩꯊꯣꯛꯂꯤꯕꯁꯤ ꯐꯅꯕ ꯀꯨꯏꯔꯦ ꯑꯁꯨꯝꯅ ꯃꯈꯣꯏ ꯑꯅꯤꯅ ꯋꯥꯔꯤ ꯋꯥꯇꯥꯏ ꯁꯥꯟꯅꯔꯕ ꯃꯇꯨꯡꯗ ꯌꯨꯝꯒꯤ ꯊꯕꯛ ꯏꯕꯥꯡ ꯈꯔ ꯇꯧꯈ꯭ꯔꯦ ꯊꯕꯛ ꯏꯈꯥꯡ ꯇꯧꯔꯤꯉꯩ ꯃꯇꯝ ꯑꯗꯨꯗ ꯊꯥꯕꯜꯒꯤ ꯃꯁꯥ ꯑꯗꯣ ꯉꯍꯥꯟ ꯃꯈꯩꯒꯤ ꯏꯃꯥꯟ ꯃꯥꯟꯅꯗꯕ ꯃꯑꯣꯡꯗ ꯀꯔꯤꯅꯣ ꯃꯩꯇꯧ ꯇꯧꯕꯒꯨꯝ ꯇꯧꯔꯤ ꯃꯀꯣꯛ ꯑꯗꯣ ꯆꯤꯛꯂꯤ ꯆꯤꯛꯂꯤ ꯉꯥꯎꯔꯤ ꯉꯥꯎꯔꯤ ꯇꯧꯔꯤ ꯑꯗꯨꯕꯨ ꯊꯥꯕꯜ ꯊꯣꯏꯅ ꯍꯦꯟꯅ ꯈꯟꯖꯤꯜꯂꯨꯗꯦ ꯁꯣꯝꯗꯅ ꯀꯝꯗꯧꯔꯤ ꯑꯃꯥꯏꯕ ꯅꯣꯡꯗ꯭ꯔꯦꯟ ꯃꯍꯥꯛꯅ ꯁꯥꯔꯤꯕ ꯂꯥꯏ ꯐꯗꯤꯕꯤꯁꯤꯡ ꯑꯗꯣ ꯍꯧꯖꯤꯛꯇꯤ ꯊꯋꯥꯏ ꯍꯥꯞꯄꯒꯤ ꯃꯇꯝ ꯌꯧꯁꯤꯜꯂꯛꯂꯤ ꯃꯔꯝ ꯑꯗꯨꯅ ꯅꯨꯡꯊꯤꯜ ꯇꯥꯂꯛ ꯑꯗꯨꯗ ꯑꯃꯥꯏꯕ ꯅꯣꯡꯗ꯭ꯔꯦꯟ ꯑꯗꯨꯅ ꯂꯥꯏ ꯐꯗꯤꯕꯤꯁꯤꯡ ꯑꯗꯣ ꯃꯍꯥꯛꯅ ꯊꯋꯥꯏ ꯍꯥꯞꯅꯅꯕꯒꯤꯗꯃꯛꯇ ꯁꯦꯝ ꯁꯥꯔꯤ ꯍꯣꯔꯦꯟ ꯑꯍꯤꯡꯗꯤ ꯂꯥꯏ ꯐꯗꯤꯕꯤꯁꯤꯡ ꯑꯗꯣ ꯊꯋꯥꯏ ꯍꯥꯞꯀꯗꯧꯔꯤꯕꯅꯤ ꯑꯗꯨꯅ ꯃꯍꯥꯛꯅ ꯂꯥꯏ ꯐꯗꯤꯕꯤꯁꯤꯡ ꯑꯗꯨꯕు ꯏꯔꯨꯖꯊꯣꯛꯂꯒ ꯅꯨꯡꯁꯥꯗ ꯐꯧꯗꯣꯛꯇꯨꯅ ꯀꯪꯍꯜꯂꯤ ꯂꯥ ꯑꯃꯗ ꯍꯥꯞꯂꯒ ꯀꯪꯍꯜꯂꯤꯉꯩ ꯃꯇꯝ ꯇꯥꯟꯖꯥ ꯑꯗꯨꯃꯛꯇꯗ ꯂꯥꯏ ꯐꯗꯤꯕꯤ ꯑꯗꯨꯒꯤ ꯃꯅꯥꯛ ꯑꯗꯨꯗ ꯀꯅꯥꯒꯨꯝꯕ ꯑꯃ ꯂꯦꯞꯂꯛꯄꯒꯨꯝ ꯃꯔꯨꯝ ꯇꯥꯔꯛꯂꯤ ꯃꯤꯒꯤ ꯃꯔꯨꯝ ꯑꯃ ꯇꯥꯔꯛꯄ ꯑꯗꯨꯗ ꯑꯃꯥꯏꯕ ꯅꯣꯡꯗ꯭ꯔꯦꯟꯅ ꯐꯠ ꯅꯣꯡꯈꯠꯇꯨꯅ ꯌꯦꯡꯂꯤ ꯑꯗꯨꯕꯨ ꯀꯅꯥ ꯑꯃꯠꯇ ꯂꯩꯔꯝꯗꯦ ꯑꯗꯨꯒ ꯃꯃꯤ ꯑꯗꯨꯁꯨ ꯇꯥꯈꯤꯗ꯭ꯔꯦ ꯃꯇꯝ ꯑꯗꯨꯗ ꯑꯃꯥꯏꯕ ꯅꯣꯡꯗ꯭ꯔꯦꯟ ꯃꯣꯃꯣꯟ ꯅꯣꯛꯂꯒ ꯊꯕꯛ ꯑꯁꯤ ꯑꯔꯥꯏꯕ ꯑꯣꯏꯔꯗꯧꯔꯤ ꯃꯄꯥꯡꯒꯜ ꯀꯟꯒꯗꯧꯔꯤꯗꯅ ꯑꯗꯨꯅꯤꯗꯅ ꯐꯩ ꯈꯪꯒꯅꯤꯗꯅ ꯑꯩ ꯑꯃꯥꯏꯕ ꯅꯣꯡꯗ꯭ꯔꯦꯟ ꯑꯩꯁꯤ ꯀꯌꯥꯒꯤ ꯃꯇꯤꯛ ꯃꯍꯩ ꯍꯩꯒꯦ ꯍꯥꯏꯕꯗꯨ ꯈꯪꯍꯟꯕ ꯇꯥꯔꯦꯗꯅ ꯑꯁꯨꯝꯅ ꯈꯜꯂꯒ ꯃꯍꯥꯛ ꯑꯗꯨꯃꯛ ꯁꯪꯗꯨꯅ ꯂꯩꯔꯤ ꯅꯨꯃꯤꯗꯥꯡꯒꯤ ꯃꯇꯝ ꯑꯣꯏꯁꯜꯂꯛꯂꯤ ꯑꯃꯥꯏꯕ ꯅꯣꯡꯗ꯭ꯔꯦꯟ ꯃꯍꯥꯛꯅ ꯉꯁꯥꯏ ꯐꯧꯗꯣꯛꯇꯨꯅ ꯀꯪꯍꯟꯈꯤꯕ ꯂꯥꯏ ꯐꯗꯤꯕꯤ ꯑꯗꯣ ꯂꯨꯕꯥꯛ ꯑꯃꯗ ꯍꯥꯞꯆꯤꯟꯗꯨꯅ ꯑꯃꯨꯕ ꯂꯪꯅ ꯀ꯭ꯔꯛ ꯀ꯭ꯔꯛ ꯂꯥꯛꯅ ꯀꯤꯁꯤꯟꯗꯨꯅ ꯊꯅꯝꯂꯤ ꯃꯗꯨꯒꯤ ꯃꯇꯨꯡꯗ ꯑꯃꯥꯏꯕ ꯅꯣꯡꯗ꯭ꯔꯦꯟ ꯃꯍꯥꯛ ꯇꯨꯃꯤꯟꯅ ꯍꯧꯒꯠꯂꯛꯂꯒ ꯑꯍꯤꯡꯒꯤ ꯃꯇꯝ ꯑꯗꯨꯗ ꯃꯍꯥꯛ ꯃꯈꯨꯠꯇ ꯂꯩꯕꯥꯛ ꯇꯧꯕ ꯌꯥꯕ ꯈꯨꯠꯂꯥꯏ ꯑꯃ ꯄꯥꯏꯔꯒ ꯄꯔꯞ ꯄꯔꯞ ꯑꯁꯨꯝ ꯊꯣꯔꯛꯂꯤ ꯑꯁꯨꯝꯅ ꯃꯍꯥꯛꯅ ꯊꯣꯛꯂꯛꯄꯅ ꯃꯈꯣꯏꯒꯤ ꯌꯨꯝꯗꯒꯤ ꯐꯅꯌꯥꯝ ꯆꯠꯊꯣꯛꯂꯒ ꯂꯩꯀꯥꯏ ꯑꯗꯨꯒꯤ ꯂꯧꯀꯣꯜꯂꯣꯝꯗ ꯍꯧꯔꯤꯕ ꯆꯥꯎꯔꯕ ꯍꯩꯕꯣꯡ ꯄꯥꯝꯕꯤ ꯑꯗꯨꯒꯤ ꯃꯈꯣꯡ ꯑꯗꯨꯒꯤ ꯃꯅꯥꯛꯇ ꯃꯤꯔꯛ ꯅꯥꯔꯛ ꯌꯦꯡꯂꯒ ꯆꯪꯁꯤꯜꯂꯛꯏ ꯑꯗꯨꯗꯨꯒ ꯑꯩꯅ ꯉꯍꯥꯟꯋꯥꯏꯒꯤ ꯃꯇꯝꯗ ꯁꯣꯏꯗꯅ ꯀꯥꯟꯅꯔꯛꯀꯅꯤ ꯍꯥꯏꯗꯨꯅ ꯐꯨꯝꯈꯤꯕ ꯁꯔꯨ ꯃꯆꯦꯠꯁꯤꯡꯗꯨꯕꯨ ꯀꯗꯥꯏ ꯆꯠꯈ꯭ꯔꯕ ꯖꯥꯠꯅꯣ ꯁ꯭ꯋꯥꯏꯁꯤꯗꯅꯤꯗ ꯑꯩꯅ ꯐꯨꯝꯈꯤꯕꯗꯣ ꯃꯥꯅꯤ ꯑꯁꯨꯝꯅ ꯍꯥꯏꯔꯒ ꯃꯍꯥꯛꯅ ꯂꯩꯕꯥꯛ ꯑꯗꯣ ꯇꯧꯈꯥꯏꯗꯨꯅ ꯌꯦꯡꯂꯨꯕ ꯃꯇꯝꯗ ꯆꯐꯨ ꯑꯗꯣ ꯊꯦꯡꯅꯔꯤ ꯆꯐꯨ ꯑꯗꯨꯒꯤ ꯃꯅꯨꯡꯗ ꯌꯥꯎꯔꯤꯕꯁꯤ ꯄꯣꯛꯄꯗ ꯉꯥꯏꯔꯤꯕ ꯑꯉꯥꯡ ꯂꯩꯈꯤꯗꯕ ꯑꯉꯥꯡꯁꯤꯡ ꯑꯗꯨꯒꯤ ꯈꯨꯠꯁꯥꯒꯤ ꯁꯔꯨꯁꯤꯡꯅꯤ ꯃꯁꯤꯗꯒꯤꯗꯤ ꯑꯃꯥꯏꯕ ꯅꯣꯡꯗ꯭ꯔꯦꯟꯅ ꯃꯗꯣ ꯂꯧꯈꯠꯂꯛꯂꯕ ꯃꯇꯨꯡꯗ ꯆꯐꯨ ꯑꯗꯣ ꯑꯃꯨꯛ ꯍꯟꯅ ꯐꯨꯝꯖꯤꯜꯂꯝꯃꯤ ꯑꯗꯨꯗꯨꯒ ꯃꯍꯥꯛꯅ ꯂꯩꯕꯥꯛ ꯑꯗꯣ ꯅꯤꯡꯊꯤꯅ ꯁꯤꯖꯤꯜꯂꯝꯂꯒ ꯃꯍꯥꯛ ꯃꯌꯨꯝ ꯂꯣꯝꯗ ꯑꯃꯨꯛ ꯂꯥꯛꯂꯤ ꯃꯍꯥꯛꯅ ꯑꯗꯨꯝꯅ ꯃꯌꯨꯝ ꯂꯣꯝꯗ ꯂꯥꯛꯄꯒꯤ ꯂꯝꯕꯤ ꯑꯗꯨꯗ ꯃꯍꯥꯛꯀꯤ ꯃꯇꯨꯡꯗ ꯀꯅꯥꯒꯨꯝꯕ ꯈꯔ ꯏꯟꯅꯔꯛꯄꯒꯤ ꯁꯥꯎꯍꯨꯝ ꯐꯪꯉꯤ ꯃꯇꯝ ꯑꯗꯨꯗ ꯅꯣꯡꯗ꯭ꯔꯦꯟ ꯀꯔꯤꯁꯨ ꯈꯪꯗꯕ ꯁꯥꯗꯨꯅ ꯄꯔꯞ ꯄꯔꯞ ꯃꯌꯨꯝ ꯌꯧꯅꯅꯕ ꯂꯥꯛꯂꯤ ꯑꯁꯣꯝꯅ ꯃꯍꯥꯛꯅ ꯃꯌꯨꯝ ꯌꯧꯔꯕꯗ ꯃꯍꯥꯛꯅ ꯄꯨꯔꯛꯂꯤꯕ ꯄꯣꯠ ꯑꯗꯣ ꯃꯈꯣꯏꯒꯤ ꯌꯨꯝꯒꯤ ꯀꯣꯟꯊꯣꯡꯒꯤ ꯅꯥꯀꯟꯗ ꯃꯍꯥꯛꯅ ꯍꯥꯟꯅ ꯁꯦꯝ ꯁꯥꯗꯨꯅ ꯊꯝꯈ꯭ꯔꯕ ꯆꯐꯨ ꯑꯃꯗ ꯍꯥꯞꯆꯤꯜꯂꯝꯂꯤ ꯑꯗꯨꯒ ꯃꯍꯥꯛꯅ ꯆꯐꯨ ꯑꯗꯨꯒꯤ ꯃꯈꯨꯝ ꯑꯗꯣ ꯑꯃꯨꯕ ꯐꯤ ꯑꯃꯅ ꯈꯨꯝꯖꯤꯜꯂꯒ ꯄꯌꯥꯅ ꯀ꯭ꯔꯛ ꯀ꯭ꯔꯛ ꯂꯥꯛꯇꯨꯅ ꯀꯤꯁꯜꯂꯒ ꯊꯅꯝꯂꯤ
ꯃꯗꯨꯗꯒꯤꯗꯤ ꯃꯍꯥꯛ ꯏꯃꯨꯡ ꯂꯣꯝꯗ ꯄꯔꯞ ꯄꯔꯞ ꯆꯪꯂꯛꯂꯒ ꯉꯁꯥꯏ ꯃꯍꯥꯛꯅ ꯂꯨꯕꯥꯛꯇ ꯍꯥꯞꯈꯤꯕ ꯂꯥꯏ ꯐꯗꯤꯕꯤ ꯑꯅꯤ ꯑꯗꯣ ꯂꯨꯕꯥꯛꯅ ꯀꯩꯅꯦ ꯄꯨꯟꯅ ꯄꯨꯊꯣꯔꯛꯂꯤ ꯑꯗꯨꯒ ꯍꯧꯖꯤꯛꯇ ꯃꯍꯥꯛꯅ ꯊꯅꯝꯕ ꯁꯔꯨ ꯌꯧꯕ ꯆꯐꯨ ꯑꯗꯨꯒꯤ ꯃꯅꯥꯛꯇ ꯂꯥꯛꯂꯤ ꯑꯗꯨꯒ ꯃꯗꯨ ꯂꯨꯕꯥꯛ ꯑꯃꯗꯤ ꯆꯐꯨ ꯑꯗꯣ ꯄꯨꯟꯅ ꯄꯥꯏꯃꯤꯟꯅꯔꯒ ꯃꯍꯥꯛꯀꯤ ꯂꯥꯏ ꯁꯥꯟꯅꯐꯝ ꯑꯣꯏꯔꯤꯕ ꯌꯨꯝ ꯑꯗꯨꯒꯤ ꯃꯅꯤꯡꯗ ꯂꯩꯔꯤꯕ ꯄꯨꯈ꯭ꯔꯤ ꯑꯗꯨꯒꯤ ꯃꯄꯥꯟꯗ ꯍꯧꯔꯤꯕ ꯆꯥꯎꯔꯕ ꯍꯩꯕꯤ ꯄꯥꯝꯕꯤ ꯑꯃꯗꯤ ꯍꯩꯀ꯭ꯔꯨ ꯄꯥꯝꯕꯤꯁꯤꯡ ꯑꯗꯨꯒꯤ ꯃꯔꯛꯇ ꯃꯍꯥꯛꯅ ꯆꯪꯁꯤꯟꯗꯨꯅ ꯃꯍꯥꯛꯅ ꯂꯥꯏ ꯐꯗꯤꯕꯤ ꯑꯗꯨꯗ ꯃꯍꯥꯛꯅ ꯄꯨꯔꯛꯂꯤꯕ ꯂꯧꯔꯨꯔꯤꯕ ꯁꯔꯨꯁꯤꯡ ꯑꯗꯣ ꯍꯥꯞꯆꯤꯟꯈꯤ ꯃꯁꯤꯗꯒꯤꯗꯤ ꯂꯥꯏ ꯐꯗꯤꯕꯤꯁꯤꯡ ꯑꯗꯨꯗ ꯃꯍꯥꯛꯅ ꯂꯩꯋꯥ ꯈꯔ ꯁꯣꯟꯕꯗꯒꯤꯗꯤ ꯂꯥꯏ ꯐꯗꯤꯕꯤꯁꯤꯡ ꯑꯗꯣ ꯂꯦꯡꯕ ꯑꯣꯠꯄ ꯍꯧꯔꯛꯈꯤ ꯑꯗꯨꯝꯅ ꯂꯦꯡꯕ ꯑꯣꯠꯄ ꯍꯧꯔꯛꯄ ꯃꯇꯝ ꯑꯗꯨꯗ ꯃꯅꯥꯛ ꯑꯗꯨꯋꯥꯏꯗ ꯑꯉꯥꯡꯅ ꯀꯞꯄꯒꯤ ꯈꯣꯟꯖꯦꯜꯁꯨ ꯀꯌꯥ ꯑꯃ ꯇꯥꯕ ꯍꯧꯔꯛꯂꯤ ꯃꯇꯝ ꯑꯗꯨꯗ ꯑꯃꯥꯏꯕ ꯅꯣꯡꯗ꯭ꯔꯦꯟꯅ ꯑꯩꯅ ꯇꯧꯔꯤꯕ ꯊꯕꯛ ꯑꯁꯤ ꯃꯍꯩ ꯌꯥꯜꯂꯦꯗꯅ ꯐꯩ ꯈꯪꯒꯅꯤ ꯅꯣꯡꯗ꯭ꯔꯦꯟ ꯑꯃꯥꯏꯕ ꯑꯩꯅ ꯇꯧꯕ ꯉꯝꯕꯁꯤ ꯀꯗꯥꯏ ꯐꯥꯎꯕ ꯇꯧꯕ ꯉꯝꯕꯒꯦ ꯍꯥꯏꯕꯗꯨ ꯈꯪꯍꯟꯕ ꯇꯥꯔꯦꯗꯅꯀꯔꯤꯁꯨ ꯂꯩꯇꯕ ꯑꯃꯥꯏꯕ ꯄꯦꯀꯅꯥꯎ ꯃꯍꯥꯛꯅ ꯑꯩꯅ ꯂꯥꯏꯅꯤꯡꯊꯧꯗ ꯐꯨꯝꯂꯤꯕ ꯄꯣꯠ ꯑꯗꯨꯕꯨ ꯂꯧꯊꯣꯛꯄꯒꯁꯨ ꯁꯥꯔꯤ ꯑꯩꯅ ꯍꯦꯟꯅ ꯉꯛꯂꯤꯕꯗꯤ ꯃꯗꯨꯗ ꯃꯍꯥꯛꯅ ꯁꯤꯗ꯭ꯔꯤꯕꯁꯤꯅꯤ ꯃꯗꯨ ꯍꯦꯛ ꯂꯧꯊꯣꯛꯂꯨꯕꯗ ꯂꯧꯊꯣꯛꯂꯨꯔꯤꯕ ꯑꯃꯥꯏꯕꯗꯨ ꯁꯣꯏꯗꯅ ꯁꯤꯒꯗꯧꯔꯤꯕꯅꯤ ꯂꯥꯏ ꯑꯗꯨꯁꯨ ꯑꯩꯅ ꯀꯧꯁꯤꯟꯒꯗꯕ ꯃꯇꯝ ꯋꯥꯠꯂꯤꯕꯅꯤꯅ ꯇꯧꯔꯤꯁꯤ ꯃꯗꯨꯅ ꯀꯗꯥꯏꯗ ꯂꯩꯔꯝꯒꯗꯧꯔꯤꯕ ꯖꯥꯠꯅꯣ ꯑꯁꯣꯝꯅ ꯅꯣꯡꯗ꯭ꯔꯦꯟ ꯃꯇꯣꯝꯇ ꯃꯨꯔꯨꯝ ꯃꯨꯔꯨꯝ ꯁꯣꯜꯂꯒ ꯂꯥꯏ ꯐꯗꯤꯕꯤ ꯑꯃꯗꯤ ꯆꯐꯨ ꯑꯗꯣ ꯍꯧꯖꯤꯛꯇꯤ ꯂꯨꯕꯥꯛ ꯑꯗꯨꯗ ꯂꯥꯏ ꯐꯗꯤꯕꯤ ꯍꯥꯞꯆꯤꯟꯈ꯭ꯔꯦ ꯑꯗꯨꯒ ꯆꯐꯨ ꯑꯗꯨ ꯄꯨꯟꯅ ꯊꯨꯒꯥꯏꯔꯒ ꯄꯨꯈ꯭ꯔꯤ ꯑꯗꯨꯗ ꯂꯪꯊꯈ꯭ꯔꯦ ꯃꯁꯤꯒꯤ ꯃꯇꯨꯡ ꯅꯣꯡꯗ꯭ꯔꯦꯟ ꯄꯔꯞ ꯄꯔꯞ ꯏꯃꯨꯡ ꯂꯣꯝꯗ ꯆꯪꯂꯛꯇꯨꯅ ꯂꯥꯏ ꯐꯗꯤꯕꯤ ꯑꯗꯣ ꯃꯍꯥꯛꯅ ꯃꯇꯝ ꯑꯃꯗ ꯍꯦꯛꯇꯗ ꯃꯊꯧ ꯇꯧꯍꯜꯂꯒꯦ ꯈꯜꯂꯗꯨꯅ ꯏꯃꯨꯡꯗ ꯄꯨꯁꯤꯜꯂꯛꯈꯤ ꯉꯁꯤ ꯑꯁꯤꯃꯗꯤ ꯃꯊꯧ ꯇꯧꯍꯜꯂꯔꯣꯏ ꯈꯜꯂꯗꯨꯅ ꯑꯁꯨꯝꯅ ꯇꯧꯗꯨꯅ ꯅꯣꯡꯗ꯭ꯔꯦꯟ ꯃꯍꯥꯛꯀꯤ ꯊꯕꯛ ꯄꯨꯝꯅꯃꯛ ꯂꯣꯏꯔꯕꯗ ꯇꯨꯃꯤꯟꯅ ꯇꯨꯝꯈ꯭ꯔꯤ ꯁꯣꯝꯗꯅ ꯀꯝꯗꯧꯔꯤ ꯒꯣꯄꯥꯜ ꯃꯍꯥꯛꯅ ꯍꯦꯛ ꯇꯨꯝꯊꯈꯤꯕꯒ ꯃꯈꯣꯏꯒꯤ ꯌꯨꯝꯒꯤ ꯑꯀꯣꯏꯕꯗ ꯀꯅꯥꯒꯨꯝꯕ ꯑꯃꯅ ꯒꯣꯄꯥꯜꯕꯨ ꯇꯠꯇꯅ ꯀꯧꯔꯤ ꯃꯇꯝ ꯑꯗꯨꯗ ꯒꯣꯄꯥꯜ ꯃꯤꯀꯞ ꯈꯪꯊꯣꯛ ꯊꯣꯔꯛꯂꯤ ꯒꯣꯄꯥꯜꯅ ꯍꯥꯏ ꯀꯅꯥꯅꯣ ꯑꯩꯕꯨ ꯀꯧꯔꯤꯕꯗꯨꯕꯨ ꯑꯗꯨꯝꯅ ꯃꯍꯥꯛꯅ ꯍꯪꯂꯨꯕ ꯑꯗꯨꯗ ꯑꯁꯣꯝꯒꯤ ꯌꯦꯅꯈꯥꯗ ꯍꯧꯖꯤꯛꯇ ꯒꯣꯄꯥꯜꯕꯨ ꯀꯧꯔꯛꯂꯝꯕꯗꯣ ꯇꯨꯃꯤꯟꯅ ꯂꯩꯈ꯭ꯔꯤ ꯑꯗꯨꯒ ꯃꯅꯤꯡꯂꯣꯝꯗ ꯕꯨꯗ꯭ꯔꯨꯡ ꯕꯨꯗ꯭ꯔꯨꯡ ꯆꯦꯟꯈꯤ ꯑꯗꯨꯝꯅ ꯗꯨꯡ ꯗꯨꯡ ꯂꯥꯎꯕ ꯃꯈꯣꯜ ꯑꯃ ꯇꯥꯍꯜꯂꯛꯄꯗꯨꯗ ꯒꯣꯄꯥꯜ ꯁ꯭ꯋꯥꯏ ꯂꯥꯎꯏ ꯑꯃꯥꯏꯕ ꯅꯣꯡꯗ꯭ꯔꯦꯟꯗ ꯃꯍꯥꯛꯅꯁꯨ ꯋꯥꯐꯝ ꯑꯁꯤꯒꯤ ꯃꯇꯥꯡꯗ ꯋꯥꯔꯤ ꯁꯥꯈꯤꯕ ꯂꯩꯔꯕꯅꯤ ꯃꯇꯝ ꯑꯗꯨꯗ ꯑꯃꯥꯏꯕ ꯅꯣꯡꯗ꯭ꯔꯦꯟꯅ ꯊꯥꯕꯜꯅ ꯃꯈꯣꯏꯒꯤ ꯌꯨꯝ ꯑꯁꯤꯗ ꯀꯥꯞꯂꯛꯂꯤꯕꯅꯤ ꯍꯥꯏꯔꯛꯈꯤꯕꯗꯣ ꯈꯪꯅꯤꯡ ꯅꯤꯡꯁꯤꯡꯂꯛꯏ ꯃꯇꯝ ꯑꯗꯨꯗ ꯒꯣꯄꯥꯜꯅ ꯊꯥꯕꯜꯅꯁꯨ ꯌꯨꯝ ꯑꯁꯤꯗ ꯇꯧꯔꯛꯂꯕꯀꯣ ꯃꯍꯥꯛꯅꯁꯨ ꯑꯩꯕꯨ ꯃꯥꯡꯍꯟꯅꯕꯒꯤꯗꯃꯛꯇ ꯁꯤꯜꯂꯛꯂꯤ ꯑꯩꯒꯤ ꯊꯋꯥꯏ ꯃꯤꯔꯦꯜꯕꯨ ꯇꯠꯇꯅ ꯀꯧꯔꯤ ꯐꯩ ꯀꯅꯥꯅ ꯍꯦꯟꯅ ꯉꯝꯅꯕꯒꯦ ꯍꯥꯏꯕꯗꯨ ꯌꯦꯡꯅꯕ ꯇꯥꯔꯦꯗꯅ ꯑꯩꯅ ꯅꯦꯛꯂꯤꯕ ꯑꯃꯥꯏꯕ ꯑꯁꯤꯁꯨ ꯏꯆꯝ ꯆꯝꯕ ꯑꯃꯥꯏꯕ ꯑꯃꯗꯤ ꯅꯠꯇꯦ ꯅꯃꯥꯏꯕ ꯅꯣꯡꯗ꯭ꯔꯦꯟ ꯍꯥꯏꯗꯅ ꯂꯩꯕꯥꯛ ꯑꯁꯤ ꯁꯦꯠꯀꯥꯏꯔꯤꯕ ꯑꯃꯥꯏꯕ ꯑꯃꯅꯤ ꯐꯩ ꯈꯪꯒꯅꯤ ꯍꯌꯦꯡꯗꯤ ꯑꯃꯥꯏꯕ ꯅꯣꯡꯗ꯭ꯔꯦꯟꯒꯤ ꯃꯅꯥꯛꯇ ꯆꯠꯇꯨꯅ ꯑꯩꯒꯤ ꯌꯨꯝ ꯑꯁꯤꯗ ꯇꯧꯔꯤꯕ ꯊꯕꯛ ꯑꯁꯤ ꯐꯍꯟꯕꯤꯅꯅꯕꯒꯤꯗꯃꯛꯇ ꯍꯥꯏꯔꯨꯔꯒꯦ ꯑꯁꯨꯝꯅ ꯒꯣꯄꯥꯜ ꯋꯥꯈꯜ ꯈꯟꯅ ꯈꯟꯅ ꯐꯃꯨꯡꯗ ꯇꯨꯃꯤꯟꯅ ꯂꯩꯔꯤꯉꯩꯒꯤ ꯃꯇꯝ ꯑꯗꯨꯗ ꯃꯈꯣꯏꯒꯤ ꯌꯨꯝꯒꯤ ꯁꯛꯌꯦꯡ ꯃꯤꯡꯁꯦꯜ ꯑꯗꯣ ꯈꯪꯍꯧꯗꯅ ꯀꯥꯏꯔꯒ ꯑꯍꯧꯕ ꯃꯈꯣꯜ ꯑꯃꯒ ꯂꯣꯏꯅꯅ ꯂꯩꯃꯥꯏꯗ ꯆꯥꯏꯊꯈꯤ ꯑꯗꯨꯝꯅ ꯃꯤꯡꯁꯦꯜ ꯑꯗꯨꯅ ꯃꯈꯣꯜ ꯍꯧꯅ ꯖ꯭ꯋꯥꯏꯔꯥꯎꯅ ꯀꯥꯏꯔꯒ ꯆꯥꯏꯊꯈꯤꯕꯒꯤ ꯃꯈꯣꯜ ꯑꯗꯨ ꯇꯥꯕꯗ ꯒꯣꯄꯥꯜꯒꯤ ꯅꯨꯄꯤ ꯁꯅꯥꯔꯩꯁꯨ ꯃꯃꯤꯠ ꯈꯪꯄꯥꯡ ꯄꯥꯡꯗꯨꯅ ꯀꯔꯤꯅꯣ ꯍꯧꯖꯤꯛꯀꯤꯗꯨꯗꯤ ꯍꯥꯏꯗꯨꯅ ꯒꯣꯄꯥꯜꯗ ꯍꯪꯉꯛꯂꯤ ꯃꯇꯝ ꯑꯗꯨꯗ ꯒꯣꯄꯥꯜꯅ ꯍꯥꯏ ꯈꯪꯗꯦꯅꯦ ꯍꯧꯗꯣꯡꯅꯒ ꯀꯔꯤ ꯀꯔꯤ ꯏꯟꯊꯔꯕꯖꯥꯠꯅꯣ ꯑꯁꯨꯝꯅ ꯍꯥꯏꯔꯛꯄꯗꯨꯗ ꯁꯅꯥꯔꯩꯁꯨ ꯐꯨꯛ ꯍꯧꯒꯠꯂꯛꯏ ꯒꯣꯄꯥꯜꯁꯨ ꯍꯧꯒꯠꯂꯛꯂꯤ ꯃꯈꯣꯏ ꯑꯅꯤ ꯆꯪꯗꯨꯅ ꯌꯨꯝ ꯑꯗꯨꯒꯤ ꯁꯛꯌꯦꯡ ꯃꯤꯡꯁꯦꯜꯁꯤꯡ ꯑꯗꯣ ꯀꯥꯏꯕ꯭ꯔꯥ ꯍꯥꯏꯗꯨꯅ ꯆꯠꯇꯨꯅ ꯌꯦꯡꯕ ꯃꯇꯝꯗꯗꯤ ꯀꯔꯤꯁꯨ ꯇꯧꯔꯝꯗꯦ ꯃꯈꯣꯏ ꯑꯅꯤꯅ ꯃꯈꯣꯏꯒꯤ ꯌꯨꯝꯒꯤ ꯁꯛꯌꯦꯡ ꯃꯤꯡꯁꯦꯜ ꯑꯄꯥꯛꯄ ꯑꯃ ꯈꯤꯜꯂꯤꯕꯗꯨ ꯀꯥꯏꯕ꯭ꯔꯥ ꯍꯥꯏꯗꯨꯅ ꯌꯦꯡꯂꯤꯉꯩ ꯃꯇꯝ ꯃꯗꯨꯗ ꯃꯈꯣꯏ ꯑꯅꯤꯒꯤ ꯃꯇꯨꯡꯗ ꯀꯅꯥꯒꯨꯝꯕ ꯑꯃ ꯂꯦꯞꯂꯒ ꯂꯩꯕꯗꯣ ꯃꯃꯤ ꯁꯥꯃꯤ ꯎꯈꯤ ꯃꯇꯝ ꯑꯗꯨꯗ ꯒꯣꯄꯥꯜꯅ ꯍꯥꯏꯗꯨꯅ ꯇꯨꯡꯗ ꯂꯩꯊꯣꯛꯂꯒ ꯌꯦꯡꯂꯨꯕꯗꯗꯤ ꯀꯅꯥꯁꯨ ꯂꯩꯔꯝꯗꯦ ꯑꯗꯨꯒ ꯁꯅꯥꯔꯩꯗꯤ ꯍꯣꯏ ꯃꯥ ꯍꯥꯏꯗꯨꯅ ꯃꯃꯤꯠ ꯑꯗꯣ ꯃꯈꯨꯠꯅ ꯈꯟꯖꯤꯜꯂꯒ ꯒꯣꯄꯥꯜꯒꯤ ꯃꯅꯥꯛꯇ ꯒꯤꯔꯤ ꯒꯤꯔꯤ ꯇꯛꯁꯜꯂꯛꯏ ꯀꯤꯃꯟꯈꯤꯕꯅ ꯒꯣꯄꯥꯜꯅ ꯀꯔꯤ ꯇꯧꯔꯕꯒꯦ ꯍꯥꯏꯗꯨꯅ ꯍꯪꯂꯨꯕꯗ ꯑꯩꯒꯤ ꯏꯃꯥꯡꯗ ꯂꯩꯔꯤꯕ ꯃꯤꯡꯁꯦꯜ ꯑꯁꯤꯗ ꯑꯀꯤꯕ ꯁꯛꯇꯝ ꯑꯃ ꯇꯥꯔꯦ ꯍꯥꯏꯗꯨꯅ ꯃꯍꯥꯛ ꯑꯣꯛ ꯈꯣꯡꯅ ꯀꯞꯂꯛꯂꯤ ꯃꯇꯝ ꯑꯗꯨꯗ ꯒꯣꯄꯥꯜꯅ ꯁꯦ ꯆꯪꯉꯁꯤ ꯂꯥꯛꯑꯣ ꯇꯧꯅꯤꯡꯕ ꯇꯧꯖꯔꯁꯅꯨ ꯍꯥꯏꯗꯨꯅ ꯃꯈꯣꯏ ꯑꯅꯤꯗꯣ ꯆꯪꯅꯅꯕ ꯇꯧꯔꯛꯄꯗ ꯏꯈꯪ ꯈꯪꯍꯧꯗꯅ
ꯃꯃꯥꯡꯗ ꯂꯩꯔꯤꯕ ꯃꯤꯡꯁꯦꯜ ꯑꯗꯣ ꯈꯪꯍꯧꯗꯅ ꯌꯥꯝꯅ ꯀꯟꯅ ꯀꯥꯏꯈꯤ ꯑꯗꯨꯒ ꯂꯩꯃꯥꯏꯗ ꯆꯥꯏꯊꯈꯤ ꯃꯤꯡꯁꯦꯜ ꯑꯗꯨꯅ ꯑꯗꯨꯝꯅ ꯀꯥꯏꯔꯒ ꯂꯩꯃꯥꯏꯗ ꯆꯥꯏꯊꯈꯤꯕ ꯑꯗꯨꯗ ꯒꯣꯄꯥꯜ ꯑꯃꯗꯤ ꯁꯅꯥꯔꯩꯗꯣ ꯌꯥꯝꯅ ꯀꯤꯗꯨꯅ ꯄꯥꯈꯠꯈꯤꯗꯨꯅ ꯃꯈꯣꯏꯒꯤ ꯀꯥ ꯇꯝꯅ ꯆꯦꯜꯂꯛꯂꯒ ꯐꯃꯨꯡꯗ ꯀꯥꯈꯠꯅꯗꯨꯅ ꯇꯨꯃꯤꯟ ꯂꯩꯈꯤ ꯃꯇꯝ ꯑꯗꯨꯗ ꯃꯈꯣꯏꯒꯤ ꯏꯃꯨꯡꯒꯤ ꯌꯨꯝꯌꯥꯏ ꯑꯗꯨꯗ ꯀꯔꯤꯒꯨꯝꯕ ꯄꯣꯠ ꯑꯃ ꯒꯣꯔꯣꯡ ꯂꯥꯎꯅ ꯍꯥꯏꯕꯗꯤ ꯋꯥꯀꯨꯀꯨꯝꯕ ꯑꯃ ꯒꯣꯔꯣ ꯂꯥꯎꯅ ꯆꯤꯡꯕꯒꯤ ꯈꯣꯟꯖꯦꯜ ꯇꯥꯈꯤ ꯑꯗꯨꯝꯅ ꯒꯣꯔꯣ ꯂꯥꯎꯅ ꯆꯤꯡꯂꯒ ꯃꯈꯣꯏꯒꯤ ꯂꯥꯏꯅꯤꯡꯊꯧ ꯂꯩꯔꯤꯕ ꯀꯥ ꯑꯗꯣꯝꯗ ꯒꯣꯔꯣ ꯆꯤꯡꯈꯤꯕꯗꯣ ꯃꯈꯣꯏꯅ ꯇꯥꯍꯧꯔꯤ ꯑꯗꯨꯒ ꯁꯞ ꯂꯦꯞꯈ꯭ꯔꯤ ꯈꯣꯟꯖꯦꯜ ꯑꯗꯨꯅ ꯁꯞ ꯂꯦꯞꯈꯤꯕ ꯑꯗꯨꯗ ꯁꯅꯥꯔꯩ ꯑꯃꯗꯤ ꯒꯣꯄꯥꯜ ꯇꯨꯃꯤꯟ ꯂꯩ ꯃꯁꯥꯁꯤꯡ ꯑꯗꯣ ꯀꯤꯃꯟꯈꯤꯕꯅ ꯑꯃꯗꯤ ꯄꯥꯈꯠꯃꯟꯈꯤꯕꯅ ꯊꯛ ꯅꯤꯛꯂꯤꯕꯅꯤ ꯍꯨꯃꯥꯡ ꯑꯅꯞꯄꯤ ꯀꯥꯡꯗꯨꯅ ꯃꯁꯥ ꯄꯨꯝꯅꯃꯛ ꯄꯨꯡꯆꯣꯠ ꯆꯣꯠꯂꯕꯅꯤ ꯇꯟꯖꯥ ꯑꯗꯨꯃꯛꯀꯗ ꯃꯈꯣꯏꯒꯤ ꯌꯨꯝꯒꯤ ꯆꯥꯛꯁꯪ ꯑꯗꯨꯗ ꯑꯉꯥꯡ ꯑꯃꯅ ꯅꯣꯛꯂꯒ ꯀꯣꯏꯆꯦꯟ ꯆꯦꯟꯗꯨꯅ ꯁꯥꯟꯅꯕꯒꯤ ꯈꯣꯟꯖꯦꯜ ꯑꯃ ꯇꯥꯔꯛꯂꯤ ꯃꯇꯝ ꯑꯗꯨꯗ ꯒꯣꯄꯥꯜꯅ ꯀꯔꯤꯅꯣ ꯌꯨꯝ ꯑꯁꯤꯒꯤ ꯃꯅꯨꯡꯗ ꯑꯉꯥꯡ ꯐꯠꯇꯕꯒꯤ ꯊꯋꯥꯏ ꯃꯤꯔꯦꯜ ꯂꯩꯔꯗꯅ ꯀꯌꯥꯗ ꯊꯤꯅ ꯑꯩꯒꯤ ꯌꯨꯝ ꯑꯁꯤ ꯇꯝꯅꯍꯜꯂꯤꯕ ꯃꯥꯒꯤ ꯊꯥꯕꯜ ꯍꯥꯏꯕꯗꯨꯅ ꯐꯩ ꯈꯪꯒꯅꯤ ꯍꯌꯦꯡꯗꯤ ꯈꯪꯂꯒꯅꯦꯕ ꯑꯁꯨꯝꯅ ꯒꯣꯄꯥꯜꯗꯣ ꯌꯥꯝꯅ ꯁꯥꯎꯅꯤꯡꯅ ꯃꯍꯥꯛ ꯂꯩꯈꯤ ꯃꯁꯤꯒꯤ ꯃꯇꯨꯡ ꯒꯣꯄꯥꯜ ꯑꯃꯗꯤ ꯁꯅꯥꯔꯩꯅ ꯀꯔꯤꯒꯨꯝꯕ ꯈꯣꯟꯖꯦꯜ ꯑꯃꯠꯇ ꯇꯥꯈꯤꯗ꯭ꯔꯤ ꯇꯨꯃꯤꯟ ꯂꯩꯈ꯭ꯔꯤ ꯃꯇꯝꯗꯨ ꯄꯨꯡ 2 ꯈꯔ ꯍꯦꯜꯂꯛꯂꯕꯅꯤ ꯒꯣꯄꯥꯜ ꯑꯃꯗꯤ ꯁꯅꯥꯔꯩꯁꯨ ꯇꯞꯅ ꯑꯗꯨꯃꯛ ꯇꯨꯝꯊꯅꯈ꯭ꯔꯤ ꯃꯊꯪꯒꯤ ꯑꯌꯨꯛꯅꯤ ꯒꯣꯄꯥꯜ ꯌꯥꯝꯅ ꯊꯨꯅ ꯃꯁꯥ ꯃꯎ ꯁꯦꯡꯗꯣꯛꯂꯒ ꯃꯍꯥꯛꯀꯤ ꯁ꯭ꯀꯨꯇꯔ ꯑꯗꯨ ꯊꯧꯗꯨꯅ ꯅꯣꯡꯗ꯭ꯔꯦꯟꯒꯤ ꯃꯌꯨꯝꯗ ꯂꯥꯛꯂꯤ ꯅꯣꯡꯗ꯭ꯔꯦꯟꯕꯨ ꯍꯦꯛ ꯎꯕꯒ ꯒꯣꯄꯥꯜꯅ ꯄꯔꯞ ꯆꯪꯁꯤꯟꯗꯨꯅ ꯃꯥꯒꯤ ꯃꯌꯨꯝꯗ ꯇꯧꯔꯤꯕ ꯊꯕꯛꯁꯤꯡ ꯑꯗꯣ ꯄꯥꯎ ꯇꯝꯗꯨꯅ ꯈꯪꯍꯜꯂꯤ ꯃꯇꯝ ꯑꯗꯨꯗ ꯅꯣꯡꯗ꯭ꯔꯦꯟꯅ ꯃꯗꯨꯗꯤ ꯅꯍꯥꯛꯀꯤ ꯅꯅꯥꯎ ꯅꯨꯄꯥꯅ ꯅꯪꯒꯤ ꯊꯋꯥꯏ ꯃꯤꯔꯦꯜ ꯑꯗꯨ ꯁꯠꯅꯅꯕꯒꯤꯗꯃꯛꯇ ꯇꯧꯔꯛꯂꯤꯕꯅꯤ ꯃꯗꯨꯗꯒꯤ ꯉꯥꯛꯊꯣꯛꯀꯦ ꯍꯥꯏꯔꯕꯗꯤ ꯖꯟꯇ꯭ꯔ ꯑꯃꯃꯝ ꯁꯤꯕ ꯇꯥꯕꯅꯤ ꯅꯥꯇꯩ ꯅꯅꯥꯎ ꯑꯅꯤꯃꯛ ꯀꯔꯤꯒꯨꯝꯕꯗ ꯖꯟꯇ꯭ꯔ ꯑꯁꯦ ꯁꯤꯗꯕ ꯇꯥꯔꯒꯗꯤ ꯅꯈꯣꯏ ꯊꯥꯕꯜꯅ ꯊꯥꯔꯛꯂꯤꯕ ꯕꯨꯠ ꯄ꯭ꯔꯦꯠꯁꯤꯡ ꯑꯁꯤ ꯋꯣꯛꯅꯗꯨꯅ ꯉꯥꯎꯅ ꯐꯩꯅ ꯅꯥꯈꯤꯕ ꯑꯃꯗꯤ ꯃꯤꯍꯨꯟ ꯆꯦꯟꯈꯠꯈꯤꯗꯨꯅ ꯃꯤꯍꯨꯟ ꯍꯟꯊꯔꯛꯇꯕꯗꯒꯤ ꯁꯤꯕ ꯀꯌꯥ ꯑꯃ ꯊꯣꯛꯂꯒꯅꯤ ꯑꯗꯨꯅ ꯑꯊꯨꯕ ꯃꯇꯝꯗ ꯂꯥꯏ ꯇꯤꯟꯁꯤꯡ ꯑꯗꯨꯅ ꯅꯈꯣꯏꯗ ꯁꯣꯛꯄ ꯄꯟꯕ ꯉꯝꯗꯅꯕꯒꯤꯗꯃꯛꯇ ꯖꯟꯇ꯭ꯔ ꯑꯃꯃꯝ ꯁꯥꯒꯗꯕꯅꯤ ꯍꯥꯏꯔꯤ ꯋꯥꯐꯝ ꯑꯗꯨ ꯇꯥꯕꯗ ꯒꯣꯄꯥꯜꯅ ꯖꯟꯇ꯭ꯔꯗꯣ ꯉꯁꯤꯃꯛ ꯁꯥꯕꯤꯔꯣ ꯍꯥꯏꯔꯤ ꯑꯗꯨꯒ ꯄꯩꯁꯥꯅ ꯀꯌꯥꯝ ꯆꯪꯒꯗꯕꯅꯣ ꯍꯥꯏꯗꯨꯅ ꯍꯪꯂꯤ ꯃꯇꯝ ꯑꯗꯨꯗ ꯅꯣꯡꯗ꯭ꯔꯦꯟꯅ ꯍꯩ ꯁꯦꯟꯕꯨ ꯀꯌꯥ ꯌꯥꯝꯅ ꯆꯪꯂꯨꯅꯤ ꯍꯥꯏꯕꯒꯤ ꯅꯥꯇꯩ ꯅꯅꯥꯎ ꯑꯅꯤꯒꯤ 10,000 ꯄꯨꯔꯛꯂꯣ ꯑꯗꯨꯗꯨꯒ ꯑꯗꯨꯝ ꯌꯥꯔꯅꯤꯀꯣ ꯑꯗꯨꯝꯅ ꯍꯥꯏꯔꯛꯄꯗ ꯒꯣꯄꯥꯜꯅ ꯈꯪꯂꯤ ꯅꯣꯡꯗ꯭ꯔꯦꯟꯁꯦ ꯄꯩꯁꯥꯗ ꯌꯥꯝꯅ ꯆꯣꯞꯄ ꯃꯤꯅꯤ ꯍꯥꯏꯕꯁꯤ ꯃꯍꯥꯛꯅ ꯊꯕꯛ ꯑꯃ ꯇꯧꯕ ꯃꯇꯝꯗ ꯄꯩꯁꯥꯁꯦ ꯆꯥꯎꯅ ꯍꯥꯏꯔꯤꯕꯅꯤ ꯃꯔꯝꯗꯤ ꯒꯣꯄꯥꯜ ꯄꯩꯁꯥ ꯅꯨꯡꯁꯥ ꯋꯥꯠꯇꯕ ꯃꯤꯅꯤ ꯍꯥꯏꯕꯁꯦ ꯅꯣꯡꯗ꯭ꯔꯦꯟꯅ ꯈꯪꯂꯤ ꯃꯗꯨꯃꯛꯇꯅ ꯄꯩꯁꯥ ꯊꯥꯗꯔꯤꯕꯅꯤ ꯄꯩꯁꯥ ꯊꯥꯗꯕꯃꯛꯇꯅ ꯅꯣꯡꯗ꯭ꯔꯦꯟꯁꯨ ꯒꯣꯄꯥꯜꯅ ꯇꯧ ꯍꯥꯏꯕ ꯃꯈꯩ ꯇꯧꯔꯤꯕꯅꯤ ꯃꯁꯤꯒꯤ ꯃꯇꯨꯡ ꯒꯣꯄꯥꯜꯅ ꯐꯔꯦ 10,000 ꯄꯤꯔꯒꯦ ꯍꯌꯦꯡ ꯑꯣꯏꯅ ꯂꯥꯛꯂꯒꯦ ꯖꯟꯇ꯭ꯔꯗꯣ ꯁꯥꯕꯤꯔꯝꯃꯨ ꯑꯗꯨꯒ ꯉꯁꯤꯒꯤ ꯑꯍꯤꯡꯁꯤꯃꯗꯤ ꯀꯔꯤ ꯑꯃꯠꯇ ꯇꯧꯔꯛꯇꯅꯕ ꯀꯔꯤꯅꯣꯃꯗꯤ ꯇꯧꯕꯤꯌꯨ ꯍꯥꯏꯔꯤ ꯃꯇꯝ ꯑꯗꯨꯗ ꯑꯃꯥꯏꯕ ꯅꯣꯡꯗ꯭ꯔꯦꯟꯅ ꯑꯗꯨꯒꯤꯗꯤ ꯀꯩꯁꯨ ꯈꯜꯂꯨꯅꯨ ꯏꯁꯤꯡ ꯑꯁꯦꯡꯕ ꯈꯔꯗ ꯇꯔꯦꯟ ꯃꯅꯥ ꯂꯨꯞꯄꯒ ꯌꯨꯝꯒꯤ ꯑꯀꯣꯏꯕꯗꯣ ꯆꯥꯏꯊꯣꯛꯎ ꯁꯣꯏꯗꯅ ꯉꯁꯤ ꯑꯍꯤꯡꯁꯤꯃꯗꯤ ꯐꯒꯅꯤ ꯍꯥꯏꯔꯤ ꯑꯗꯨꯝꯅ ꯍꯥꯏꯔꯛꯄ ꯑꯗꯨꯗ ꯒꯣꯄꯥꯜ ꯌꯥꯝꯅ ꯍꯔꯥꯎꯅ ꯍꯣꯏ ꯍꯥꯏꯗꯨꯅ ꯃꯍꯥꯛꯀꯤ ꯁ꯭ꯀꯨꯇꯔ ꯑꯗꯨ ꯊꯧꯗꯨꯅ ꯆꯠꯈ꯭ꯔꯦ ꯃꯇꯝ ꯑꯗꯨꯗ ꯒꯣꯄꯥꯜꯅ ꯅꯣꯛꯂꯒ ꯃꯂꯩꯋꯥ ꯃꯟꯇ꯭ꯔ ꯑꯃꯠꯇ ꯁꯣꯟꯗꯅ ꯅꯪꯒꯤ ꯇꯔꯦꯜ ꯑꯗꯨꯅ ꯏꯁꯤꯡ ꯑꯗꯨꯗ ꯂꯨꯞꯂꯒ ꯈꯤꯟꯇꯣꯛꯄꯗ ꯀꯗꯥꯏꯗꯒꯤ ꯐꯔꯗꯒꯦ ꯅꯪꯒꯤ ꯌꯨꯝꯗ ꯂꯩꯔꯤꯕ ꯂꯥꯏ ꯑꯗꯨꯗꯤ ꯑꯩꯅ ꯊꯥꯈꯤꯕꯅꯤꯗꯣ ꯑꯗꯨꯅ ꯖꯟꯇ꯭ꯔ 10,000 ꯄꯤꯕ ꯑꯃꯃꯝ ꯁꯤꯍꯜꯂꯕ ꯃꯇꯨꯡꯗ ꯑꯩꯅ ꯅꯈꯣꯏꯒꯤ ꯌꯨꯝꯗ ꯂꯩꯔꯤꯕ ꯂꯥꯏꯁꯤꯡ ꯑꯗꯨ ꯑꯩꯅ ꯀꯧꯁꯤꯟꯕꯤꯒꯗꯧꯔꯤꯕꯅꯤ ꯁꯦꯟꯗꯤ ꯍꯟꯗꯛꯀꯤ ꯃꯇꯥꯡ ꯑꯁꯤꯗ ꯑꯩꯁꯤ ꯐꯖꯅꯗꯤ ꯀꯣꯠꯂꯦꯁꯦ ꯑꯁꯨꯝꯅ ꯋꯥꯈꯜ ꯌꯥꯝꯅ ꯅꯨꯡꯉꯥꯏꯅ ꯅꯣꯡꯗ꯭ꯔꯦꯟꯗꯣ ꯂꯩꯍꯧꯔꯤ ꯁꯣꯝꯗꯅ ꯒꯣꯄꯥꯜ ꯃꯌꯨꯝ ꯌꯧꯔꯛꯂꯕꯗ ꯃꯍꯥꯛꯀꯤ ꯅꯨꯄꯤꯗꯣ ꯍꯛꯆꯥꯡ ꯀꯌꯥ ꯅꯨꯡꯉꯥꯏꯇꯦ ꯍꯥꯏꯗꯨꯅ ꯐꯃꯨꯡꯗ ꯍꯤꯞꯂꯒ ꯂꯩꯔꯝꯕ ꯑꯗꯨꯗ ꯒꯣꯄꯥꯜꯗꯣ ꯌꯥꯝꯅ ꯄꯥꯈꯠꯅ ꯆꯪꯁꯤꯜꯂꯤ ꯑꯗꯨꯒ ꯀꯔꯤ ꯇꯧꯔꯕꯖꯥꯠꯅꯣ ꯃꯥꯒꯤ ꯊꯥꯕꯜ ꯍꯥꯏꯕ ꯑꯗꯨꯅ ꯑꯃꯨꯛ ꯍꯟꯅ ꯑꯩꯈꯣꯏꯗ ꯇꯧꯔꯛꯂꯕ ꯖꯥꯠꯂꯥ ꯍꯥꯏꯗꯨꯅ ꯃꯍꯥꯛꯀꯤ ꯅꯨꯄꯤ ꯁꯅꯥꯔꯩꯗ ꯋꯥꯔꯤ ꯇꯧꯔꯤ ꯃꯇꯝ ꯑꯗꯨꯗ ꯁꯅꯥꯔꯩꯅ ꯑꯩꯈꯣꯏꯅꯁꯨ ꯃꯈꯣꯏꯗ ꯐꯠꯇꯕ ꯇꯧꯔꯕꯗꯤ ꯃꯈꯣꯏꯅꯁꯨ ꯑꯩꯉꯣꯟꯗ ꯐꯠꯇꯕ ꯇꯧꯔꯛꯄ ꯇꯥꯕꯅꯤ ꯃꯁꯤꯗ ꯊꯣꯏꯅ ꯍꯦꯟꯅ ꯉꯛꯅꯤꯡꯉꯥꯏ ꯑꯃꯗꯤ ꯁꯥꯎꯅꯤꯡꯉꯥꯏ ꯂꯩꯇꯦ ꯍꯥꯏꯗꯨꯅ ꯇꯝꯂꯤ ꯑꯃꯔꯣꯝꯗ ꯁꯅꯥꯔꯩ ꯃꯍꯥꯛꯀꯤ ꯃꯄꯨꯔꯣꯏꯕ ꯒꯣꯄꯥꯜꯅ ꯇꯧꯔꯤꯕ ꯊꯕꯛ ꯑꯁꯦ ꯀꯌꯥ ꯊꯣꯏꯅ ꯌꯥꯅꯤꯡꯂꯝꯗꯦ
मरमदी मादी नुसी चानदा थाबल होइगा मखोइगा लेमिन्नबा पामबनी अदुबु महाकी नुपा गोपालना थाबलबु मांगना बतता सिलकपा अमति महागा लेरिबा लम्मसे पामबगी मतौ तौबा अदुता महानसु हाइदोकपा ngamdabani मसेकी मतुंग गोपाल अमाइबा अदुना हाइरकपगी मतुंग इन्ना अचेंबा इसिंग खरता तारेन मना खरा लुकलबा मतुंगदा युम मदु हियकोइबदो लोइना मखितोक चामथोकले गोपाल की मऊ असिता सनारईना गोपाल सु अमाइबा तमनबा जाला हाइदुना पुनिंगदा चिंगनबा अमदि फावी अदुबु गोपाल दी अमाइबा तमबमक्ति नत्ति असुमना तौदुना नुमित अदुमा हौख्री नुमित अदुमदि करी अमता तौरखिदि नुमिदांगी मतमदो सोमदा थाबल अमदि महाकी नुपी लैना याम नुंगाइ इंगना सिंगना पाली अदुगा गोपाल अमति सनारिसु अदुमंगाई मखोइसु अदुमक पाली मसे के मतुंग तरकपदा करी तौरकदरिबनो हाइबदुदि इमुंग अनि असिना करी अमता खंगजबो नचदि मसे के मतुंग सोमदा अमाइबा नोंग्रेनना जंत्र सारिबनी हाइदुना जंत्र अनिबु सारी जंत्र अदुगी मनुंगदा करी अमता यावबनथि महांगना थाजबा याबा करिगुंबा पोलम चेरम खरा सुगाइदुना हापली मधुगी मतुंगदा जंत्र अदो खोमजलबा मतुंगदा नोंग्रेनना महाकी मनाक्ता तोयना हेक लाक्लिबा गोपालगी मनाक्ता लाक्तुना जंत्र अदो पीररी जंत्र अदु आमाइबा मसामकना थिनबा लाक्पदुदा गोपाल यामना हराउरी सोमदना नोंग्रेनना गोपालगी मयुमदा लाक्लिबसी महाकना थादोक्तुना थमलिबा लाइसिंग अदो युम अरुदगी होइदोक्नबगीदमक्ता लाक्लिबनी जंत्र पीबगी नामादा मसिदगदी गोपालदा अमाइबा नोंग्रेनना युम मसिगी अकोइबदा लाइ तांथोक्सी अदुना ताइरेन पुंगफाइ अमदि लांगथ्रै मतोन अदुगा तौदुना इसिंग असेंगु खुजाइ अमगा तौदुना सेम उ हाइबदगी नोंग्रेनगी ममांग मक्तदा सनाराइ अमदि गोपालना सेमली मसिगी मतुंग नोंग्रेनना गोपालगी युंगी अकोइबदो अदुमना महाकी लाइसिंग अदो चटकिनबगीदमक्ता तांथोक्लमलबा सेंथोक्लमबा मतुंगदा नोंग्रेन मयुम लोमदा यामना मोंदा नुंगाइना लाक्ली ngasi ahing ngasida mahake yeknaba oriba thabal amati laina laknaba yaba laknaragi haiduna sumabu ningda lepli ahing gi matam oirakli nongren mahake laisan pham oriba mahaki pukhi mapanda lairiba mahaki upambi singa duki manak aduda sangsilakli matam aduta nongren na akoiba aduta koina sumjengakli kana kana ubage haiduna asumna yengamlaba matungda mahanga ningthina phamtharaga mahaki lubakta haptuna thamliba life adivianiado lokthurukli aduga mahaki mamangda thadru thamliba la adugi mathakta long hifali aduga mahakna makok leipakta na khurumlaga laison ama solakli madugi matungda mahakna hanana thaurang tawduna thamliba haibigi tingkhang singado mahaki mapa aduda haibadi mamang adugi life adivi adugi mapa adumakata thamli masigi matung nongrenna murum murum lewa khara haibi tingkhang ama paikatlaga haibi tingkhang aduda soli asumna sonba hek loibaga mahakna thabalgi saktam langliba life adivi adugi mahaki pukchep aduta haibi tingkhang aduna thilli आदमना थिलक पदुता असोमदा थाबल महाक तुमलंबदगी ममित खंगसिंग सिंगली महाकी पुक्चपदो यामना कन्ना लेंबा थिनबा तौरखी खुदक अदुदा आदम तौरपदुदा थाबल खंगप्रेक खंगदुना इथा हजदना करिनो तौरलिबसिबो हाइदुना महाकना यामना कन्ना सैना खोन खांगली थाबलना आदमना तौरकपा अदुता लैनासु करि तौरबगे हाइदुना महाकसु हौगलकली matam aduda thabalna aigi pukjebse karigumba amana thilakpugum yamna kana saina fangle aduga pukasisu lengba thinba tawre haiduna maha khangam traba saina amaka phamung aduda tharo tharo oli aduga mapuk adusu yamna kanna yekpa thinba kaya ama tarokli adumna tawrakpa aduda thabalna as karino he ngasai makai di kariba tawtraga puksina asu kanna thilliba yekliba sibu karigi oiraba jano मखोइगी पुक लेंखनबा पुक चेगनबा लेवा थाजनबी हाइबदुबु ओइरबा जाला असुमना थाबलना खंदुन लेरिङै लैनाना करि तोरक उगे हाइतुना हंगी
ꯃꯇꯝ ꯑꯗꯨꯗ ꯊꯥꯕꯜꯅ ꯏꯁꯤꯡ ꯑꯏꯪꯕ ꯈꯔ ꯊꯛꯂꯒ ꯐꯕ꯭ꯔꯥ ꯌꯦꯡꯒꯦ ꯍꯥꯏꯔꯛꯄꯗꯒꯤ ꯂꯩꯅꯥꯅ ꯈꯨꯗꯛ ꯑꯗꯨꯗ ꯏꯁꯤꯡ ꯑꯏꯪꯕ ꯈꯔ ꯊꯧꯔꯥꯡ ꯇꯧꯗꯨꯅ ꯊꯝꯂꯤ ꯑꯗꯨꯗꯨꯒ ꯊꯥꯕꯜꯕꯨ ꯄꯤꯊꯛꯂꯤ ꯃꯇꯝ ꯑꯗꯨꯗ ꯊꯥꯕꯜꯅ ꯏꯁꯤꯡ ꯑꯗꯨ ꯊꯛꯂꯨꯕꯗꯒꯤ ꯍꯦꯟꯅ ꯍꯦꯟꯖꯜꯂꯛꯈꯤ ꯑꯁꯣꯝꯗꯅ ꯀꯝꯗꯧꯔꯤ ꯅꯣꯡꯗ꯭ꯔꯦꯟꯅ ꯄꯥꯏꯔꯤꯕ ꯂꯥꯏ ꯐꯗꯤꯕꯤ ꯑꯗꯨ ꯃꯁꯥ ꯃꯇꯣꯝꯇ ꯂꯐꯨ ꯃꯅꯥ ꯑꯗꯨꯒꯤ ꯃꯊꯛ ꯑꯗꯨꯗ ꯊꯔꯣ ꯑꯣꯜꯂꯤ ꯃꯗꯨ ꯎꯔꯒ ꯅꯣꯡꯗ꯭ꯔꯦꯟꯅ ꯃꯍꯥꯛꯅ ꯇꯧꯔꯤꯕ ꯊꯕꯛ ꯑꯁꯤ ꯁꯣꯏꯗꯅ ꯃꯍꯩ ꯐꯪꯂꯦ ꯍꯥꯏꯗꯨꯅ ꯃꯍꯥꯛꯇꯤ ꯃꯣꯃꯣꯟ ꯅꯣꯛꯆꯔꯤ ꯃꯁꯤꯒꯤ ꯃꯇꯨꯡꯗ ꯅꯣꯡꯗ꯭ꯔꯦꯟꯒꯤ ꯃꯃꯥꯡꯗ ꯂꯩꯔꯤꯕ ꯂꯥ ꯑꯄꯥꯛꯄ ꯑꯗꯨꯒꯤ ꯃꯊꯛ ꯑꯗꯨꯗ ꯊꯥꯕꯜꯒꯤ ꯁꯛꯇꯝ ꯂꯥꯡꯂꯤꯕ ꯂꯥꯏ ꯐꯗꯤꯕꯤ ꯑꯗꯨꯅ ꯑꯣꯟꯅ ꯊꯣꯏꯅ ꯈꯥꯡꯂꯤꯉꯩ ꯃꯇꯝ ꯑꯗꯨꯗ ꯅꯣꯡꯗ꯭ꯔꯦꯟꯅ ꯐꯩ ꯈꯪꯒꯅꯤꯗꯅ ꯅꯪꯕꯨ ꯉꯁꯤꯒꯤ ꯑꯍꯤꯡ ꯑꯁꯤꯗ ꯃꯇꯤꯛ ꯊꯣꯛꯄ ꯂꯛꯅꯒꯦ ꯈꯪꯒꯅꯤ ꯑꯁꯣꯝꯅ ꯍꯥꯏꯔꯝꯂꯒ ꯑꯃꯥꯏꯕ ꯅꯣꯡꯗ꯭ꯔꯦꯟꯅ ꯃꯍꯥꯛꯀꯤ ꯅꯥꯀꯟꯗ ꯌꯥꯜꯂꯤꯕ ꯈꯥꯎ ꯃꯆꯥ ꯑꯗꯨꯗꯒꯤ ꯂꯪ ꯑꯃꯨꯕ ꯑꯃ ꯂꯧꯊꯣꯔꯛꯂꯤ ꯂꯪ ꯑꯃꯨꯕ ꯃꯀꯣꯜ ꯑꯗꯨꯗꯒꯤ ꯃꯍꯥꯛꯅ ꯀꯥꯞ 3 ꯃꯁꯤꯡ ꯊꯤꯔꯒ ꯂꯪ ꯑꯗꯨꯗꯒꯤ ꯀꯥꯞ 3 ꯆꯤꯡꯊꯣꯛꯂꯕ ꯃꯇꯨꯡꯗ ꯊꯥꯗꯠꯂꯤ ꯍꯥꯏꯔꯤꯕ ꯂꯪ ꯑꯃꯨꯕ ꯑꯗꯨꯅ ꯍꯧꯖꯤꯛ ꯂꯥ ꯑꯗꯨꯒꯤ ꯃꯊꯛꯇ ꯑꯣꯟꯅ ꯊꯣꯏꯅ ꯈꯥꯡꯂꯤꯕ ꯊꯥꯕꯜꯒꯤ ꯁꯛꯇꯝ ꯂꯥꯡꯂꯤꯕ ꯂꯥꯏ ꯐꯗꯤꯕꯤ ꯑꯗꯨꯗ ꯄꯥꯏꯈꯠꯂꯒ ꯀꯣꯌꯦꯠ ꯌꯦꯠꯁꯜꯂꯛꯂꯤ ꯑꯗꯨꯝꯅ ꯌꯦꯠꯁꯜꯂꯛꯄ ꯑꯗꯨꯗ ꯊꯥꯕꯜꯒꯤ ꯃꯁꯥꯗꯣ ꯑꯐꯥ ꯑꯄꯨꯟꯅꯔꯛꯂꯤ ꯁꯣꯔ ꯐꯨꯟꯒꯠꯂꯛꯂꯤ ꯃꯇꯝ ꯑꯗꯨꯗ ꯊꯥꯕꯜꯅ ꯑꯩ ꯉꯁꯤ ꯑꯁꯦ ꯁꯣꯏꯗꯅ ꯁꯤꯔꯒꯗꯕ ꯃꯥꯜꯂꯤ ꯏꯊꯥ ꯊꯥꯖꯗꯅ ꯇꯧꯔꯛꯂꯤꯕꯁꯤ ꯑꯩ ꯀꯔꯤꯅꯣꯃ ꯇꯧꯔꯝꯂꯒꯅꯤ ꯍꯥꯏꯗꯨꯅ ꯌꯥꯝꯅ ꯄꯥꯈꯠꯅ ꯃꯍꯥꯛꯀꯤ ꯅꯨꯄꯤ ꯂꯩꯅꯥꯗ ꯍꯥꯏꯔꯤ ꯊꯥꯕꯜꯒꯤ ꯋꯥꯐꯝ ꯑꯗꯨ ꯇꯥꯕꯗ ꯂꯩꯅꯥꯗꯤ ꯄꯥꯈꯠꯄꯅ ꯂꯣꯏꯔꯕꯅꯤ ꯀꯔꯤꯅꯣ ꯍꯥꯏꯔꯤꯕꯗꯨꯕꯨ ꯍꯥꯏꯗꯨꯅ ꯃꯇꯝ ꯑꯗꯨꯗ ꯊꯥꯕꯜꯅ ꯑꯩ ꯉꯁꯤꯒꯤ ꯑꯍꯤꯡ ꯑꯁꯤꯗ ꯁꯣꯏꯗꯅ ꯁꯤꯔꯒꯗꯕ ꯃꯥꯜꯂꯤ ꯍꯥꯏꯗꯨꯅ ꯂꯩꯅꯥꯗ ꯇꯝꯂꯤ ꯊꯥꯕꯜꯒꯤ ꯋꯥꯍꯩ ꯋꯥꯇꯥ ꯑꯃꯗꯤ ꯇꯧꯊꯣꯔꯛꯂꯤꯕ ꯃꯑꯣꯡ ꯑꯁꯤꯗ ꯂꯩꯅꯥꯗꯤ ꯀꯞꯄꯅ ꯂꯣꯏꯔꯕꯅꯤ ꯂꯩꯅꯥꯅ ꯀꯞꯅ ꯀꯔꯤ ꯇꯧꯒꯗꯕꯅꯣ ꯍꯥꯏꯕ ꯈꯪꯗꯕ ꯃꯈꯩ ꯊꯥꯕꯜꯒꯤ ꯃꯁꯥ ꯑꯗꯨꯕꯨ ꯀꯣꯟꯈꯠꯇꯨꯅ ꯀꯔꯤꯅꯣꯅ ꯇꯧꯒꯗꯕ ꯍꯥꯏꯗꯨꯅ ꯃꯍꯥꯛ ꯀꯞꯂꯤ ꯃꯇꯝ ꯇꯥꯟꯖꯥ ꯑꯗꯨꯃꯛꯇꯗ ꯑꯁꯣꯝꯗ ꯅꯣꯡꯗ꯭ꯔꯦꯟꯅ ꯐꯩ ꯈꯪꯒꯅꯤ ꯃꯈꯣꯡ ꯃꯈꯨꯠꯁꯤ ꯄꯨꯟꯁꯤꯟꯕ ꯂꯣꯏꯔꯕꯅꯤꯅ ꯑꯩꯅ ꯇꯧꯅꯤꯡꯕ ꯊꯕꯛ ꯇꯧꯕ ꯌꯥꯔꯒꯅꯤ ꯑꯁꯣꯝꯅ ꯍꯥꯏꯔꯝꯂꯒ ꯅꯣꯡꯗ꯭ꯔꯦꯟꯅ ꯊꯥꯕꯜꯒꯤ ꯃꯀꯣꯛ ꯑꯣꯏꯔꯤꯕ ꯂꯥꯏ ꯐꯗꯤꯕꯤ ꯑꯗꯣ ꯇꯨꯡꯂꯣꯝꯗ ꯂꯩꯊꯦꯛꯇꯨꯅ ꯍꯥꯠꯅꯅꯕꯒꯤꯗꯃꯛꯇ ꯂꯥꯏꯙꯤ ꯑꯗꯨꯒꯤ ꯃꯉꯛꯁꯝ ꯑꯗꯣ ꯂꯩꯕ ꯍꯧꯔꯛꯂꯤ ꯑꯁꯣꯝꯅ ꯂꯩꯕ ꯍꯧꯔꯛꯄꯗ ꯃꯍꯥꯛꯀꯤ ꯃꯈꯨꯠꯇꯒꯤ ꯂꯥꯏ ꯐꯗꯤꯕꯤ ꯑꯗꯣ ꯐ꯭ꯔꯪ ꯂꯥꯎꯅ ꯀꯥꯞꯊꯣꯛꯈꯤ ꯑꯗꯨꯗꯨꯒ ꯂꯩꯃꯥꯏ ꯑꯗꯨꯗ ꯂꯣꯡꯈꯥꯛ ꯂꯣꯟꯅ ꯇꯥꯈꯤ ꯂꯥꯏꯙꯤ ꯑꯗꯨꯅ ꯑꯗꯨꯝꯅ ꯂꯣꯡꯈꯥꯛ ꯂꯣꯟꯅ ꯇꯥꯈꯤꯕ ꯑꯗꯨꯗ ꯑꯃꯥꯏꯕ ꯑꯗꯨꯅ ꯆꯦꯟꯁꯤꯟꯗꯨꯅ ꯃꯗꯨꯕꯨ ꯂꯧꯈꯠꯈꯤ ꯇꯧꯒꯗꯕꯨ ꯂꯥꯏ ꯐꯗꯤꯕꯤ ꯑꯗꯨꯗꯤ ꯍꯥꯟꯅꯒꯤ ꯑꯗꯨꯒꯨꯝꯅ ꯃꯍꯥꯛ ꯊꯋꯥꯏ ꯃꯤꯔꯦꯜ ꯆꯪꯂꯕ ꯂꯥꯏꯙꯤ ꯑꯃ ꯍꯥꯏꯕꯗꯨꯗꯤ ꯑꯣꯏꯔꯝꯗ꯭ꯔꯤ ꯃꯍꯥꯛ ꯀꯔꯤꯁꯨ ꯇꯧꯗꯕ ꯂꯥꯏꯙꯤ ꯑꯃꯒꯨꯝ ꯆꯨꯝꯗ꯭ꯔꯤꯡꯅꯅ ꯇꯥꯗꯨꯅ ꯑꯗꯨꯃꯛ ꯂꯩꯔꯝꯂꯤ ꯃꯗꯨ ꯎꯕꯗ ꯅꯣꯡꯗ꯭ꯔꯦꯟꯅ ꯈꯪꯂꯤ ꯂꯥꯏꯙꯤ ꯑꯁꯤꯗ ꯆꯪꯂꯝꯕ ꯊꯋꯥꯏ ꯑꯗꯣ ꯍꯧꯖꯤꯛꯇꯤ ꯊꯣꯛꯈ꯭ꯔꯤ ꯃꯍꯥꯛ ꯃꯅꯤꯡ ꯃꯈꯥ ꯇꯝꯈ꯭ꯔꯦ ꯍꯥꯏꯕ ꯈꯪꯂꯛꯈꯤ ꯃꯁꯤꯒꯤ ꯃꯇꯨꯡ ꯍꯧꯖꯤꯛꯇꯤ ꯑꯃꯨꯛꯀ ꯅꯣꯡꯗ꯭ꯔꯦꯟꯅ ꯐꯩ ꯈꯪꯒꯅꯤ ꯑꯩꯅ ꯉꯝꯕꯅ ꯑꯃ ꯅꯈꯣꯏꯅ ꯉꯝꯕꯅ ꯑꯃ ꯌꯦꯡꯅꯕ ꯇꯥꯔꯦ ꯍꯥꯏꯔꯝꯂꯒ ꯅꯣꯡꯗ꯭ꯔꯦꯟꯅ ꯂꯩꯋꯥ ꯈꯔ ꯁꯣꯜꯂꯒ ꯃꯍꯥꯛꯀꯤ ꯃꯅꯥꯛꯇꯒꯤ ꯆꯠꯈ꯭ꯔꯤꯕ ꯂꯥꯏ ꯐꯗꯤꯕꯤ ꯑꯃꯕꯨ ꯃꯍꯥꯛꯅ ꯂꯩꯋꯥ ꯇꯧꯗꯨꯅ ꯃꯄꯥꯡꯒꯜ ꯀꯟꯈꯠꯍꯜꯂꯛꯂꯤ ꯍꯧꯖꯤꯛ ꯃꯍꯥꯛꯅ ꯊꯥꯔꯛꯂꯤꯕ ꯂꯥꯏ ꯅꯨꯄꯥ ꯑꯁꯤꯗꯤ ꯂꯥꯏ ꯐꯗꯤꯕꯤ ꯍꯥꯏꯕꯗꯤ ꯊꯥꯕꯜꯒꯤ ꯁꯛꯇꯝ ꯂꯥꯡꯗꯨꯅ ꯂꯩꯔꯤꯕ ꯂꯥꯏ ꯐꯗꯤꯕꯤ ꯑꯗꯨꯒꯤ ꯃꯄꯨꯔꯣꯏꯕ ꯑꯣꯏꯔꯤꯕꯤ ꯍꯥꯏꯕꯗꯤ ꯂꯩꯅꯥꯒꯤ ꯊꯋꯥꯏ ꯃꯤꯔꯦꯜꯅ ꯁꯦꯝꯈꯤꯕ ꯂꯥꯏ ꯐꯗꯤꯕꯤ ꯑꯗꯨꯕꯤꯅꯤ ꯃꯍꯥꯛꯀꯤ ꯃꯄꯨꯔꯣꯏꯕꯗꯨꯁꯨ ꯍꯧꯖꯤꯛꯇꯤ ꯑꯃꯥꯏꯕ ꯅꯣꯡꯗ꯭ꯔꯦꯟꯅ ꯍꯥꯏꯕꯒꯤ ꯃꯇꯨꯡ ꯏꯟꯅ ꯊꯕꯛ ꯄꯥꯡꯊꯣꯛꯂꯨꯕꯗ ꯍꯧꯖꯤꯛꯇꯤ ꯋꯥꯗꯨꯅ ꯂꯩꯍꯧꯔꯤ ꯃꯔꯝ ꯑꯗꯨꯅ ꯊꯥꯕꯜꯒꯤ ꯃꯅꯥꯛꯇ ꯂꯩꯔꯤꯕ ꯂꯩꯅꯥꯒꯤ ꯊꯋꯥꯏ ꯃꯤꯔꯦꯜ ꯑꯗꯨꯅ ꯁꯒꯣꯜ ꯑꯗꯨꯗ ꯆꯪꯁꯤꯜꯂꯒ ꯍꯧꯖꯤꯛꯇꯤ ꯃꯈꯣꯏꯒꯤ ꯌꯨꯝ ꯇꯝꯅ ꯂꯥꯛꯂꯤ ꯊꯕꯛ ꯑꯁꯤ ꯅꯣꯡꯉꯥꯜꯂꯝꯗꯥꯏ ꯃꯇꯝ ꯌꯧꯁꯤꯜꯂꯛꯂꯕꯅꯤ ꯂꯩꯅꯥ ꯑꯃꯗꯤ ꯊꯥꯕꯜ ꯌꯥꯝꯅ ꯅꯨꯡꯉꯥꯏꯅ ꯇꯨꯝꯗꯨꯅ ꯂꯩꯔꯤ ꯑꯁꯨꯝꯅ ꯂꯩꯔꯤꯉꯩꯒꯤ ꯃꯇꯝ ꯑꯁꯤꯗ ꯃꯈꯣꯏ ꯑꯅꯤꯅ ꯂꯩꯔꯤꯕ ꯌꯨꯝꯒꯤ ꯊꯣꯡꯖꯥꯎ ꯑꯗꯣ ꯀꯣꯛ ꯀꯣꯛ ꯊꯤꯜꯂꯛꯏ ꯊꯣꯡꯖꯥꯎ ꯑꯗꯨꯅ ꯑꯗꯨꯝꯅ ꯀꯣꯛ ꯀꯣꯛ ꯊꯤꯜꯂꯛꯄ ꯑꯗꯨꯗ ꯊꯥꯕꯜ ꯑꯃꯗꯤ ꯂꯩꯅꯥꯗꯣ ꯁ꯭ꯋꯥꯏ ꯂꯥꯎꯏ ꯂꯩꯅꯥꯗꯤ ꯀꯔꯤꯅꯣ ꯇꯧꯔꯤꯕꯁꯤꯕꯣ ꯑꯃꯨꯛ ꯍꯧꯔꯛꯂꯕ ꯖꯥꯠꯂꯥ ꯍꯥꯏꯗꯨꯅ ꯃꯍꯥꯛꯇꯤ ꯌꯥꯝꯅ ꯀꯤꯅ ꯊꯥꯕꯜꯒꯤ ꯃꯅꯥꯛꯇ ꯆꯪꯁꯤꯜꯂꯛꯂꯤ ꯃꯇꯝ ꯑꯗꯨꯗ ꯊꯥꯕꯜꯅ ꯍꯩ ꯂꯥꯡꯒꯅꯨ ꯉꯍꯥꯟ ꯃꯈꯩ ꯇꯧꯕ ꯃꯑꯣꯡꯒ ꯉꯁꯤꯒ ꯏꯃꯥꯟ ꯃꯥꯟꯅꯗꯕꯒꯨꯝ ꯇꯧꯏ ꯉꯁꯤꯒꯤ ꯑꯁꯤꯅ ꯃꯑꯣꯡ ꯑꯃ ꯇꯧꯔꯛꯂꯤ ꯑꯁꯨꯝꯅ ꯍꯥꯏꯅꯔꯤꯉꯩ ꯇꯟꯖꯥ ꯑꯗꯨꯗ ꯃꯄꯥꯟꯂꯣꯝꯗꯒꯤ
ꯊꯥꯕꯜ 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 ꯇꯥꯕ꯭ꯔꯣ ꯑꯁꯨꯝꯅ ꯁꯣꯟꯊꯥꯡꯅ ꯀꯧꯔꯛꯄꯗꯨꯗ ꯊꯥꯕꯜꯅ ꯍꯥꯏ ꯀꯅꯥꯅꯣ ꯍꯥꯏꯗꯨꯅ ꯂꯥꯎꯈꯤ ꯃꯇꯝ ꯑꯗꯨꯗ ꯑꯁꯣꯝ ꯋꯥꯡꯃꯗꯒꯤ ꯀꯅꯥꯒꯨꯝꯕ ꯃꯤꯑꯣꯏ ꯑꯃ ꯒꯨꯗꯨꯡ ꯒꯨꯗꯨꯡ ꯆꯠꯈꯤꯕꯒꯤ ꯃꯈꯣꯜ ꯑꯃ ꯇꯥꯏ ꯊꯥꯕꯜ ꯑꯃꯗꯤ ꯂꯩꯅꯥ ꯇꯨꯃꯤꯟ ꯇꯨꯃꯤꯟ ꯂꯩ ꯃꯇꯝ ꯑꯗꯨꯗ ꯃꯈꯣꯏꯒꯤ ꯌꯨꯝꯒꯤ ꯊꯣꯡꯖꯤꯟ ꯃꯄꯥꯜ ꯑꯗꯨꯗ ꯀꯅꯥꯒꯨꯝꯕ ꯑꯃ ꯆꯪꯁꯤꯜꯂꯛꯄꯒꯤ ꯃꯑꯣꯡ ꯑꯃ ꯇꯧꯏ ꯃꯇꯝ ꯑꯗꯨꯗ ꯂꯩꯅꯥꯅ ꯑꯁꯤꯕꯨ ꯀꯅꯥꯅꯣ ꯆꯪꯉꯛꯏꯁꯤꯕꯣ ꯑꯗꯨꯝꯅ ꯍꯥꯏꯔꯨꯕꯗ ꯊꯥꯕꯜꯅ ꯍꯩ ꯀꯅꯥ ꯑꯣꯏꯔꯨꯅꯦꯒꯦ ꯑꯃꯗꯨ ꯁꯣꯏꯗꯅ ꯑꯣꯏꯔꯝꯒꯅꯤ ꯉꯁꯤꯒꯤ ꯑꯍꯤꯡꯁꯤꯃꯗꯤ ꯅꯪ ꯋꯥꯔꯁꯨ ꯋꯥꯅ ꯈꯥꯡꯉꯨ ꯑꯗꯨꯒ ꯍꯌꯦꯡ ꯅꯣꯡ ꯍꯦꯛ ꯉꯥꯟꯕꯒ ꯑꯩ ꯑꯃꯥꯏꯕ ꯂꯣꯌꯥ ꯂꯥꯛꯄꯒꯤ ꯃꯅꯥꯛꯇ ꯆꯠꯇꯨꯅ ꯋꯥꯐꯝ ꯑꯁꯤꯒꯤ ꯃꯇꯥꯡꯗ ꯂꯣꯏꯅꯃꯛ ꯍꯪꯂꯨꯒꯗꯧꯔꯤꯕꯅꯤ ꯑꯩꯈꯣꯏꯅꯦ ꯇꯨꯃꯤꯟꯅ ꯄꯣꯊꯥꯔꯁꯤꯀꯣ ꯑꯁꯨꯝꯅ ꯍꯥꯏꯔꯒ ꯊꯥꯕꯜ ꯑꯃꯗꯤ ꯂꯩꯅꯥ ꯇꯨꯃꯤꯟꯅ ꯂꯩꯔꯤ ꯑꯗꯨꯒ ꯊꯥꯕꯜꯒꯤ ꯄꯨꯛꯆꯦꯠꯇ ꯂꯦꯟꯈꯠꯂꯤꯕ ꯑꯗꯨꯁꯨ ꯌꯥꯝꯅ ꯀꯟꯅ ꯆꯩꯅꯥ ꯐꯪꯕꯗꯒꯤ ꯃꯍꯥꯛ ꯅꯨꯡꯁꯥ ꯐꯩꯅ ꯍꯣꯗꯨꯅ ꯃꯌꯥ ꯀ꯭ꯔꯛ ꯀ꯭ꯔꯛ ꯆꯤꯛꯇꯨꯅ ꯈꯥꯡꯂꯤꯕꯅꯤ ꯃꯁꯤꯒꯤ ꯃꯇꯨꯡ ꯍꯧꯖꯤꯛ ꯅꯣꯡ ꯉꯥꯟꯒꯗꯧꯔꯕ ꯃꯇꯝ ꯈꯖꯤꯛꯇꯪ ꯉꯥꯏꯔꯛꯂꯕꯗꯨꯗꯗꯤ ꯁꯣꯝꯗ ꯅꯣꯡꯗ꯭ꯔꯦꯟꯗꯣ ꯉꯁꯤꯒꯤ ꯑꯣꯏꯅꯗꯤ ꯂꯣꯏꯁꯤꯜꯂꯒꯦ ꯈꯜꯂꯗꯨꯅ ꯃꯍꯥꯛꯅ ꯊꯥꯔꯛꯂꯤꯕ ꯂꯥꯏ ꯐꯗꯤꯕꯤ ꯑꯗꯣ ꯃꯍꯥꯛꯀꯤ ꯃꯅꯥꯛꯇ ꯑꯃꯨꯛ ꯀꯧꯈ꯭ꯔꯤ ꯃꯇꯝ ꯑꯗꯨꯗ ꯂꯥꯏ ꯐꯗꯤꯕꯤ ꯑꯗꯨꯅ ꯅꯣꯡꯗ꯭ꯔꯦꯜꯒꯤ ꯃꯅꯥꯛ ꯍꯦꯛ ꯌꯧꯔꯛꯄꯒ ꯃꯍꯥꯛꯅ ꯌꯨꯝ ꯑꯗꯨꯗ ꯑꯣꯠꯄ ꯅꯩꯕ ꯇꯧꯕꯁꯤ ꯌꯥꯝꯅ ꯅꯨꯡꯉꯥꯏ ꯍꯥꯏꯗꯨꯅ ꯇꯝꯂꯤ ꯋꯥꯐꯝ ꯑꯗꯨ ꯇꯥꯕꯗ ꯅꯣꯡꯗ꯭ꯔꯦꯟꯅ ꯍꯌꯦꯡꯗꯒꯤꯗꯤ ꯅꯣꯏꯅ ꯊꯣꯛꯄ ꯇꯧꯖꯔꯨꯔꯣ ꯍꯥꯏꯗꯨꯅ ꯊꯥꯗꯣꯛꯂꯒꯗꯕꯅꯤ ꯉꯁꯤꯇꯕꯨ ꯑꯩꯅ ꯌꯨꯝ ꯇꯥꯛꯄ ꯑꯣꯏꯅ ꯇꯧꯕꯒꯤ ꯋꯥꯅꯤ ꯍꯥꯏꯔꯤ ꯃꯁꯤꯒꯤ ꯃꯇꯨꯡ ꯍꯧꯖꯤꯛꯇꯤ ꯅꯣꯡꯗ꯭ꯔꯦꯟꯁꯨ ꯃꯍꯥꯛꯅ ꯇꯧꯔꯤꯕ ꯊꯕꯛ ꯑꯗꯣ ꯂꯣꯏꯁꯤꯜꯂꯕ ꯃꯇꯨꯡꯗ ꯏꯃꯨꯡ ꯂꯣꯝꯗ ꯆꯪꯉꯛꯂꯤ ꯃꯇꯝꯗꯤ ꯑꯁꯨꯝ ꯍꯧꯈꯤꯕ ꯑꯗꯨꯗ ꯊꯥꯕꯜꯁꯨ ꯃꯍꯥꯛꯀꯤ ꯑꯅꯥꯕꯁꯤꯡ ꯑꯗꯣ ꯇꯞꯅ ꯇꯞꯅ ꯐꯔꯛꯇꯨꯅ ꯍꯧꯖꯤꯛꯇꯤ ꯃꯍꯥꯛꯁꯨ ꯅꯦꯅꯥ ꯇꯥꯅ ꯂꯩꯔꯛꯂꯤ ꯅꯣꯡ ꯉꯥꯜꯂꯕꯗ ꯊꯥꯕꯜ ꯑꯃꯗꯤ ꯂꯩꯅꯥ ꯃꯈꯣꯏ ꯑꯅꯤ ꯉꯔꯥꯡ ꯊꯣꯛꯈꯤꯕ ꯊꯧꯗꯣꯛ ꯑꯗꯨꯒꯤ ꯃꯇꯥꯡꯗ ꯋꯥꯔꯤ ꯁꯥꯅꯔꯤ ꯀꯩꯁꯨ ꯊꯣꯏꯗꯣꯛꯄ ꯇꯧꯈꯤꯗ꯭ꯔꯕꯅꯤꯅ ꯈꯔꯁꯨ ꯂꯥꯏꯊꯣꯛꯂꯕ ꯍꯥꯏꯕꯗꯨꯅꯤ ꯉꯁꯤ ꯑꯁꯤ ꯃꯈꯣꯏꯒꯤ ꯂꯧ ꯄꯦꯡꯒꯗꯕ ꯅꯨꯃꯤꯠꯅꯤ ꯃꯤ ꯈꯔꯁꯨ ꯂꯧ ꯄꯦꯡꯕ ꯂꯥꯛꯅꯅꯕꯒꯤꯗꯃꯛꯇ ꯍꯥꯏꯅꯈ꯭ꯔꯕꯅꯤ ꯃꯔꯝ ꯑꯗꯨꯅ ꯂꯧ ꯄꯦꯡꯕ ꯆꯠꯇꯕ ꯌꯥꯔꯣꯏ ꯍꯥꯏꯗꯨꯅ ꯊꯥꯕꯜꯅ ꯂꯩꯅꯥꯗ ꯍꯥꯏꯔꯤ ꯑꯗꯨꯕꯨ ꯂꯩꯅꯥꯅꯗꯤ ꯂꯧ ꯄꯦꯡꯕꯅ ꯂꯨꯕ ꯅꯠꯇꯦ ꯑꯃꯥꯏꯕ ꯂꯣꯌꯥ ꯂꯥꯛꯄꯒꯤ ꯃꯌꯨꯝꯗ ꯆꯠꯇꯨꯅ ꯉꯔꯥꯡ ꯊꯣꯛꯂꯤꯕ ꯊꯧꯗꯣꯛ ꯑꯗꯨꯒꯤ ꯃꯇꯥꯡꯗ ꯇꯝꯃꯨ ꯍꯥꯏꯔꯤ ꯃꯇꯝ ꯑꯗꯨꯗ ꯊꯥꯕꯜꯅ ꯍꯌꯦꯡ ꯑꯣꯏꯅ ꯇꯝꯃꯁꯤ ꯉꯁꯤꯒꯤ ꯑꯍꯤꯡꯁꯨ ꯇꯧꯔꯛꯄ꯭ꯔꯥ ꯌꯦꯡꯁꯤ ꯍꯥꯏꯕꯗꯒꯤ ꯂꯩꯅꯥꯁꯨ ꯋꯥ ꯃꯈꯥ ꯑꯃꯨꯛ ꯇꯥꯔꯨꯗ꯭ꯔꯤ ꯍꯣꯏ ꯍꯥꯏꯗꯨꯅ ꯃꯈꯣꯏ ꯑꯅꯤ ꯂꯧꯕꯨꯛꯇ ꯑꯣꯏꯅ ꯀꯨꯝꯂꯛꯂꯤ ꯃꯈꯣꯏꯅ ꯂꯧꯕꯨꯛꯇ ꯀꯨꯝꯂꯛꯄꯗꯗꯤ ꯃꯈꯣꯏꯒꯤ ꯈꯨꯂꯪ ꯅꯨꯄꯤꯁꯤꯡ ꯑꯗꯨꯁꯨ ꯃꯈꯣꯏꯒꯤ ꯂꯧ ꯑꯗꯨꯗ ꯃꯈꯣꯏ ꯍꯥꯟꯅ ꯀꯨꯝꯗꯨꯅ ꯂꯧ ꯄꯦꯡꯗꯨꯅ ꯂꯩꯔꯝꯈꯤ ꯃꯌꯥꯝꯁꯤꯡ ꯑꯗꯨꯒ ꯂꯣꯏꯅꯅ ꯊꯥꯕꯜ ꯑꯃꯗꯤ ꯂꯩꯅꯥ ꯂꯧ ꯄꯦꯡꯕꯒꯤ ꯊꯕꯛ ꯑꯗꯨꯗ ꯃꯈꯣꯏꯁꯨ ꯌꯥꯎꯁꯤꯟꯈ꯭ꯔꯦ ꯃꯁꯤꯒꯤ ꯃꯇꯨꯡ ꯊꯥꯕꯜ ꯉꯍꯥꯟ ꯃꯈꯩꯒ ꯃꯥꯟꯅꯗꯕ ꯃꯑꯣꯡꯗ ꯃꯁꯥ ꯀꯌꯥ ꯅꯨꯡꯉꯥꯏꯇꯦ ꯃꯀꯣꯛ ꯑꯗꯣ ꯆꯤꯛꯂꯤ ꯆꯤꯛꯂꯤ ꯉꯥꯎꯔꯤ ꯉꯥꯎꯔꯤ ꯂꯨꯈꯝ ꯑꯗꯨꯗꯁꯨ ꯀꯅꯥꯒꯨꯝꯕ ꯑꯃꯅ ꯅꯟꯊꯔꯛꯄꯒꯨꯝ ꯇꯣꯡꯊꯔꯛꯄꯒꯨꯝ ꯉꯛꯂꯤꯗꯣ ꯉꯥꯏꯍꯥꯛꯇ ꯅꯥꯕꯗꯧꯅ ꯏꯇꯧ ꯇꯧꯈꯤ ꯃꯇꯝ ꯑꯗꯨꯗ ꯂꯩꯅꯥꯅ ꯊꯥꯕꯜꯒꯤ ꯃꯑꯣꯡ ꯑꯗꯨ ꯎꯕꯗ ꯀꯔꯤ ꯇꯧꯔꯨꯕꯒꯦ ꯉꯛꯇꯨꯕꯨ ꯉꯥꯏꯍꯥꯛꯇ ꯍꯨꯠ ꯍꯨꯠ ꯂꯩꯔꯤꯕꯗꯨꯕꯣ ꯍꯥꯏꯗꯨꯅ ꯍꯪꯉꯤ ꯃꯇꯝ ꯑꯗꯨꯗ ꯊꯥꯕꯜꯅ ꯈꯪꯗꯦꯅꯦ ꯅꯪꯕꯨ ꯉꯍꯥꯟ ꯃꯈꯩꯒ ꯏꯃꯥꯟ ꯃꯥꯟꯅꯗꯦ ꯉꯛꯁꯝꯁꯤ ꯅꯣꯡꯂꯩꯁꯤ ꯆꯨꯛ ꯆꯨꯛ ꯊꯧꯕꯗꯧꯅ ꯇꯧꯏ ꯍꯛꯆꯥꯡꯁꯨ ꯀꯌꯥ ꯅꯨꯡꯉꯥꯏꯇꯦ ꯑꯩꯅꯦ ꯈꯔ ꯉꯟꯅ ꯀꯥꯔꯝꯒꯦꯀꯣ ꯑꯗꯨꯝꯅ ꯍꯥꯏꯔꯛꯄꯗꯨꯗ ꯂꯩꯅꯥꯅ ꯍꯣꯏ ꯄꯨꯡ 10 ꯑꯗꯥꯏꯗ ꯀꯥꯔꯣ ꯍꯥꯏꯗꯨꯅ ꯍꯥꯏꯔꯤ ꯊꯥꯕꯜ ꯃꯁꯥ ꯅꯨꯡꯉꯥꯏꯇꯕ ꯑꯁꯨꯝ ꯍꯦꯟꯖꯤꯜꯂꯛꯄꯗꯒꯤ ꯄꯨꯡ 10 ꯇꯥꯗ꯭ꯔꯤꯉꯩ ꯃꯥꯄꯟ ꯈꯔ ꯍꯦꯜꯂꯛꯄꯗ ꯑꯣꯏꯅ ꯊꯥꯕꯜꯗꯣ ꯌꯨꯝꯗ ꯀꯥꯔꯒꯦ ꯍꯥꯏꯗꯨꯅ ꯀꯥꯔꯛꯂꯦ ꯂꯩꯅꯥꯗ ꯆꯥꯛꯁꯨ ꯃꯥꯅ ꯊꯣꯡꯕꯤꯔꯒꯦ ꯍꯥꯏꯔꯤ ꯃꯇꯝ ꯑꯗꯨꯗ ꯂꯩꯅꯥꯅ ꯆꯥꯛꯇꯨꯗꯤ ꯑꯩꯅ ꯀꯥꯔꯛꯂꯒ ꯑꯣꯏꯅ ꯊꯣꯡꯕꯤꯒꯦ ꯍꯥꯏꯗꯨꯅ ꯋꯥꯔꯤ ꯁꯥꯅꯔꯤ ꯊꯥꯕꯜ ꯃꯁꯥ ꯅꯨꯡꯉꯥꯏꯇꯕ ꯍꯦꯟꯖꯤꯜꯂꯛꯄꯗꯒꯤ ꯃꯌꯨꯝꯂꯣꯝꯗ ꯀꯥꯈ꯭ꯔꯤ ꯊꯥꯕꯜꯅ ꯃꯌꯨꯝꯂꯣꯝꯗ ꯆꯠꯈꯤꯕꯗꯣ ꯂꯩꯅꯥꯅ ꯌꯦꯡꯗꯨꯅ ꯂꯩꯍꯧꯔꯤ ꯃꯇꯝ ꯑꯗꯨꯗ ꯂꯧ ꯄꯦꯡꯂꯤꯕ ꯅꯨꯄꯤꯁꯤꯡ ꯑꯗꯨꯅ ꯂꯩꯅꯥꯗ ꯑꯣꯟꯁꯤꯟꯗꯨꯅ ꯊꯥꯕꯜꯁꯤꯕꯨ ꯀꯔꯤ ꯇꯧꯕ ꯌꯥꯎꯕꯒꯦ ꯃꯁꯥꯁꯤ ꯏꯃꯛ ꯃꯛꯁꯟꯕꯒꯨꯝꯕ ꯇꯧꯔꯤ ꯃꯁꯥꯁꯤ ꯅꯨꯡꯉꯥꯏꯇꯕ ꯃꯥꯜꯂꯤ ꯍꯥꯏꯗꯨꯅ ꯇꯝꯂꯤ ꯃꯇꯝ ꯑꯗꯨꯗ ꯂꯩꯅꯥꯅ ꯉꯔꯥꯡ ꯑꯍꯤꯡ ꯃꯈꯣꯏꯗ ꯊꯣꯛꯈꯤꯕ ꯊꯧꯗꯣꯛ ꯑꯃꯗꯤ ꯅꯍꯥꯟꯋꯥꯏꯗꯒꯤ ꯊꯣꯛꯂꯤꯕ ꯊꯧꯗꯣꯛꯁꯤꯡ ꯑꯁꯤꯒꯤ ꯃꯇꯥꯡꯗ ꯂꯣꯏꯅꯃꯛ ꯋꯥꯔꯤ ꯂꯤꯗꯨꯅ ꯈꯪꯍꯜꯂꯤ ꯃꯇꯝ ꯑꯗꯨꯗ ꯂꯩꯅꯥꯒꯤ ꯂꯧꯕꯨꯛꯇ ꯂꯧ ꯁꯨꯔꯤꯕ ꯍꯥꯏꯕꯗꯤ ꯂꯧ ꯄꯦꯡꯂꯤꯕ ꯅꯨꯄꯤꯁꯤꯡ ꯑꯗꯨꯅ ꯅꯈꯣꯏꯒꯤ ꯌꯨꯝꯗ ꯇꯧꯔꯤꯕ ꯊꯕꯛ ꯑꯁꯤ ꯀꯅꯥꯒꯨꯝꯕ ꯃꯤꯑꯣꯏ ꯑꯃꯅ ꯂꯥꯏ ꯊꯥꯖꯤꯜꯂꯛꯇꯨꯅ ꯄꯨꯠ ꯁꯥꯟꯅꯔꯒ ꯅꯈꯣꯏꯒꯤ ꯌꯨꯝ ꯑꯁꯤꯕꯨ ꯃꯥꯡ ꯇꯥꯛꯅꯕ ꯇꯧꯕ ꯁꯣꯏꯗꯅ ꯑꯣꯏꯔꯝꯒꯅꯤ
मरम अदुना नखोय अथु मतमदा अमाइबा अना तानौ हाइदुना हाइरी वफम अदु ताबदा लैनाना अमाइबदो तानरे अमाइबदुना सु थौ कया अमा तौबिरी तौगदबु महाक्सु कया हाइतबर करिनो महाना थौ तरोमलबसु अमु हेता हौरई हाइदुना तमली वफम अदु ताबदा मकोय लोमी लौ सुरिबा नुपी मयाम अदुगी मरक्तगी अहल खरा ओइबी मियाई चल्लबी नुपी अमना हाय हाय अमाइबा अदुना हाइतबगी वानती नकोयगी युम तरोक्लिबा थबक अदुदी अमाइबा अदुना लोइनमक लोइसनबिरमबनी अदुबु आसोमदगी कापक्लिबा अमाइबा अदुनदी महाना तौरिबा थबक अदु माइ पाक्त्रे हाइदुना अनौबा अमुक थरक्लिबनी अदुमाइना तौदना अनौबा अमुक थरक्लबदी नकोयदा अमुक हन्ना तमनरकदोरिबनी नकोयना खल्लिबना अमाइबा अदुना लाइ खोरमबदु याद्रे चनद्रे सिदा पांद्रे हाइदुना खनबगी वानी असोमदगी थरक्पा लेप्तबनीना नकोयना खोरमलबसु अतोप लाइ अमा तानख्रबसु अतोप लाइ अमा मुक थरक्लिबनी मरमदुननी फरे फरे नकोय अदु मतमदा नकोयना तानय हाइरिबा अमाइबा अदुदा थुना पाउ तमलुसु करिगुम्बदा असिगुमना मीगी पोसेम लैबगुम्बा मीने हिकाप तेकाप तरोक्पा हाइबसे पुंसी तेंगनबनी अदुना नकोय खरा थुना लायंग थुंगनबगे तौ हाइदुना लौरिंग सिंगदुंबदुगी मरक्तगी खरा अहल लोइबी नुपी अमना लैनादा हाइरखी वफम अदु ताबदा लैना हेन पाखललक्पा हाइबदो ओइरखी मरम अदुना महाकी मपुरोइबगी मनाक्ता हनिंगबना लोइरबनी नुंथलगी पुंग 13 बारो ngaibasi mahak juk kaya ngaibaga chap manakhi lau suba नुंथलगी वोइन लोइसल्लबदा सनारै mayum lomda parap karakli mahakna adumna mayum jonaba parap karakpada arapadagi kanagumba miyu yamana laina haiduna kaurakhi adumna kaurakpaduta laina na khaluribana mukhoge leikai ki mi oiramale khanduna tung handuna yengthuglui adubu kana amatadi leramdi miyoi khara su chatli labu kaminarakpa adubu mahakna adumna yengthuglibado kana amatana khangbanati aduga masu mayam chaminaribanina akiba kesu phauramdi nungthilgi matamgo oibaga masigi matung lainasu mahaki matung jorokladuna mahak imunglomda changkli mahana imunglomda changakpada onthokpa phibam amada mahak yamna pakhana imunglomda changlakhi मखोयगी इमुंग अदो पुंगसाई से खाइरमली मीगी अहल अहनबो उपुगी फिरोन पुनमग लैमाइदा सिंथोक्तुना सखाइदुना लेरमली अरदुगा लैमाइ अदुदसु योपाकना यानबगी मवोंगता लेबाक अदो लोइनमक तोखाइरगा लेरमली मदु उबदा लैना इपा पाकना युम अदुगी मनुंगदा कोइचेन चेंदुना थाबल बुथिरकली कन्ना सु कौरी मसिदगी महागना यामना कन्ना थिरकपा मतम मदुता मखोयगी युमगी मनिंगलोमदा थाबलदो उपसलगा ज्ञान मांगलगा तारगा लेरमखी मदु उबदा लैना पाखना चेंसिल्ली अदुगा थाबलबु ज्ञान लांगनबगिदमक्ता हौदोक्ली मतम मरुत्ता थाबल तमना ममि अदो पांगथोरकली लैनाना ममनाक्ता फमलगा महापु पंखटपिरगा लेरमबा अमदि लैनाना कप्पगा कौरमबा अदुगी खोंजल अदु ताबदा थाबलना कइदोरगी आई कइदोखगी आई करमनिसल लेरमिबनो आइबु ngасai फमुंगदा हिपखिबताइ अदुमना हाइरकपदुता थाबलगी मनाक्ता फमलिबा लैनाना यारेसे एकोइगी इमुंगसे थादोक्लगा चतप्रा कैनोम तौरबसी मागी अमाइबा लोया लाक्पा हाइबदुना खरा ngambigajana खलुबनी मवोंगदि अमुक्तोइबा थाइनगी मुनिसिगे सारदना मकोकादो मथाकिता पुनखलदना मवोंग मननबदि थुना हिख्रे अदुमना लैनाना हाइरकपदुता थाबलना हई मिमुंदा दुमाना कयमनगरो को थबगसी अमा लोइखरगा अमा असुम तोरकपगी ओइदन ओइरमगनी को फरे नंग लाक्पा यावना फरे अइने चाक्लामरा कैनोम तौइ हौगतुना थोंगे हाइदुना तरोमलबनी अदुबु चेंगा खैबा लेरमदबदगी अइ अदुम हिपथारबनी को अदुमना हाइरकपदुता लैनाना अइ यामथुना चागादो थोंलगे हाइरमलगा महाक्सु इमुंगलोमदा थाबलगा पुन्ना चंगमिनरकली थाबल इमुंग यौनबा चटपदो ओंथोना वाना चटख्री महाक हिपलगा तुमिन्ना लैनिंगलबनी मसेकी मतुंग हौजिक्ति लैनासु इरुजा माइथजबा पुंगलोय लोरेदुना थाबलबु चाखुम अदुगी फाल अमता फमल्ली अरदुगा लैनाना चाक थोंगली
ꯆꯥꯛ ꯊꯣꯡꯂꯤꯕ ꯂꯩꯅꯥꯕꯨ ꯊꯥꯕꯜꯅ ꯃꯨꯟꯅ ꯌꯦꯡꯂꯒ ꯀꯔꯤꯒꯨꯝꯕ ꯈꯔ ꯅꯤꯡꯁꯤꯡꯂꯛꯄꯒꯨꯝ ꯇꯧꯏ꯫ ꯃꯔꯝ ꯑꯗꯨꯅ ꯃꯍꯥꯛ ꯃꯪꯂꯒ ꯇꯨꯃꯤꯟꯅ ꯂꯩꯔꯤ꯫ ꯃꯇꯝ ꯑꯗꯨꯗ ꯂꯩꯅꯥꯅ ꯃꯍꯥꯛ ꯆꯥꯛ ꯑꯗꯨ ꯊꯣꯡꯅ ꯏꯟꯁꯥꯡ ꯆꯥꯝꯅ ꯊꯥꯕꯜꯗ ꯌꯦꯡꯕꯨꯗꯤ ꯌꯦꯡꯗꯦ꯫ ꯃꯍꯥꯛꯅ ꯆꯥꯝꯂꯤꯕ ꯏꯟꯁꯥꯡ ꯑꯗꯨꯗ ꯌꯦꯡꯂꯒ ꯍꯥꯏꯔꯛꯏ, "ꯀꯃꯥꯏꯅ ꯇꯧꯔꯤꯕꯅꯣ? ꯀꯔꯤꯃꯠꯇ ꯈꯪꯍꯧꯗ꯭ꯔꯕ꯭ꯔꯣ?" ꯑꯩꯁꯤ ꯂꯧꯕꯨꯛ ꯂꯣꯝꯗꯒꯤ ꯏꯁꯥ ꯅꯨꯡꯉꯥꯏꯇꯦ ꯀꯣꯛ ꯉꯥꯎꯏ ꯍꯥꯏꯗꯅ ꯑꯩꯁꯤ ꯌꯨꯝ ꯌꯧꯅꯅꯕ ꯐꯔꯞ ꯂꯥꯛꯄꯅꯤ꯫ ꯑꯗꯨꯝꯅ ꯂꯥꯛꯄꯒꯤ ꯂꯝꯕꯤꯗ ꯑꯩꯒꯤ ꯇꯨꯡ ꯑꯁꯤꯗ ꯀꯅꯥꯒꯨꯝꯕ ꯑꯃ ꯏꯟꯅꯔꯛꯄꯒꯤ ꯃꯑꯣꯡ ꯇꯧꯏ꯫ ꯑꯗꯨꯕꯨ ꯑꯩꯅ ꯇꯨꯡ ꯍꯟꯗꯨꯅ ꯌꯦꯡꯂꯨꯕꯗꯗꯤ ꯀꯅꯥꯁꯨ ꯂꯩꯔꯝꯗꯦ꯫ ꯃꯁꯤꯗꯒꯤ ꯑꯩꯁꯨ ꯄꯥꯈꯠꯄ ꯑꯃꯗꯤ ꯆꯤꯡꯅꯕ ꯑꯃꯒ ꯂꯣꯏꯅꯅ ꯑꯩꯁꯤ ꯌꯨꯝꯗ ꯑꯗꯨꯃꯛ ꯂꯥꯛꯂꯦ꯫ ꯏꯁꯥ ꯅꯨꯡꯉꯥꯏꯃꯟꯗꯕ ꯑꯗꯨꯅ ꯈꯣꯡ ꯈꯨꯠ ꯈꯔ ꯀꯥꯕꯛ ꯍꯥꯝꯗꯣꯛꯂꯒ ꯐꯛ ꯑꯃ ꯊꯥꯗꯨꯅ ꯑꯩꯁꯤ ꯍꯤꯞꯂꯝꯕꯅꯤ꯫ ꯃꯗꯨꯗꯒꯤ ꯏꯃꯨꯡꯗ ꯀꯅꯥꯒꯨꯝꯕ ꯑꯃ ꯂꯩꯕꯒꯤ ꯁꯥꯎꯍꯨꯝ ꯑꯃ ꯐꯪꯕꯗꯒꯤ ꯑꯩꯁꯤ ꯏꯃꯨꯡꯗ ꯄꯔꯞ ꯆꯪꯂꯒ ꯌꯦꯡꯂꯨꯕꯅꯤ꯫ ꯃꯇꯝ ꯑꯗꯨꯗ ꯑꯩꯈꯣꯏꯒꯤ ꯀꯥꯗ ꯀꯅꯥꯒꯨꯝꯕ ꯑꯃ ꯂꯩꯕꯗꯣ ꯑꯩꯅ ꯍꯥꯏꯐꯦꯠ ꯎꯕꯗꯒꯤ ꯆꯦꯞꯊꯔꯒ ꯌꯦꯡꯂꯨꯕꯗ ꯑꯩꯒꯤ ꯏꯃꯥꯏ ꯃꯄꯥꯗ ꯃꯨꯁꯤꯟ ꯃꯨꯕ ꯑꯃ ꯈꯪꯆꯣꯡ ꯆꯣꯡꯁꯤꯜꯂꯛꯄꯗꯒꯤ ꯑꯩꯁꯤ ꯈꯪꯄ꯭ꯔꯦꯛ ꯈꯪꯈꯤꯕꯅꯤ꯫ ꯃꯗꯨꯒꯤ ꯃꯇꯨꯡꯗꯒꯤ ꯑꯩ ꯀꯔꯤ ꯇꯧꯈ꯭ꯔꯕꯅꯣ ꯑꯩ ꯈꯪꯗ꯭ꯔꯦꯅꯦ꯫ ꯑꯗꯨꯝꯅ ꯍꯥꯏꯔꯛꯄꯗꯨꯗ ꯂꯩꯅꯥꯅ, "ꯑꯃ ꯑꯣꯏꯔꯦ ꯌꯥꯝꯅ ꯊꯨꯅꯅꯦ ꯑꯃꯥꯏꯕ ꯇꯥꯟꯗꯕ ꯌꯥꯔꯔꯣꯏ꯫ ꯃꯥꯒꯤ ꯂꯣꯌꯥ ꯂꯥꯛꯄ ꯍꯥꯏꯕꯗꯣ ꯀꯌꯥ ꯍꯩꯇꯕ ꯃꯥꯜꯂꯤ꯫ ꯑꯇꯣꯞꯄ ꯑꯃ ꯅꯦꯛꯁꯤꯔꯣ?" ꯑꯗꯨꯝꯅ ꯍꯥꯏꯔꯛꯄ ꯑꯗꯨꯗ ꯊꯥꯕꯜꯅ, "ꯑꯇꯣꯞꯄ ꯑꯃ ꯅꯦꯛꯄꯗꯣ ꯍꯥꯏꯒꯅꯨꯅꯦ꯫ ꯂꯣꯌꯥ ꯂꯥꯛꯄ ꯍꯥꯏꯔꯤꯕ ꯑꯃꯥꯏꯕꯁꯤ ꯏꯆꯝ ꯆꯝꯕ ꯑꯃꯥꯏꯕ ꯑꯃ ꯅꯠꯇꯦ." "ꯐꯔꯦ, ꯑꯩꯗꯤ ꯆꯠꯄ ꯉꯝꯃꯔꯣꯏ, ꯏꯁꯥꯁꯤ ꯌꯥꯝꯅ ꯅꯨꯡꯉꯥꯏꯇ꯭ꯔꯦ꯫ ꯅꯪ ꯈꯔ ꯆꯠꯂꯣ, ꯅꯨꯡꯊꯤꯜꯗꯣ ꯄꯥꯕꯨꯡꯗꯣ ꯑꯃꯨꯛꯇ ꯂꯥꯛꯄꯤꯌꯨꯅ ꯍꯥꯏꯔꯨꯆꯣ꯫ ꯑꯗꯨꯒ ꯍꯌꯦꯡꯂ ꯅꯠꯇ꯭ꯔꯒꯅ ꯉꯁꯤꯔ ꯑꯃꯥꯏꯕ ꯂꯣꯌꯥ ꯂꯥꯛꯄꯗꯣ ꯑꯃꯨꯛꯇꯪ ꯀꯧꯕꯤꯔꯨꯅꯅꯕ ꯍꯥꯏꯁꯤ꯫ ꯂꯧ ꯄꯦꯡꯕꯗꯨꯗꯤꯅꯦ ꯈꯨꯂꯪ ꯅꯨꯄꯤꯁꯤꯡ ꯑꯗꯨꯅ ꯂꯣꯏꯅꯃꯛ ꯇꯧꯖꯈ꯭ꯔꯅꯤ꯫ ꯃꯈꯣꯏꯒꯤ ꯑꯇꯥꯕ ꯁꯦꯟꯗꯣ ꯄꯤꯔꯒ ꯂꯣꯏꯔꯦ." ꯑꯗꯨꯝꯅ ꯍꯥꯏꯔꯛꯄ ꯑꯗꯨꯗ ꯂꯩꯅꯥꯅꯁꯨ ꯍꯣꯏ ꯍꯥꯏꯗꯨꯅ ꯌꯥꯔꯤ꯫ ꯅꯨꯡꯊꯤꯜꯒꯤ ꯃꯇꯝ ꯑꯣꯏꯔꯛꯂꯕꯗ ꯂꯩꯅꯥꯅ ꯃꯍꯥꯛꯀꯤ ꯃꯄꯥꯕꯨꯡꯒꯤ ꯃꯅꯥꯛꯇ ꯂꯥꯛꯂꯤ, ꯍꯥꯏꯕꯗꯤ ꯃꯍꯥꯛꯀꯤ ꯃꯄꯥꯝꯗꯅꯤ꯫ ꯃꯄꯥꯝꯗ ꯂꯥꯛꯂꯕ ꯃꯇꯨꯡꯗ ꯂꯩꯅꯥꯅ ꯃꯍꯥꯛꯀꯤ ꯃꯄꯥꯕꯨꯡꯗ ꯊꯣꯛꯂꯤꯕ ꯊꯧꯗꯣꯛꯁꯤꯡ ꯑꯗꯨꯒꯤ ꯃꯇꯥꯡꯗ ꯂꯣꯏꯅꯃꯛ ꯋꯥꯔꯤ ꯂꯤꯗꯨꯅ ꯈꯪꯍꯜꯂꯤ꯫ ꯃꯁꯤꯗꯒꯤꯗꯤ ꯂꯩꯅꯥꯒꯤ ꯃꯄꯥꯕꯨꯡ ꯑꯗꯨꯁꯨ ꯂꯥꯛꯂꯗꯨꯅ ꯊꯥꯕꯜꯒ ꯋꯥꯔꯤ ꯋꯥꯇꯥꯏ ꯈꯔ ꯁꯥꯟꯅꯔꯕ ꯃꯇꯨꯡꯗ ꯑꯃꯥꯏꯕ ꯂꯣꯌꯥ ꯂꯥꯛꯄꯒꯤ ꯃꯅꯥꯛꯇ ꯂꯥꯛꯈꯤ꯫ ꯑꯃꯥꯏꯕ ꯂꯣꯌꯥ ꯂꯥꯛꯄꯒꯤ ꯃꯅꯥꯛ ꯌꯧꯔꯕꯗ ꯂꯩꯅꯥꯒꯤ ꯃꯄꯥꯕꯨꯡꯅ ꯋꯥꯔꯝ ꯈꯨꯗꯤꯡꯃꯛ ꯂꯣꯏꯅꯃꯛ ꯇꯝꯈꯤ꯫ ꯃꯇꯝ ꯑꯗꯨꯗ ꯂꯣꯌꯥ ꯂꯥꯛꯄꯅ ꯃꯃꯤꯠ ꯎꯏꯁꯤꯜꯂꯒ ꯌꯦꯡꯂꯛꯄꯗ ꯃꯍꯥꯛ ꯈꯪꯄ꯭ꯔꯦꯛ ꯈꯪꯈꯤ꯫ ꯑꯃꯥꯏꯕ ꯂꯣꯌꯥ ꯂꯥꯛꯄꯅ ꯈꯪꯄ꯭ꯔꯦꯛ ꯈꯪꯈꯤꯕ ꯑꯗꯨꯗ ꯃꯍꯥꯛꯀꯤ ꯃꯅꯥꯛꯇ ꯐꯝꯂꯤꯕ ꯂꯩꯅꯥꯒꯤ ꯃꯄꯥꯕꯨꯡꯅ, "ꯑꯣꯖꯥ ꯃꯥꯏꯕ, ꯀꯔꯤ ꯇꯧꯕꯤꯔꯕꯒꯦ ꯑꯣꯖꯥ ꯃꯥꯏꯕ?" "ꯀꯔꯤꯁꯨ ꯇꯧꯗꯦꯗ, ꯑꯔꯥꯛ ꯑꯈꯪ ꯑꯃ ꯎꯔꯨꯕꯒꯤꯅꯤ꯫ ꯅꯪꯒꯤ ꯅꯆꯥꯅꯨꯄꯤ ꯑꯃꯗꯤ ꯅꯌꯥ ꯅꯨꯄꯥꯅꯤꯅ ꯂꯩꯔꯤꯕ ꯌꯨꯝꯐꯝ ꯑꯁꯤ ꯌꯥꯝꯅ ꯈꯨꯗꯣꯡꯊꯤꯕ ꯌꯨꯝꯐꯝ ꯑꯃ ꯑꯣꯏꯒꯗꯧꯔꯤ꯫ ꯑꯗꯨꯕꯨ ꯃꯈꯣꯏꯒꯤ ꯄꯨꯟꯁꯤꯗ ꯊꯣꯏꯗꯣꯛ ꯍꯦꯟꯗꯣꯛꯅ ꯌꯥꯝꯅ ꯀꯟꯅ ꯋꯥꯅ ꯅꯪꯉꯨ ꯍꯥꯏꯕꯗꯨꯗꯤ ꯂꯩꯇꯦ꯫ ꯇꯧꯕꯇꯕꯨ ꯊꯕꯛ ꯑꯁꯤꯗ ꯈꯨꯔꯛꯀꯤ ꯏꯅ ꯂꯥꯏ ꯁꯥꯕ ꯍꯥꯏꯕꯗꯨꯃꯗꯤ ꯑꯣꯏꯔꯦ꯫ ꯃꯁꯤ ꯄꯨꯝꯅꯃꯛ ꯑꯃꯥꯏꯕ ꯂꯣꯌꯥ ꯂꯥꯛꯄ ꯍꯥꯏꯅ ꯊꯦꯡꯅꯒꯅꯤ." "ꯐꯔꯦ, ꯑꯩ ꯂꯣꯏꯁꯤꯜꯂꯨꯈꯤꯒꯦ꯫ ꯅꯪꯒꯤ ꯅꯆꯥꯅꯨꯄꯤꯒꯤ ꯌꯨꯝ ꯑꯗꯨꯗ ꯍꯧꯖꯤꯛꯃꯛ ꯆꯠꯇꯕ ꯌꯥꯗꯕꯅꯤ꯫ ꯑꯔꯨꯕ ꯂꯥꯏ ꯑꯃ ꯈꯣꯏꯔꯝꯒꯗꯕ ꯂꯩꯔꯦ꯫ ꯌꯨꯝ ꯑꯗꯨꯗ ꯀꯔꯤꯒꯨꯝꯕ ꯑꯃ ꯁꯣꯏꯗꯅ ꯊꯣꯛꯅꯔꯒꯅꯤꯀꯣ." ꯑꯁꯣꯝꯅ ꯍꯥꯏꯔꯝꯂꯒ ꯃꯍꯥꯛ ꯏꯃꯨꯡꯗ ꯆꯪꯗꯨꯅ ꯂꯣꯏꯁꯤꯟꯈ꯭ꯔꯦ꯫ ꯃꯗꯨꯒꯤ ꯃꯇꯨꯡꯗ ꯂꯣꯌꯥ ꯂꯥꯛꯄ ꯑꯃꯗꯤ ꯂꯩꯅꯥꯒꯤ ꯃꯄꯥꯕꯨꯡ ꯃꯈꯣꯏ ꯑꯅꯤ ꯄꯨꯟꯅ ꯍꯧꯖꯤꯛ ꯊꯥꯕꯜꯒꯤ ꯌꯨꯝꯗ ꯂꯥꯛꯂꯤ꯫ ꯌꯨꯝ ꯑꯗꯨ ꯌꯧꯔꯛꯂꯕꯗ ꯊꯥꯕꯜ ꯃꯥꯡꯒꯣꯜꯒꯤ ꯐꯝꯃꯦꯜ ꯑꯗꯨꯗ ꯑꯃꯥꯏꯕ ꯂꯣꯌꯥ ꯂꯥꯛꯄꯅ ꯅꯤꯡꯊꯤꯅ ꯐꯝꯍꯜꯂꯤ꯫ ꯑꯗꯨꯒ ꯃꯍꯥꯛꯅ ꯎꯈꯤꯕ ꯇꯥꯈꯤꯕ ꯄꯨꯝꯅꯃꯛ ꯑꯗꯣ ꯂꯣꯏꯅꯃꯛ ꯋꯥꯔꯤ ꯂꯤꯗꯨꯅ ꯇꯝꯍꯜꯂꯤ꯫ ꯃꯇꯝ ꯑꯗꯨꯗ ꯊꯥꯕꯜꯅ ꯃꯉꯣꯟꯗ ꯊꯣꯛꯈꯤꯕ ꯊꯧꯗꯣꯛꯁꯤꯡ ꯄꯨꯝꯅꯃꯛ ꯂꯣꯏꯅꯃꯛ ꯈꯪꯍꯜꯂꯤ꯫ ꯑꯗꯨꯒ ꯂꯩꯅꯥꯅꯁꯨ ꯃꯍꯥꯛꯅ ꯊꯦꯡꯅꯔꯤꯕꯁꯤꯡ ꯑꯗꯣ ꯂꯣꯏꯅꯃꯛ ꯇꯝꯂꯤ꯫ ꯃꯇꯝ ꯑꯗꯨꯗ ꯂꯣꯌꯥ ꯂꯥꯛꯄꯅ, "ꯅꯈꯣꯏꯒꯤ ꯌꯨꯝ ꯑꯁꯤꯗꯒꯤ ꯈꯔ ꯆꯠꯂꯒ ꯂꯩꯕ ꯃꯤꯑꯣꯏ ꯑꯃꯅ ꯅꯈꯣꯏꯒꯤ ꯌꯨꯝ ꯑꯁꯤꯗ ꯀꯔꯤꯒꯨꯝꯕ ꯐꯠꯇꯕ ꯊꯕꯛ ꯈꯔ ꯇꯧꯗꯨꯅ ꯂꯩꯔꯦ꯫ ꯐꯔꯦ, ꯅꯈꯣꯏꯒꯤ ꯏꯃꯨꯡꯗ ꯂꯩꯔꯤꯕ ꯄꯨꯝꯅꯃꯛ ꯑꯁꯤ ꯑꯩꯅ ꯇꯥꯏꯅꯕꯤꯔꯒꯦ꯫ ꯅꯈꯣꯏꯒꯤ ꯌꯨꯝ ꯑꯁꯤꯗ ꯑꯩ ꯃꯇꯝ ꯈꯔꯗꯤ ꯂꯩꯇꯕ ꯌꯥꯔꯔꯣꯏ꯫ ꯅꯈꯣꯏꯒꯤ ꯌꯨꯝ ꯑꯁꯤꯗ ꯑꯩꯅ ꯃꯇꯝ ꯈꯔ ꯂꯩꯕꯁꯤꯕꯨ ꯅꯈꯣꯏꯕꯨ ꯀꯔꯤ ꯈꯜꯂꯤꯕꯒꯦ? ꯅꯈꯣꯏꯅ ꯌꯥꯅꯤꯡꯗ꯭ꯔꯕꯗꯤ ꯑꯩ ꯌꯨꯝꯗ ꯑꯗꯨꯝ ꯍꯟꯒꯦ꯫ ꯑꯗꯨꯗꯨꯒ ꯌꯨꯝꯗꯒꯤ ꯂꯥꯛꯑꯒ ꯄꯥꯡꯊꯣꯛꯀꯗꯕꯅꯤ꯫ ꯇꯧꯕꯇꯕꯨ ꯑꯍꯤꯡ ꯅꯣꯡꯌꯥꯏꯗ ꯇꯧꯒꯗꯕ ꯊꯕꯛꯅꯤꯅ ꯑꯍꯤꯡ ꯑꯣꯏꯔꯝꯗꯥꯏꯗ, ꯍꯥꯏꯕꯗꯤ ꯄꯨꯡ
mapan tara swida aina laklaga adom loya lakpana hairak paduta thabal marak thalaga oja maiba ai khoi gi asida laibi ga dabani yum masina tangdu leita ji phawbadi laibi ga dabani oja maiba ho pare ai ngasi dagi lairage aina laigida mafam di nakoi gi yum masda lairoi ko nakoi gi yum manung da lairoi nakoi gi yum masigi songi makha thangba asida sang macha ama saraga laigidabani aduna sang macha do hojik saro mathak ki kuppagi adudi nakoi gi swada lairiba asomda ngasinduna lairiba jinga singa sina khallaga dum khuda ka semba yagani da adumna hairakpadutta laina gi mapa bungna hoi aikhoi ngasi mak semba nangbra yengsi haiduna manasu miyoi khara nikluduna ma yamna thuna yum aduki makha thangba aduta mi aba laibi yarana bagida makta jingana khajinduna semkhre masigi matung hojiti numidang wairam pung ahum khare helakpa adwaida sem saba punamak loiri makhada charu thari bani aduka mathaktana phak ama thaduna amaiba aduki hifam semkhrabani amaiba aduki thong thangna ba pham kharasu thamli asuma tawduna punamak chenba langba punamak loirak labada numidang oikhri masidagi ti thabal amati lainasu chak thongna bagida makta chakhumda lairi laina do chakhumda chak thongna bagi thanamlaba matung thabal amaiba loya lakpagi manakta lakli loya lakpasu chak thongdu leiramli matam aduta loya lakpana thabal changpadu ubada hai ibungo ibi maloi laina gi manakta nang liengda leigadabani ne kariginu nang nai ki nakta lakliba sibo hai haujik nupi masa do matomda thadokpa yaba matam nati chalu mahaki manaka laibiru adom na haina dinga ikhang khangau ko laina do yamna kanna laukhlaki pakhat pa amaga loina na thabal amadi loya lakpa imung lomda chenselai matam adutta laina do yamna kina tasallaga khabaiya chegukadu makuna chejet pairaga kachilamda subchinduna masa do thak niktun leiramli madu ubata thabal amati loya lakpa chensil laktuna kari torobage nangbo haiduna loya lakpa la hangakli aduga thabal nasu kaidoroge haiduna hangli matam adu lainana mahana hojik ukibado tamnari mahana sapu saure thangtharage haiduna sapu aduta chegapna chaplaga khabai aduna otke haiduna torokpada sapu adugi manungta yamna kiraba mi gi saktam ama aduga sapu adugi mahi aduna ngaksang na igi machugum leirambado aina ubadagi khangpret khanguna ai kimanduna laukibani haiduna tamli loya lakpana ya adu paw hek toksilakaba fai khangani aina ngasi ahingdagi tawge khalibani nakoi warsu wana ngasi ahing simadi ngairo ko kadai chapu sibudai thangda birmage asumna mahana murum lewa khara solaga sapu aduta munni hingi aduga chegap aduta lewa adu kamsali aduga chegap aduna chapu aduta chappa matamda sapu adudagi mahi ado itha thadana juarauna patharki aduga sakliba mai aduta tasanbada mai ado muthagara hairaga hena dungarang chaki amaibada nokphat toroga tas atu mangaidara khanglabara asumna amaiba aduna haira matungda yaisinlamnaga mahakna asese karju tudok trokroita ai amuk thuluki ke ko hai thabal libungo laina gi manaka lengda layune phare horen ahingda aina nakoi haibadi pung 3 muk tarakpa atu aida nakoi daina thabak khara haige ko adugi thabak tu nakoina pangthok lamlaba matungda imunga tuminna leigedabani taningba khonjel tasanu kauthun gamina korok chanu nakoi ma panda thulokpa sungja yade ko hai nakoi gi haunabi icha gi makhol tai hada chenthorok ko tawnu amamba numida ngasida na chana lakadab nati ko asumna hairam laga loya lakpa parap mapanda thoki mahara mapalomda thokibada yum aduki ka amarumda mahana haifek jingnami aduga mahak adumak thokri masigi matung thabal amati laina chak thongminari matam aduda laina na thabalda nahana thokibado aigi thoga ningtabani adubu amaiba se matum to huntuk labadi mahna suba khal nungai khiroitra khanbadagi nangbu aina kham khitabani adubu phare amaiba aduna suhairamle nahak aigi inakta lengjin layu haiduna laina na hairi thabal nasu hoi haiduna adumak leiminari asomda kamdori nongtren mahaki makut ado banglawna sagalakpa adutta mahakna khangli mahana hauji
ꯀꯔꯤꯅꯣꯗ ꯏꯃꯨꯡ ꯑꯗꯨꯗꯗꯤ ꯑꯃꯥꯏꯕ ꯑꯃꯠꯇ ꯂꯩꯇꯦꯗꯅ ꯍꯥꯏꯒꯨꯝ ꯇꯧꯕꯅꯤ ꯊꯥꯕꯜꯅ ꯊꯕꯛ ꯑꯗꯨꯕꯨ ꯉꯝꯂꯝꯒꯗ꯭ꯔꯅꯦ ꯌꯨꯝ ꯑꯗꯨꯗ ꯂꯩꯔꯤꯕ ꯃꯤꯑꯣꯏꯁꯤꯡ ꯑꯗꯨꯗ ꯑꯃꯥꯏꯕ ꯑꯗꯨꯅ ꯂꯩꯋꯥ ꯈꯔ ꯇꯥꯛꯄꯤꯔꯝꯂꯕ ꯖꯥꯠꯂꯥ ꯐꯩ ꯇꯧꯁꯅꯨ ꯍꯣꯔꯦꯟꯒꯤ ꯑꯍꯤꯡꯗꯤ ꯁꯣꯏꯗꯅ ꯈꯪꯗꯔꯒꯅꯤꯗꯣ ꯉꯁꯥꯏꯁꯨ ꯊꯥꯕꯜꯗꯨ ꯉꯥꯎꯅ ꯐꯩꯅ ꯅꯥꯍꯟꯕꯅꯤꯗꯅ ꯃꯍꯥꯛꯀꯤ ꯅꯨꯄꯤꯅ ꯃꯇꯝ ꯆꯥꯅ ꯊꯦꯡꯅꯕꯗꯒꯤ ꯐꯈ꯭ꯔꯦ ꯐꯩ ꯈꯪꯒꯅꯤ ꯍꯥꯏꯔꯤꯁꯤꯅꯤ ꯑꯩꯅ ꯒꯣꯄꯥꯜ ꯍꯥꯏꯔꯤꯕ ꯃꯤꯁꯛ ꯑꯁꯤꯗꯒꯤ ꯄꯩꯁꯥ ꯅꯨꯡꯁꯥꯁꯤ ꯈꯔ ꯇꯞꯇꯅ ꯂꯧꯊꯣꯛꯀꯦ ꯑꯍꯥꯟꯕꯗ ꯃꯍꯥꯛꯀꯤ ꯂꯣꯏꯅꯕꯤ ꯑꯣꯏꯔꯤꯕ ꯂꯥꯏꯅꯥꯗꯣ ꯍꯥꯟꯅ ꯂꯣꯏꯁꯤꯟꯈꯤ ꯀꯔꯤꯒꯨꯝꯕ ꯊꯥꯕꯜ ꯍꯥꯟꯅ ꯂꯣꯏꯁꯤꯟꯈ꯭ꯔꯕꯗꯤ ꯊꯕꯛ ꯂꯣꯏꯔꯦ ꯑꯗꯨꯅ ꯄꯩꯁꯥꯕꯨ ꯄꯤꯌꯨ ꯍꯥꯏꯕ ꯌꯥꯔꯛꯂꯣꯏ ꯑꯗꯨꯅ ꯂꯥꯏꯅꯥ ꯍꯥꯟꯅ ꯑꯩꯅ ꯂꯣꯏꯁꯤꯜꯂꯕꯗꯤ ꯂꯥꯏꯅꯥꯅ ꯁꯤꯔꯤꯕ ꯑꯁꯤꯒꯨꯝ ꯊꯥꯕꯜꯁꯨ ꯂꯣꯏꯁꯤꯜꯂꯒꯦ ꯍꯥꯏꯗꯨꯅ ꯄꯩꯁꯥꯁꯤ ꯈꯔ ꯂꯧꯊꯣꯛꯂꯕꯗꯤ ꯃꯥ ꯁꯣꯏꯗꯅ ꯌꯥꯔꯛꯀꯅꯤ ꯊꯕꯛꯁꯤ ꯊꯤꯟꯊꯗꯅ ꯀꯟꯅꯔꯤ 마기 라이나 하이베시 하나 로신다바 야디 파이 ꯈꯪꯒꯅꯤ ꯍꯣꯔꯦꯟ ꯑꯍꯤꯡꯗꯤ ꯂꯥꯏꯅꯥꯗꯨ ꯍꯥꯟꯅ ꯂꯣꯏꯁꯤꯜꯂꯒꯦ ꯃꯇꯧ ꯑꯁꯨꯝꯅ ꯅꯣꯡꯗ꯭ꯔꯦꯟꯅ ꯋꯥꯈꯜ ꯑꯃꯗ ꯃꯪꯗꯨꯅ ꯂꯩꯔꯤꯉꯩ ꯃꯍꯥꯛꯀꯤ ꯃꯆꯥꯅꯨꯄꯥꯅ ꯄꯥꯕꯨꯡ ꯉꯁꯥꯏꯗꯒꯤ ꯀꯧꯕ ꯇꯥꯗ꯭ꯔꯤꯕ ꯀꯔꯤꯒꯤꯅꯣ ꯍꯥꯏꯗꯨꯅ ꯃꯅꯥꯛꯇ ꯆꯪꯁꯤꯜꯂꯒ ꯀꯧꯔꯛꯄꯗ ꯅꯣꯡꯗ꯭ꯔꯦꯟꯅ ꯍꯥꯏ ꯊꯥꯕꯜ ꯀꯩꯗꯧꯔꯦ ꯍꯥꯏꯗꯨꯅ ꯍꯪꯂꯨꯔꯤ ꯃꯇꯝ ꯑꯗꯨꯗ ꯅꯣꯡꯗ꯭ꯔꯦꯟꯒꯤ ꯃꯆꯥꯅꯨꯄꯥ ꯑꯗꯨꯅ ꯀꯔꯤꯅꯣꯅꯤ ꯄꯥꯕꯨꯡ ꯑꯩꯒꯤ ꯊꯥꯕꯜ ꯅꯠꯇꯦꯅꯦ ꯍꯥꯏꯗꯨꯅ ꯍꯥꯏꯔꯨꯏ ꯅꯣꯡꯗ꯭ꯔꯦꯟ 이씨 와칼라 맞다로래 하하이 그래도래 그래도게 낭보 아스 바붕 짝자르세 라오는 사이디 거부부 어허허 라게 쩔로 아솜나 하이버드기 마짜누파도 짰크리 농드렌나 거리노 아이나 후직 빤크리바두보 거리고 뭐 이사누파 아시나 그 징드럭 감도바 호이데 가이도웨게 아솜나 와칸 칼라가 농드렌 마학 짝자바 짝생롬다 짰키 matam adu haukri ahingi matam oisallaklei matam aduda nongren mahaki thabak thorom sing adu haunanabagidamakta sem sarakli somda thabalsu loya lakpana mahak ngasidi sungsoi sodana mapanda thorinnabagidamakta karigumba khara torokari mado nakoi sungthok thokpa yaroi haiduna loya lakpana laina amati thabalda hairi wafam madu tabada thabal amadi laina hoi haiduna makoi ani do makoi ani chakchita leisiko haina duna leikrei masigi matung thong thonau punamak lonsan khrabada loya lakpana mahak na leiriba mafam madudagi parap throklaga sumang aduki masi amada lepaga murum karigumba khara sholi asumna mahak na hek sonkibaga yum adugi akoiba aduda khajaliba sambal sing aduki mahaki 파이로 탐리바 와체치 아두다 करीनो खंगदबा मरिक खरा nganथोरकली मतम अडुता लोया लाकपना तौगदोरिबा थबक असि अराइबदि नतिसे अयना सुकुइना लेरकपा असिदा असिगुम्बा थबक तौकिबसि मसिगा थारगदि तरुक सुबा ओइगदोरिबनि असुक जामना साथिबा अमाइबसि करीगिनुने मखोइना फत्तबा थबकता असुक जामना इचंग थौरिबसिबो पैसा खरगिदमक मीगी पुंसिबु करिसु लेतना खनबा अदबो लोया लाको आइने हिंगलिंगे मतम मसिददि मखोइना निंगलिबा खुदिमक असि अमत थुंगलमलोय फत्तबा मवोंगदा सेन तानगे खनबसिंग आइना तुमना हटकदौरिबनि असमना वाखन खल्लगा लेरिंगै संबलसिंग अदुता मरिक मया अमा योमसिनदुना लेरमलिबा अदु तपना हेना nganthorकली मसिगी मतुंग लोया लाकपा युम अदुगी मनिंगलोमदा परप लाकली अदुगा युंगी येनखा अदुता कराइदनु अमा यामना मुन्ना येंगली अदुगा महाकना मुरुम लेवा खरा सोलगा महाकना मुन्ना येंगलिबा मफम अदुगी मनाकता परप संगसिल्ली महाकना असुमना संगसिल्लुबा मतमदा लोया लाकपगी मनाक अदुमकदा लाइमु अमा लेपरी लाइमु अदुना लोया लाकपदा नाहाक मफम मसिदा कदिगिदमक लाकलिबनो नाहाक आइगा ममांग थक्तसु थेंगख्रबनी आइने नंगोंदा सुगुम्बा थबक असिदा नाहाक यावरकनो हाइदुना केरक हन्ना हाइख्रब नत्रा अदुगा करिगिदमक ngasisu थबक असिगिदमक नाहाक लाकलिबनो वाहंग अदु ताबदा लोया लाकपना नोकलगा नाहाक असि ममांग थक्तसु आइगी इफमदा कयारक हन्ना माइथिख्रब अदुनिको अदुगा ngasisu अमु आइगा थेंगरे नंगोंदा आइना हाइखिबनी नंग अमुक हन्ना आइगा थेंगदनबा होनौ हाइदुना ngasai aina nangi maramda yengakpada
ꯑꯩꯉꯣꯟꯗꯁꯨ ꯅꯪꯅ ꯑꯔꯥꯛ ꯑꯈꯪꯅꯕꯒꯁꯨ ꯄꯤꯕ ꯁꯥꯔꯗꯅ ꯍꯣꯏ ꯍꯥꯏꯕꯤꯒꯦ ꯇꯥꯖꯧ ꯉꯁꯤꯒꯤ ꯅꯨꯃꯤꯠ ꯑꯁꯤꯗ ꯅꯍꯥꯛꯅ ꯃꯐꯝ ꯑꯁꯤ ꯊꯥꯗꯣꯛꯇꯨꯅ ꯆꯠꯍꯧꯗꯕ ꯇꯥꯔꯕꯗꯤ ꯅꯍꯥꯛ ꯅꯪꯅ ꯍꯧꯖꯤꯛ ꯂꯩꯔꯤꯕ ꯇꯥꯏꯕꯪ ꯑꯗꯨꯗꯒꯤ ꯑꯃꯨꯛ ꯍꯟꯅ ꯊꯣꯛꯂꯛꯄ ꯉꯝꯗꯅꯕ ꯑꯩꯅ ꯁꯤꯟꯒꯅꯤꯀꯣ ꯐꯔꯦ ꯑꯩ ꯃꯗꯨ ꯍꯥꯏꯔꯝꯒꯦ ꯍꯥꯏꯗꯨꯅ ꯂꯥꯛꯂꯤꯕꯅꯤ ꯅꯍꯥꯛ ꯃꯐꯝ ꯑꯁꯤꯗ ꯂꯣꯠꯂꯦ ꯍꯥꯏꯕꯁꯤ ꯑꯩꯅ ꯏꯂꯥꯏ ꯂꯥꯏꯅ ꯈꯪꯕꯗꯒꯤ ꯂꯥꯛꯂꯤꯕꯅꯤ ꯑꯩ ꯆꯠꯂꯦ ꯑꯁꯨꯝꯅ ꯍꯥꯏꯔꯝꯂꯒ ꯄꯔꯞ ꯄꯔꯞ ꯂꯣꯌꯥ ꯂꯥꯛꯄꯗꯣ ꯁꯨꯃꯥꯡ ꯃꯥꯡꯒꯣꯜꯂꯣꯝꯗ ꯂꯥꯛꯂꯤ ꯂꯥꯏꯃꯨ ꯑꯗꯣ ꯂꯣꯌꯥ ꯂꯥꯛꯄꯅ ꯆꯠꯈ꯭ꯔꯤꯕꯗꯨꯗ ꯃꯨꯟꯅ ꯌꯦꯡꯗꯨꯅ ꯂꯩꯍꯧꯔꯤ ꯃꯁꯤꯗꯒꯤꯗꯤ ꯂꯣꯌꯥ ꯂꯥꯛꯄ ꯃꯍꯥꯛꯀꯤ ꯂꯩꯔꯤꯕ ꯌꯨꯝ ꯑꯗꯨꯗ ꯆꯪꯗꯨꯅ ꯊꯥꯕꯜꯒꯤ ꯌꯨꯝ ꯑꯗꯨꯒꯤ ꯗꯥꯔꯤꯗ ꯐꯞꯂꯒ ꯃꯍꯥꯛ ꯇꯨꯃꯤꯟꯅ ꯂꯩꯔꯤ ꯁꯣꯝꯗꯅ ꯀꯝꯗꯧꯔꯤ ꯅꯣꯡꯗ꯭ꯔꯦꯟ ꯃꯍꯥꯛꯀꯤ ꯂꯥꯏ ꯁꯥꯟꯅꯐꯝ ꯑꯣꯏꯔꯤꯕ ꯄꯨꯈ꯭ꯔꯤ ꯃꯇꯥꯏ ꯑꯗꯨꯗ ꯂꯥꯛꯇꯨꯅ ꯂꯨꯕꯥꯛ ꯑꯗꯨꯗꯒꯤ ꯂꯥꯏ ꯐꯗꯤꯕꯤ ꯑꯅꯤ ꯑꯗꯣ ꯂꯧꯊꯣꯔꯛꯂꯤ ꯑꯗꯨꯒ ꯂꯥ ꯑꯗꯨꯒꯤ ꯃꯊꯛꯇ ꯊꯝꯂꯤ ꯑꯗꯨꯒꯤ ꯃꯇꯨꯡꯗ ꯃꯍꯥꯛꯅ ꯂꯥꯏꯅꯥꯒꯤ ꯁꯛꯇꯝ ꯂꯥꯡꯗꯨꯅ ꯊꯝꯂꯤꯕ ꯂꯥꯏ ꯐꯗꯤꯕꯤ ꯅꯨꯄꯤ ꯁꯛꯇꯝ ꯂꯥꯡꯂꯤꯕ ꯑꯗꯣ ꯇꯞꯅ ꯄꯥꯏꯈꯠꯂꯛꯂꯤ ꯑꯗꯨꯒ ꯃꯍꯥꯛꯅ ꯂꯩꯋꯥ ꯈꯔ ꯁꯣꯜꯂꯤ ꯑꯁꯨꯝꯅ ꯃꯍꯥꯛꯅ ꯂꯩꯋꯥ ꯈꯔ ꯁꯣꯜꯂꯒ ꯃꯅꯥꯛ ꯑꯗꯨꯋꯥꯏꯗ ꯂꯩꯔꯤꯕ ꯇꯤꯡꯈꯪ ꯑꯗꯣ ꯉꯔꯥꯡꯒꯤ ꯃꯇꯧꯒꯨꯝꯅ ꯑꯃꯨꯛꯁꯨ ꯂꯥꯏ ꯐꯗꯤꯕꯤ ꯑꯗꯨꯒꯤ ꯊꯕꯥꯛ ꯃꯌꯥꯏꯗ ꯊꯤꯟꯖꯤꯜꯂꯛꯂꯤ ꯑꯗꯨꯝꯅ ꯊꯤꯟꯖꯤꯜꯂꯛꯄꯗꯨꯗ ꯂꯩꯅꯥꯗꯣ ꯃꯍꯥꯛꯀꯤ ꯊꯥꯖꯤꯟꯗꯨ ꯀꯅꯥꯒꯨꯝꯕ ꯑꯃꯅ ꯊꯤꯟꯗꯜꯂꯛꯄ ꯁꯦꯀꯥꯏꯔꯛꯄꯒꯨꯝ ꯌꯥꯝꯅ ꯀꯟꯅ ꯆꯩꯅꯥ ꯐꯪꯗꯨꯅ ꯇꯨꯝꯂꯝꯕꯗꯒꯤ ꯌꯥꯝꯅ ꯀꯟꯅ ꯂꯥꯎꯗꯨꯅ ꯀꯞꯂꯛꯂꯤ ꯂꯩꯅꯥꯅ ꯑꯗꯨꯝꯅ ꯀꯞꯂꯛꯄ ꯑꯗꯨꯗ ꯊꯥꯕꯜ ꯈꯪꯄ꯭ꯔꯦꯛ ꯈꯪꯗꯨꯅ ꯍꯥꯏ ꯀꯩꯗꯧꯔꯒꯦ ꯅꯪꯕꯨ ꯍꯥꯏꯗꯨꯅ ꯍꯪꯂꯤ ꯂꯩꯅꯥꯅ ꯑꯩꯒꯤ ꯊꯕꯥꯛ ꯑꯁꯤꯗ ꯀꯔꯤ ꯇꯧꯕꯒꯤ ꯌꯦꯡꯉꯨ ꯍꯥꯏꯗꯨꯅ ꯍꯪꯉꯤ ꯊꯥꯕꯜꯅ ꯀꯔꯤꯁꯨ ꯇꯧꯗꯦꯅꯦ ꯅꯪꯕꯨ ꯍꯥꯏꯗꯨꯅ ꯍꯪꯂꯛꯄꯗ ꯑꯁꯣꯝꯗꯅ ꯀꯝꯗꯧꯔꯤ ꯅꯣꯡꯗ꯭ꯔꯦꯟ ꯃꯣꯃꯣꯟ ꯅꯣꯛꯂꯒ ꯂꯥꯏ ꯐꯗꯤꯕꯤ ꯑꯗꯨꯅ ꯐꯤꯔꯤꯡ ꯐꯤꯔꯤꯡ ꯆꯣꯡꯗꯨꯅ ꯂꯥ ꯃꯊꯛ ꯑꯗꯨꯗ ꯑꯣꯟꯕꯗꯨꯗ ꯃꯍꯥꯛꯅ ꯇꯧꯔꯤꯕ ꯊꯕꯛ ꯑꯗꯨ ꯇꯦꯝꯕꯥꯜ ꯂꯦꯛꯈꯠꯂꯗꯨꯅ ꯇꯤꯡꯈꯪ ꯑꯗꯣ ꯁꯠꯇꯣꯛꯈ꯭ꯔꯤ ꯑꯗꯨꯝꯅ ꯁꯠꯇꯣꯛꯈꯤꯕꯗꯨꯗ ꯂꯩꯅꯥ ꯍꯦꯟꯅ ꯆꯩꯅꯥ ꯐꯪꯗꯨꯅ ꯃꯍꯥꯛ ꯐꯃꯨꯡ ꯑꯗꯨꯗ ꯐꯔꯪ ꯐꯔꯪ ꯆꯣꯡꯗꯨꯅ ꯊꯔꯣ ꯊꯔꯣ ꯑꯣꯜꯂꯤ ꯂꯩꯅꯥ ꯑꯃꯗꯤ ꯊꯥꯕꯜꯅ ꯏꯃꯨꯡꯗ ꯂꯥꯎꯅꯕꯒꯤ ꯃꯈꯣꯜ ꯑꯗꯨ ꯇꯥꯕꯗ ꯂꯣꯌꯥ ꯂꯥꯛꯄꯅ ꯍꯩꯁ ꯏꯃꯨꯡꯗ ꯀꯔꯤ ꯇꯧꯔꯤꯁꯦ ꯍꯧꯖꯤꯛ ꯑꯃ ꯄꯥꯏꯔꯛꯈꯤꯕꯗꯨꯅ ꯁꯣꯏꯗꯅ ꯄꯜꯂꯝꯂꯒꯅꯤ ꯑꯩꯗꯤ ꯃꯗꯨ ꯃꯅꯤꯡꯂꯣꯝꯗ ꯊꯩꯈꯤꯕ꯭ꯔꯥ ꯈꯜꯂꯨꯔꯒ ꯍꯥꯏ ꯊꯥꯕꯜ ꯅꯪꯕꯨ ꯇꯥꯔꯤꯕ꯭ꯔꯥ ꯊꯣꯡꯁꯦ ꯑꯃꯨꯛꯇ ꯍꯥꯡꯉꯨꯅꯦ ꯅꯪꯕꯨ ꯑꯗꯨꯝꯅ ꯍꯥꯏꯔꯛꯄꯗ ꯊꯥꯕꯜꯅ ꯊꯣꯡ ꯍꯥꯡꯗꯣꯛꯅꯅꯕꯒꯤꯗꯃꯛꯇ ꯑꯃꯗꯤ ꯃꯍꯥꯛꯀ ꯃꯄꯥꯟꯗ ꯊꯣꯛꯅꯅꯕꯒꯤꯗꯃꯛꯇ ꯇꯧꯔꯛꯄ ꯁꯣꯏꯗꯅ ꯑꯣꯏꯔꯝꯒꯅꯤ ꯈꯜꯂꯗꯨꯅ ꯍꯥꯏꯕꯗꯤ ꯂꯣꯌꯥ ꯂꯥꯛꯄꯅꯁꯨ ꯅꯈꯣꯏꯕꯨ ꯃꯄꯥꯟꯗ ꯊꯣꯛꯅꯕꯒꯤꯗꯃꯛꯇ ꯀꯔꯤꯒꯨꯝꯕ ꯈꯔ ꯁꯣꯏꯗꯅ ꯇꯧꯔꯛꯀꯅꯤ ꯃꯗꯨꯗ ꯊꯥꯖꯔꯨꯅꯨ ꯍꯥꯏꯔꯝꯕꯅꯤꯅ ꯃꯍꯥꯛꯅꯁꯨ ꯊꯣꯡ ꯑꯗꯣ ꯁꯨꯍꯥꯡ ꯍꯥꯡꯗ꯭ꯔꯤ ꯃꯇꯝ ꯑꯗꯨꯗ ꯂꯣꯌꯥ ꯂꯥꯛꯄꯅ ꯍꯥꯏ ꯑꯩꯅ ꯅꯈꯣꯏꯗ ꯊꯣꯡ ꯑꯁꯤ ꯍꯥꯡꯅꯅꯕꯒꯤꯗꯃꯛꯇ ꯍꯥꯏꯈꯤꯕꯗꯨ ꯑꯩ ꯅꯤꯡꯁꯤꯡꯂꯤꯅꯦ ꯑꯗꯨꯕꯨ ꯅꯈꯣꯏꯒꯤ ꯇꯧꯔꯤꯕ ꯊꯕꯛ ꯑꯗꯣ ꯃꯗꯨꯗ ꯃꯇꯦꯡ ꯄꯥꯡꯒꯦ ꯍꯥꯏꯗꯨꯅ ꯇꯧꯔꯤꯕꯅꯤ ꯅꯈꯣꯏꯅ ꯌꯨꯝꯒꯤ ꯃꯄꯥꯟꯗ ꯊꯣꯛꯇ꯭ꯔꯕꯁꯨ ꯊꯣꯡ ꯑꯁꯤ ꯍꯥꯡꯗꯣꯛꯂꯒ ꯊꯣꯡꯖꯤꯟꯄꯥꯟꯒꯤ ꯃꯅꯨꯡꯗ ꯂꯩꯕꯗ ꯀꯩꯁꯨ ꯀꯥꯏꯕ ꯂꯩꯇꯦ ꯍꯥꯏꯗꯨꯅ ꯂꯣꯌꯥ ꯂꯥꯛꯄꯅ ꯍꯥꯏꯔꯛꯄꯗꯒꯤ ꯊꯥꯕꯜ ꯐꯟ ꯆꯣꯡꯊꯗꯨꯅ ꯆꯦꯟꯊꯣꯔꯛꯂꯤ ꯑꯗꯨꯒ ꯊꯣꯡ ꯑꯗꯣ ꯍꯥꯡꯗꯣꯛꯂꯨꯕꯗ ꯂꯣꯌꯥ ꯂꯥꯛꯄꯅ ꯀꯩꯗꯧꯅꯕ ꯌꯥꯎꯔꯦ ꯀꯔꯤ ꯇꯧꯔꯕꯒꯦ ꯍꯥꯏꯗꯨꯅ ꯍꯪꯉꯛꯂꯤ ꯃꯇꯝ ꯑꯗꯨꯗ ꯊꯥꯕꯜꯅ ꯂꯩꯅꯥꯁꯦ ꯀꯔꯤꯅꯣꯃ ꯇꯧꯈ꯭ꯔꯦ ꯍꯥꯏꯔꯛꯄꯗꯒꯤ ꯂꯣꯌꯥ ꯂꯥꯛꯄ ꯂꯩꯅꯥꯒꯤ ꯃꯅꯥꯛ ꯇꯝꯅ ꯂꯥꯛꯂꯤ ꯃꯇꯝ ꯑꯗꯨꯗ ꯎꯔꯤ ꯂꯩꯅꯥꯒꯤ ꯊꯥꯖꯤꯟꯗ ꯑꯃꯗꯤ ꯃꯍꯥꯛꯀꯤ ꯄꯨꯛꯇ ꯊꯤꯟꯗꯨꯅ ꯊꯝꯂꯤꯕ ꯃꯆꯤꯟ ꯇꯨꯝꯂꯕ ꯇꯤꯡꯈꯪꯁꯤꯡ ꯑꯗꯣ ꯃꯗꯨ ꯎꯕꯗ ꯂꯣꯌꯥ ꯂꯥꯛꯄꯅ ꯀꯌꯥꯗ ꯐꯠꯈꯤꯗ꯭ꯔꯕ ꯑꯃꯥꯏꯕꯅꯣ ꯉꯁꯤꯒꯤ ꯑꯍꯤꯡ ꯑꯁꯤꯗ ꯂꯩꯅꯥꯕꯨ ꯄꯨꯗꯨꯅ ꯆꯠꯈꯤꯅꯕꯒꯤꯗꯃꯛꯇ ꯃꯍꯥꯛꯅ ꯇꯧꯔꯤꯕ ꯊꯧꯔꯥꯡꯅꯤ ꯐꯩ ꯈꯪꯒꯅꯤ ꯑꯁꯨꯝꯅ ꯍꯥꯏꯔꯝꯂꯒ ꯑꯃꯥꯏꯕ ꯂꯣꯌꯥ ꯂꯥꯛꯄꯅ ꯃꯈꯨꯠꯇ ꯂꯩꯋꯥ ꯈꯔ ꯁꯣꯜꯂꯤ ꯑꯗꯨꯗꯨꯒ ꯂꯩꯅꯥꯒꯤ ꯃꯀꯣꯛꯇ ꯇꯞꯅ ꯅꯥꯟꯊꯈꯤ ꯃꯁꯤꯗꯒꯤ ꯂꯩꯅꯥꯗꯣ ꯆꯩꯅꯥ ꯈꯔ ꯍꯟꯊꯔꯛꯇꯨꯅ ꯃꯍꯥꯛ ꯁꯣꯔ ꯁꯥꯡꯅ ꯁꯥꯡꯅ ꯍꯣꯜꯂꯤ ꯃꯁꯤꯗꯒꯤꯗꯤ ꯑꯃꯥꯏꯕ ꯂꯣꯌꯥ ꯂꯥꯛꯄꯅ ꯍꯥꯏ ꯅꯈꯣꯏꯒꯤ ꯐꯤ ꯑꯉꯧꯕꯒ ꯂꯩꯕ꯭ꯔꯥ ꯏꯅ ꯐꯤꯒꯨꯝꯕ ꯑꯗꯨꯝꯅ ꯍꯪꯂꯛꯄꯗ ꯊꯥꯕꯜꯅ ꯂꯩ ꯍꯥꯏꯗꯨꯅ ꯎꯄꯨꯗꯒꯤ ꯆꯤꯡꯊꯣꯛꯇꯨꯅ ꯄꯤꯔꯤ ꯂꯣꯌꯥ ꯂꯥꯛꯄꯅ ꯐꯤ ꯑꯗꯣ ꯅꯤꯡꯊꯤꯅ ꯌꯨꯝꯒꯤ ꯌꯨꯝꯌꯥꯏ ꯑꯗꯨꯗ ꯊꯥꯗꯨꯅ ꯊꯝꯂꯤ ꯑꯗꯨꯗꯨꯒ ꯃꯍꯥꯛꯅ ꯂꯩꯋꯥ ꯈꯔ ꯁꯣꯟꯗꯨꯅ ꯐꯤ ꯑꯗꯨꯗ ꯁꯨ ꯁꯨ ꯍꯥꯏꯗꯨꯅ ꯀꯥꯝꯂꯤ ꯃꯇꯝ ꯑꯗꯨꯗ ꯊꯥꯕꯜꯗ ꯌꯦꯡꯉꯛꯇꯨꯅ ꯍꯥꯏ ꯏꯕꯦꯝꯃꯗꯨ ꯊꯥꯡꯊꯔꯒ ꯂꯣꯡ ꯍꯤꯞꯍꯜꯂꯨ ꯑꯩ ꯂꯥꯏ ꯇꯥꯏꯅꯒꯦꯕꯣ ꯊꯕꯛ ꯑꯁꯤ ꯇꯧꯔꯛꯂꯤꯕ ꯑꯃꯥꯏꯕ ꯑꯗꯨꯗ ꯃꯥꯅ ꯀꯥꯞꯄꯛꯂꯤꯕ ꯇꯦꯡꯀꯥꯞ ꯑꯁꯤ ꯍꯟꯈꯤꯒꯦ ꯑꯩꯕꯣ ꯑꯗꯨꯝꯅ ꯍꯥꯏꯔꯛꯄꯗ ꯊꯥꯕꯜꯅ ꯂꯩꯅꯥꯕꯨ ꯂꯩꯃꯥꯏ ꯑꯗꯨꯗ ꯊꯥꯡꯊꯗꯨꯅ ꯂꯣꯡꯅ ꯍꯤꯞꯍꯜꯂꯤ ꯂꯩꯅꯥꯗꯤ ꯑꯔꯦꯡ ꯈꯨꯗꯤꯡꯒꯤ ꯅꯥꯔꯕꯅꯤ ꯃꯁꯤꯗꯒꯤꯗꯤ ꯑꯃꯥꯏꯕ ꯂꯣꯌꯥ ꯂꯥꯛꯄꯅ ꯃꯈꯨꯠꯇ ꯂꯩꯋꯥ ꯈꯔ ꯁꯣꯜꯂꯤ ꯑꯗꯨꯗꯨꯒ ꯂꯩꯅꯥꯗ ꯃꯨꯟꯅ ꯌꯦꯡꯂꯒ ꯏꯕꯦꯝꯃ ꯅꯪ ꯈꯤꯇꯪꯗꯤ ꯆꯩꯅꯥ ꯐꯪꯒꯅꯤ ꯈꯥꯡꯉꯨꯀꯣ ꯑꯁꯨꯝꯅ ꯍꯥꯏꯔꯝꯂꯒ ꯃꯍꯥꯛꯀꯤ ꯃꯈꯨꯠ ꯑꯗꯨꯅ ꯃꯍꯥꯛꯀꯤ ꯄꯨꯛꯆꯦꯞ ꯑꯃꯗꯤ ꯄꯨꯛꯀꯤ ꯈꯨꯏꯗꯧꯅꯆꯤꯡꯕꯗ ꯇꯤꯡꯈꯪ ꯑꯗꯣ ꯁꯠꯂꯤ ꯑꯗꯨꯕꯨ ꯇꯤꯡꯈꯪ ꯑꯗꯨꯗꯤ ꯊꯥꯕꯜ ꯑꯃꯗꯤ ꯂꯩꯅꯥꯅ ꯎꯕ ꯅꯠꯇꯦ
ꯇꯤꯡꯈꯪ ꯑꯗꯣ ꯁꯠꯄ ꯈꯨꯗꯤꯡꯒꯤ ꯂꯩꯅꯥꯗꯤ ꯌꯥꯝꯅ ꯀꯟꯅꯁꯨ ꯂꯥꯎꯔꯤ꯫ ꯑꯗꯨꯝꯅ ꯇꯤꯡꯈꯪꯁꯤꯡ ꯑꯗꯣ ꯂꯣꯏꯅꯃꯛ ꯁꯠꯄ ꯂꯣꯏꯔꯕ ꯃꯇꯨꯡꯗ ꯇꯤꯡꯈꯪ ꯑꯍꯨꯝ ꯃꯗꯨ ꯂꯣꯌꯥ ꯂꯥꯛꯄꯅ ꯂꯩꯅꯥꯒꯤ ꯃꯃꯥꯡꯃꯛꯇꯗ ꯄꯔꯦꯡ ꯁꯥꯟꯅ ꯊꯝꯂꯤ꯫ ꯑꯗꯨꯕꯨ ꯇꯧꯔꯤꯕꯗꯣ ꯀꯅꯥ ꯑꯃꯠꯇꯅ ꯎꯕ ꯅꯠꯇꯦ, ꯂꯣꯌꯥ ꯂꯥꯛꯄ ꯃꯇꯣꯝꯇꯅ ꯎꯔꯤꯕꯅꯤ꯫ ꯂꯣꯌꯥ ꯂꯥꯛꯄꯅ ꯇꯧꯔꯤꯕꯗꯣ ꯊꯥꯕꯜ ꯑꯃꯗꯤ ꯂꯩꯅꯥ ꯃꯈꯣꯏ ꯑꯅꯤꯒꯤ ꯃꯃꯥꯡꯗꯗꯤ ꯎꯗꯕꯅꯤꯅ ꯀꯔꯤ ꯇꯧꯔꯤꯕꯅꯣ, ꯀꯔꯤꯅꯣ ꯃꯍꯥꯛꯅ ꯄꯥꯔꯤꯕꯁꯤ ꯍꯥꯏꯕ ꯀꯔꯤꯃꯠꯇ ꯒ꯭ꯌꯥꯟ ꯇꯥꯕ ꯅꯠꯇꯦ꯫ ꯂꯣꯌꯥ ꯂꯥꯛꯄꯗꯤ ꯃꯨꯔꯨꯝ ꯁꯣꯟꯕ ꯂꯦꯞꯇꯦ꯫ ꯃꯁꯤꯗꯒꯤꯗꯤ ꯃꯍꯥꯛꯅ ꯅꯤꯡꯊꯤꯅ ꯊꯝꯂꯕ ꯃꯇꯨꯡꯗ ꯈꯨꯗꯣꯝꯕꯤ ꯑꯗꯨꯅ ꯇꯤꯡꯈꯪ ꯑꯍꯨꯝ ꯑꯗꯨꯗ ꯇꯞꯅ ꯊꯦꯡꯂꯝꯂꯒ ꯃꯍꯥꯛꯅ ꯑꯁꯣꯝꯗ ꯆꯠꯂꯨ ꯍꯥꯏꯗꯨꯅ ꯈꯨꯗꯣꯝꯕꯤ ꯊꯤꯟꯗꯨꯅ ꯃꯐꯝ ꯇꯥꯛꯈꯤ꯫ ꯃꯁꯤꯗꯒꯤꯗꯤ ꯏꯈꯪ ꯈꯪꯍꯧꯗꯅ ꯃꯐꯝ ꯑꯗꯨꯗꯒꯤ ꯀꯜꯂꯕ ꯅꯨꯡꯁꯤꯠꯀꯤ ꯁꯥꯎꯍꯨꯝ ꯑꯃꯒ ꯂꯣꯏꯅꯅ ꯀꯔꯤꯒꯨꯝꯕ ꯑꯃ ꯄꯥꯏꯊꯣꯛꯈꯤ꯫ ꯁꯥꯎꯍꯨꯝ ꯑꯗꯨꯅ ꯏꯃꯨꯡ ꯑꯗꯨꯗ ꯂꯩꯔꯤꯕ ꯐꯤꯔꯣꯜ ꯄꯨꯝꯅꯃꯛ ꯍꯨꯝꯒꯠꯂꯤꯕꯅꯤ꯫ ꯃꯇꯝ ꯑꯗꯨꯗ ꯊꯥꯕꯜ ꯑꯃꯗꯤ ꯂꯩꯅꯥ ꯏꯉꯛ ꯌꯦꯡꯅꯩ, ꯑꯗꯨꯒ ꯂꯣꯌꯥ ꯂꯥꯛꯄꯗꯁꯨ ꯌꯦꯡꯉꯛꯂꯤ꯫ ꯂꯣꯌꯥ ꯂꯥꯛꯄꯗꯤ ꯃꯃꯤꯠ ꯆꯦꯠ ꯎꯏꯁꯤꯟꯗꯨꯅ ꯃꯨꯔꯨꯝ ꯁꯣꯜꯂꯤ, ꯑꯗꯨꯒ ꯃꯈꯨꯠ ꯑꯅꯤꯗꯤ ꯈꯨꯕꯥꯛ ꯑꯗꯨꯁꯨ ꯄꯥꯏꯁꯤꯟꯅꯔꯤ꯫ ꯃꯗꯨꯒꯤ ꯃꯇꯨꯡꯗ ꯃꯍꯥꯛꯅ ꯈꯨꯗꯣꯝꯕꯤ ꯑꯅꯤꯗꯣ ꯇꯤꯡꯊꯣꯛꯇꯨꯅ ꯀꯔꯤꯒꯨꯝꯕ ꯃꯐꯝ ꯑꯃꯗ ꯂꯝꯕꯤ ꯇꯥꯛꯄꯒꯨꯝ ꯇꯧꯔꯤ꯫ ꯑꯁꯨꯝꯅ ꯇꯧꯗꯨꯅ ꯍꯧꯖꯤꯛꯇꯤ ꯇꯤꯡꯈꯪ ꯑꯍꯨꯝ ꯑꯗꯨꯅ ꯄꯥꯏꯔꯛꯂꯒ ꯅꯣꯡꯗ꯭ꯔꯦꯟꯅ ꯂꯥꯏ ꯈꯨꯔꯨꯝꯂꯤꯕ ꯑꯗꯨꯗ ꯄꯥꯏꯁꯤꯜꯂꯛꯇꯨꯅ ꯃꯍꯥꯛꯀꯤ ꯃꯅꯪꯒꯟ ꯑꯗꯨꯗ ꯄꯔꯦꯡ ꯁꯥꯅ ꯑꯍꯨꯝ ꯑꯗꯨꯅ ꯌꯨꯡꯗꯔꯤ꯫ ꯑꯗꯨꯝꯅ ꯊꯥꯔꯛꯄ ꯑꯗꯨꯗ ꯅꯣꯡꯗ꯭ꯔꯦꯟ ꯎꯄ꯭ꯔꯥꯡ ꯎꯞꯁꯤꯟꯗꯨꯅ ꯇꯨꯔꯤ꯫ ꯆꯤꯅꯥꯈꯣꯠ ꯑꯗꯨꯅ ꯅꯥꯃꯟꯈꯤꯕꯅ ꯃꯍꯥꯛ ꯊꯔꯣ ꯑꯣꯟꯗꯨꯅ ꯃꯅꯪꯒꯟ ꯑꯗꯣ ꯊꯦꯛꯇꯣꯛꯇꯨꯅ ꯆꯣꯡꯕꯗ ꯄꯨꯈ꯭ꯔꯤꯗ ꯇꯥꯁꯜꯂꯤ꯫ ꯄꯨꯈ꯭ꯔꯤ ꯑꯗꯨꯗ ꯍꯦꯛ ꯇꯥꯁꯟꯕꯒ ꯃꯍꯥꯛ ꯑꯁꯤ ꯄꯨꯈ꯭ꯔꯤ ꯑꯗꯨꯒꯤ ꯏꯔꯣꯏꯅꯨꯡꯗ ꯂꯨꯞꯊꯒꯦ ꯍꯥꯏꯗꯨꯅ ꯇꯧꯔꯛꯄꯗ ꯆꯩꯅꯥ ꯑꯗꯣ ꯈꯥꯡꯖꯤꯜꯂꯒ ꯃꯍꯥꯛ ꯄꯨꯈ꯭ꯔꯤ ꯑꯗꯨꯗꯒꯤ ꯏꯔꯣꯏꯗꯨꯅ ꯀꯥꯔꯛꯂꯒ ꯄꯨꯈ꯭ꯔꯤ ꯑꯗꯨꯒꯤ ꯃꯊꯛꯇ ꯂꯦꯞꯇꯨꯅ ꯂꯩꯔꯤ꯫ ꯆꯩꯅꯥꯈꯣꯟ ꯑꯗꯨꯅ ꯃꯍꯥꯛ ꯁꯤꯒꯦ ꯇꯧꯔꯛꯂꯕꯅꯤ, ꯑꯗꯨꯕꯨ ꯃꯍꯥꯛꯅ ꯂꯩꯋꯥ ꯑꯃ ꯁꯣꯟꯗꯨꯅ ꯃꯅꯥꯛꯇ ꯂꯩꯔꯤꯕ ꯂꯥꯏ ꯐꯗꯤꯕꯤ ꯑꯗꯣ ꯃꯍꯥꯛꯅ ꯂꯩꯋꯥ ꯑꯃ ꯁꯣꯟꯗꯨꯅ ꯇꯨꯝꯊꯍꯟꯈꯤ꯫ ꯑꯗꯨꯝꯅ ꯇꯧꯕꯗꯒꯤꯗꯤ ꯃꯍꯥꯛꯀꯤ ꯐꯪꯂꯝꯕ ꯆꯩꯅꯥ ꯄꯨꯝꯅꯃꯛ ꯂꯣꯏꯅ ꯍꯟꯊꯈ꯭ꯔꯦ꯫ ꯃꯇꯝ ꯑꯗꯨꯗ ꯅꯣꯡꯗ꯭ꯔꯦꯟ ꯃꯍꯥꯛ ꯁꯣꯔ ꯊꯕꯦꯠ ꯍꯣꯜꯂꯒ ꯈꯨꯗꯨ ꯀꯨꯟꯗꯅ ꯂꯥꯏꯙꯤ ꯑꯅꯤꯗꯨꯗ ꯌꯦꯡꯗꯨꯅ ꯂꯩꯔꯤ꯫ ꯑꯗꯨꯒ ꯃꯍꯥꯛꯅ ꯊꯥꯕꯜꯒꯤ ꯌꯨꯝ ꯃꯥꯏꯀꯩꯔꯣꯝꯗ ꯌꯦꯡꯊꯛꯂꯒ ꯃꯍꯥꯛꯅ ꯅꯤꯡꯒꯥꯡꯅ ꯐꯝꯂꯒ ꯋꯥꯈꯜ ꯈꯜꯂꯤ꯫ ꯀꯌꯥꯗ ꯍꯩꯈ꯭ꯔꯕ ꯑꯃꯥꯏꯕꯅꯣ! ꯂꯝꯗꯝ ꯑꯁꯤꯗ ꯑꯩꯉꯣꯟꯗꯒꯤ ꯍꯦꯟꯅ ꯍꯩꯕ ꯑꯃꯥꯏꯕ ꯑꯃꯠꯇ ꯂꯩꯔꯝꯂꯔꯣꯏ ꯍꯥꯏ ꯈꯜꯂꯨꯕꯅꯤ, ꯑꯗꯨꯒ ꯑꯩꯉꯣꯟꯗ ꯊꯕꯛ ꯑꯁꯤ ꯍꯜꯂꯛꯂꯕ ꯐꯩ ꯈꯪꯒꯅꯤ꯫ ꯃꯥꯅ ꯉꯝꯕꯅ ꯀꯔꯤ, ꯑꯩꯅ ꯉꯝꯕꯅ ꯀꯔꯤꯅꯣ ꯍꯥꯏꯕꯗꯣ ꯈꯪꯗꯣꯛꯄ ꯇꯥꯔꯤ꯫ ꯉꯁꯤ ꯂꯩꯅꯥꯒꯤ ꯃꯉꯛ ꯑꯁꯤ ꯂꯩꯊꯠꯄꯗ ꯃꯍꯥꯛꯅ ꯀꯟꯕ ꯉꯝꯕ꯭ꯔꯥ ꯌꯦꯡꯒꯦ꯫ ꯑꯁꯨꯝꯅ ꯈꯟꯗꯨꯅ ꯂꯩꯅꯥꯒꯤ ꯊꯋꯥꯏ ꯃꯤꯔꯦꯜ ꯆꯪꯗꯨꯅ ꯂꯩꯔꯤꯕ ꯂꯥꯏ ꯐꯗꯤꯕꯤ ꯑꯗꯣ ꯂꯣꯌꯥ ꯂꯥꯛꯄꯒꯤ ꯃꯃꯥꯡꯃꯛꯇꯗ ꯂꯩꯔꯤꯕ ꯂꯩꯅꯥ ꯑꯗꯨ ꯃꯥꯡꯍꯜꯂꯒꯦ ꯍꯥꯏꯗꯨꯅ ꯈꯜꯂꯗꯨꯅ ꯅꯣꯡꯗ꯭ꯔꯦꯟꯅ ꯂꯩꯅꯥꯒꯤ ꯊꯋꯥꯏ ꯃꯤꯔꯦꯜ ꯍꯥꯞꯇꯨꯅ ꯊꯝꯂꯤꯕ ꯂꯥꯏ ꯐꯗꯤꯕꯤ ꯑꯗꯣꯒꯤ ꯃꯉꯛ ꯑꯗꯣ ꯂꯩꯊꯠꯂꯛꯂꯤ꯫ ꯑꯗꯨꯝꯅ ꯂꯩꯊꯠꯂꯛꯄ ꯑꯗꯨꯗ ꯂꯩꯅꯥꯗꯣ ꯑꯌꯣ ꯏꯃꯥ ꯍꯥꯏꯗꯨꯅ ꯂꯥꯎꯔꯒ ꯃꯉꯛ ꯁꯝ ꯑꯗꯨ ꯄꯥꯏꯗꯨꯅ ꯃꯍꯥꯛ ꯑꯗꯣ ꯃꯃꯤꯠ ꯄꯨꯝꯅꯃꯛ ꯉꯥꯡꯁꯜꯂꯒ ꯃꯃꯤꯠ ꯑꯗꯣ ꯉꯣꯔꯣꯡ ꯑꯣꯟꯈꯠꯇꯨꯅ ꯂꯩꯃꯥꯏ ꯑꯗꯨꯗ ꯁꯣꯔ ꯐꯨꯟꯒꯠꯇꯨꯅ ꯊꯔꯣ ꯑꯣꯜꯂꯤ꯫ ꯑꯗꯨꯝꯅ ꯇꯧꯔꯛꯄ ꯑꯗꯨꯗ ꯂꯣꯌꯥ ꯂꯥꯛꯄꯅ ꯑꯁ ꯀꯝꯗꯧꯅ ꯁꯤꯔꯤ, ꯊꯋꯥꯏ ꯁꯠꯈꯤꯕꯅ ꯍꯥꯟꯕ ꯇꯥꯔꯤ꯫ ꯑꯁꯨꯝꯅ ꯍꯥꯏꯔꯝꯂꯒ ꯃꯍꯥꯛꯅ ꯂꯩꯋꯥ ꯑꯃ ꯁꯣꯟꯗꯨꯅ ꯍꯩ ꯏꯕꯨꯡꯉꯣ ꯊꯥꯕꯜ ꯆꯠꯂꯨ, ꯅꯈꯣꯏꯒꯤ ꯂꯥꯏꯅꯤꯡꯊꯧꯗꯒꯤ ꯂꯩꯕꯥꯛ ꯈꯔ ꯌꯥꯝꯅ ꯊꯨꯅ ꯄꯣꯔꯛꯎ꯫ ꯑꯣꯖꯥꯃꯩꯕ ꯊꯥꯡꯅ ꯈꯣꯠꯂꯒ ꯌꯥꯕ꯭ꯔꯣ? ꯍꯣꯏꯅꯦ, ꯊꯥꯡꯅ ꯑꯣꯏꯒꯦꯔꯥ ꯀꯔꯤꯅ ꯑꯣꯏꯒꯦꯔꯥ ꯌꯥꯝꯅ ꯊꯨꯅ ꯂꯥꯡꯉꯨꯅꯦ ꯅꯪꯕꯣ꯫ ꯑꯗꯨꯝꯅ ꯇꯧꯔꯛꯄꯗꯨꯗ ꯂꯣꯌꯥ ꯂꯥꯛꯄ ꯃꯍꯥꯛꯁꯨ ꯃꯤꯄꯥꯏ ꯊꯕꯥꯏꯔꯛꯂꯕꯅꯤ꯫ ꯊꯥꯕꯜꯁꯨ ꯍꯣꯕꯦ ꯇꯧꯗꯨꯅ ꯂꯥꯏꯅꯤꯡꯊꯧ ꯀꯥꯆꯜꯗꯒꯤ ꯃꯍꯥꯛꯀꯤ ꯊꯥꯡ ꯁꯣꯔꯤ ꯑꯃꯅ ꯈꯣꯒꯥꯏꯗꯨꯅ ꯂꯩꯕꯥꯛ ꯈꯔ ꯄꯣꯔꯛꯇꯨꯅ ꯂꯣꯌꯥ ꯂꯥꯛꯄꯗ ꯄꯤꯔꯤ꯫ ꯃꯇꯝ ꯑꯗꯨꯗ ꯂꯣꯌꯥ ꯂꯥꯛꯄꯅ ꯃꯥꯒꯤ ꯃꯃꯥꯡꯗ ꯂꯩꯔꯤꯕ ꯂꯥꯏꯅꯤꯡꯊꯧꯒꯤ ꯂꯩꯕꯥꯛ ꯑꯗꯨꯗ ꯂꯩꯋꯥ ꯈꯔ ꯁꯣꯟꯗꯨꯅ ꯂꯩꯅꯥꯒꯤ ꯃꯁꯥꯗ ꯁꯨꯔꯨ ꯅꯩꯈꯥꯏꯗꯨꯅ ꯆꯥꯏꯊꯔꯤ꯫ ꯑꯗꯨꯝꯅ ꯇꯧꯔꯛꯄꯗ ꯂꯩꯅꯥꯗꯣ ꯃꯁꯥ ꯑꯗꯨ ꯂꯣꯡꯊꯦꯛꯂꯤ꯫ ꯃꯁꯤꯒꯤ ꯃꯇꯨꯡ ꯂꯣꯌꯥ ꯂꯥꯛꯄꯅ ꯂꯩꯋꯥ ꯈꯔ ꯁꯣꯜꯂꯕ ꯃꯇꯨꯡꯗ ꯂꯥꯏꯅꯤꯡꯊꯧ ꯁꯅꯥꯃꯍꯤꯗꯒꯤ ꯂꯧꯔꯛꯄ ꯂꯩꯕꯥꯛ ꯑꯗꯨꯗ ꯂꯩꯋꯥ ꯈꯔ ꯁꯣꯟꯗꯨꯅ ꯍꯩ ꯏꯕꯨꯡꯉꯣ ꯊꯥꯕꯜ ꯁꯦ ꯃꯁꯤꯒꯤ ꯂꯩꯕꯥꯛ ꯑꯁꯤ ꯂꯥꯏꯅꯤꯡꯊꯧꯗ ꯑꯃꯨꯛ ꯍꯟꯅ ꯊꯝꯃꯨꯁꯨ ꯆꯠꯂꯨ, ꯑꯗꯨꯒ ꯅꯈꯣꯏꯒꯤ ꯏꯃꯨꯡꯗꯒꯤ ꯆꯥꯛꯁꯪꯗꯒꯤ ꯏꯁꯤꯡ ꯈꯔ ꯌꯥꯝꯅ ꯊꯨꯅ ꯄꯣꯔꯛꯎ, ꯑꯩꯗꯤ ꯃꯐꯝ ꯑꯁꯤꯗꯒꯤ ꯂꯦꯡꯕ ꯌꯥꯈꯤꯔꯣꯏ꯫ ꯑꯗꯨꯝꯅ ꯍꯥꯏꯔꯛꯄꯗ ꯊꯥꯕꯜꯅ ꯍꯥꯏꯔꯤꯕ ꯊꯕꯛ ꯑꯗꯣ ꯈꯣꯡꯂꯩ ꯊꯨꯅ ꯄꯔꯞ ꯇꯧꯔꯤ꯫ ꯑꯁꯨꯝꯅ ꯃꯍꯥꯛꯅ ꯌꯥꯝꯅ ꯊꯨꯅ ꯁꯤꯟ ꯂꯥꯡꯉꯛꯄꯅ ꯍꯧꯖꯤꯛꯇꯤ ꯂꯣꯌꯥ ꯂꯥꯛꯄꯒꯤ ꯃꯃꯥꯡꯗ ꯏꯁꯤꯡ ꯑꯗꯣ ꯄꯨꯔꯛꯂꯤ꯫ ꯁꯣꯝꯗꯨꯅ ꯀꯝꯗꯧꯔꯤ ꯅꯣꯡꯗ꯭ꯔꯦꯟꯅ ꯏꯌꯥ ꯂꯩꯈꯥꯏꯗꯨꯅ ꯊꯝꯂꯤꯕ ꯃꯉꯛ ꯑꯁꯤ ꯑꯃꯨꯛ ꯂꯩꯈꯠꯂꯛꯂꯦꯗꯅ, ꯀꯌꯥꯗ ꯍꯩꯈ꯭ꯔꯕ ꯑꯃꯥꯏꯕꯅꯣꯅꯦ! ꯍꯣꯏ ꯈꯪꯒꯅꯤ, ꯃꯍꯥꯛꯀꯤ ꯃꯈ꯭ꯋꯥꯡ ꯑꯗꯨ ꯊꯗꯠꯈꯤ, ꯃꯉꯛ ꯑꯁꯤ ꯊꯗꯠꯈꯤ, ꯀꯔꯤꯕꯨ ꯇꯧꯕ ꯉꯝꯒꯦ ꯈꯪꯒꯅꯤ꯫ ꯑꯁꯨꯝꯅ ꯍꯥꯏꯔꯝꯂꯒ ꯅꯣꯡꯗ꯭ꯔꯦꯟꯅ ꯂꯥꯏ ꯐꯗꯤꯕꯤ ꯑꯗꯨꯒꯤ ꯃꯈ꯭ꯋꯥꯡ ꯑꯗꯣ
ꯊꯗꯛꯅꯕꯒꯤꯗꯃꯛꯇ ꯌꯥꯝꯅ ꯀꯟꯅ ꯆꯤꯡꯊꯠꯂꯛꯂꯤ ꯑꯗꯨꯝꯅ ꯇꯧꯔꯛꯄꯗ ꯂꯩꯅꯥ ꯑꯗꯣ ꯑꯩꯒꯤ ꯈ꯭ꯋꯥꯡꯁꯤ ꯇꯠꯇꯧꯔꯦ ꯀꯅꯥꯅꯣ ꯆꯤꯡꯉꯤꯕꯁꯤꯕꯨ ꯍꯥꯏꯗꯨꯅ ꯃꯍꯥꯛ ꯀꯟꯅ ꯂꯥꯎꯗꯨꯅ ꯀꯞꯂꯛꯂꯤ ꯃꯇꯝ ꯑꯗꯨꯗ ꯂꯣꯌꯥ ꯂꯥꯛꯄꯅ ꯏꯕꯦꯝꯃ ꯀꯔꯤꯁꯨ ꯈꯜꯂꯨꯒꯅꯨ ꯈꯤꯇꯪ ꯑꯋꯥꯕ ꯈꯥꯡꯉꯨꯀꯣ ꯑꯩ ꯂꯩꯔꯤ ꯑꯁꯨꯝꯅ ꯍꯥꯏꯔꯝꯂꯒ ꯏꯁꯤꯡ ꯑꯗꯨꯗ ꯃꯍꯥꯛꯅ ꯂꯩꯋꯥ ꯑꯃ ꯁꯣꯟꯗꯨꯅ ꯂꯩꯅꯥꯒꯤ ꯃꯁꯥꯗ ꯈꯤꯛꯊꯔꯛꯏ ꯑꯗꯨꯒꯤ ꯃꯇꯨꯡꯗ ꯑꯃꯥꯏꯕ ꯂꯣꯌꯥ ꯂꯥꯛꯄꯅ ꯂꯩꯅꯥꯒꯤ ꯑꯀꯣꯏꯕ ꯑꯗꯨꯗ ꯀꯣꯏꯅ ꯀꯣꯏꯅ ꯆꯠꯇꯨꯅ ꯃꯨꯔꯨꯝ ꯃꯨꯔꯨꯝ ꯂꯩꯋꯥ ꯈꯔ ꯁꯣꯟꯗꯨꯅ ꯏꯁꯤꯡ ꯑꯗꯣ ꯂꯩꯅꯥꯗ ꯈꯤꯛꯆꯜꯂꯛꯂꯤ ꯏꯁꯤꯡ ꯃꯔꯤꯛꯁꯤꯡ ꯑꯗꯨꯅ ꯂꯩꯅꯥꯗ ꯍꯦꯛ ꯁꯣꯛꯄꯒ ꯅꯣꯡꯗ꯭ꯔꯦꯟꯒꯤ ꯃꯁꯥ ꯑꯗꯨꯗ ꯃꯩ ꯍꯧꯅ ꯁꯥꯔꯕ ꯕ꯭ꯔꯣꯡ ꯕ꯭ꯔꯣꯡ ꯁꯥꯎꯔꯕ ꯏꯁꯤꯡ ꯃꯔꯤꯛꯁꯤꯡꯅ ꯃꯉꯣꯟꯗ ꯊꯦꯡꯂꯛꯄꯒꯨꯝ ꯆꯧ ꯆꯧ ꯂꯥꯎꯅ ꯄꯣꯛꯂꯤ ꯃꯇꯝ ꯑꯗꯨꯗ ꯅꯣꯡꯗ꯭ꯔꯦꯟ ꯃꯁꯥ ꯑꯗꯣ ꯊꯔꯣ ꯊꯔꯣ ꯑꯣꯟꯗꯨꯅ ꯑꯃꯨꯛꯀꯁꯨ ꯄꯨꯈ꯭ꯔꯤꯗ ꯇꯥꯁꯜꯂꯤ ꯑꯗꯨꯕꯨ ꯄꯨꯈ꯭ꯔꯤ ꯃꯅꯨꯡ ꯑꯗꯨꯗ ꯂꯩꯔꯕꯁꯨ ꯃꯍꯥꯛꯀꯤ ꯃꯁꯥ ꯑꯗꯨꯗ ꯏꯁꯤꯡ ꯑꯁꯥꯕ ꯃꯔꯤꯛꯁꯤꯡꯅ ꯀꯟꯁꯤꯜꯂꯛꯄꯒꯨꯝ ꯈꯤꯛꯆꯜꯂꯛꯄꯒꯨꯝ ꯌꯥꯝꯅ ꯑꯋꯥꯕ ꯍꯥꯏꯕꯗꯨ ꯑꯣꯏꯔꯦ ꯑꯗꯨꯝꯅ ꯇꯧꯅꯔꯤꯉꯩ ꯁꯣꯝꯗꯅ ꯀꯝꯗꯧꯔꯤ ꯂꯣꯌꯥ ꯂꯥꯛꯄꯅ ꯑꯩ ꯏꯕꯨꯡꯉꯣ ꯍꯧꯖꯤꯛꯇꯤ ꯈꯔ ꯐꯔꯝꯂꯒꯅꯤ ꯁꯤꯗꯒꯤꯗꯤ ꯀꯔꯤꯁꯨ ꯇꯧꯔꯛꯄ ꯉꯝꯗꯅꯕ ꯑꯩ ꯃꯄꯥꯟꯗ ꯑꯣꯏꯅ ꯇꯥꯏꯅꯔꯨꯔꯒꯦ ꯑꯗꯨꯒ ꯏꯕꯦꯝ ꯑꯁꯤ ꯃꯍꯥꯛꯅ ꯐꯨꯛ ꯍꯧꯒꯠꯇꯨꯅ ꯀꯅꯥꯒꯨꯝꯕ ꯑꯃꯒꯤ ꯃꯃꯤꯡ ꯄꯜꯂꯛꯂꯕꯗꯤ ꯃꯃꯤꯡ ꯑꯗꯣ ꯅꯤꯡꯁꯤꯡꯍꯧꯒꯗꯕꯅꯤꯀꯣ ꯀꯥꯎꯕ ꯌꯥꯗꯦ ꯑꯗꯨꯒ ꯃꯃꯤꯡ ꯑꯗꯣ ꯑꯃꯨꯛꯇꯪ ꯄꯜꯂꯝꯂꯒ ꯃꯍꯥꯛ ꯋꯥꯈꯜ ꯃꯥꯡꯗꯨꯅ ꯇꯥꯈꯤꯒꯅꯤ ꯍꯣꯔꯦꯟ ꯑꯩꯅ ꯆꯪꯂꯛꯂꯒ ꯃꯃꯤꯡ ꯑꯗꯣ ꯍꯪꯂꯒꯅꯤ ꯃꯃꯤꯡ ꯑꯗꯣ ꯅꯍꯥꯛꯅ ꯑꯩꯉꯣꯟꯗ ꯍꯥꯏꯔꯛꯀꯗꯕꯅꯤꯀꯣ ꯅꯍꯥꯛꯅ ꯀꯥꯎꯗꯅꯕ ꯂꯥꯏꯔꯤꯛꯇ ꯏꯁꯜꯂꯨ ꯑꯩ ꯃꯄꯥꯟ ꯊꯣꯛꯈꯤꯒꯦꯀꯣ ꯅꯨꯄꯤ ꯑꯁꯤ ꯏꯕꯦꯝ ꯑꯁꯤ ꯐꯃꯨꯡꯗ ꯊꯥꯡꯒꯠꯇꯨꯅ ꯊꯝꯈ꯭ꯔꯣ ꯍꯣꯔꯦꯟ ꯃꯍꯥꯛꯅ ꯈꯪꯂꯥꯎ ꯂꯥꯎꯗꯨꯅ ꯃꯤ ꯑꯃꯒꯤ ꯃꯃꯤꯡ ꯄꯜꯂꯛꯀꯅꯤꯀꯣ ꯑꯁꯨꯝꯅ ꯍꯥꯏꯔꯝꯂꯒ ꯂꯣꯌꯥ ꯂꯥꯛꯄ ꯃꯄꯥꯟꯗ ꯄꯔꯞ ꯄꯔꯞ ꯊꯣꯛꯈ꯭ꯔꯤ ꯃꯆꯤꯟꯗ ꯂꯥꯏꯔꯣꯟ ꯁꯣꯟꯕ ꯂꯦꯞꯇꯦ ꯑꯗꯨꯒ ꯃꯍꯥꯛꯅ ꯉꯁꯥꯏ ꯌꯦꯡꯈꯤꯕ ꯑꯗꯨꯒꯨꯝꯅ ꯀꯥ ꯑꯃꯗ ꯃꯃꯥꯏ ꯑꯗꯣ ꯂꯩꯁꯤꯟꯗꯨꯅ ꯌꯦꯡꯉꯛꯂꯤ ꯃꯗꯨꯒꯤ ꯃꯇꯨꯡ ꯂꯣꯌꯥ ꯂꯥꯛꯄ ꯄꯔꯞ ꯄꯔꯞ ꯑꯗꯨꯃꯛ ꯆꯠꯈ꯭ꯔꯤ ꯊꯥꯕꯜꯗ ꯂꯩꯅꯥꯕꯨ ꯐꯃꯨꯡꯗ ꯄꯝꯗꯨꯅ ꯊꯥꯡꯒꯠꯈꯤ ꯁꯣꯝꯗꯅ ꯀꯝꯗꯧꯔꯤ ꯅꯣꯡꯗ꯭ꯔꯦꯟ ꯄꯨꯈ꯭ꯔꯤ ꯑꯗꯨꯗꯒꯤ ꯀꯥꯈꯠꯂꯛꯂꯤ ꯑꯗꯨꯗꯨꯒ ꯀꯌꯥꯗ ꯎꯆꯤꯠꯇ꯭ꯔꯤꯕ ꯈꯪꯒꯅꯤꯗꯅ ꯉꯁꯤꯗꯤ ꯈꯪꯒꯅꯤ ꯑꯁꯨꯝꯅ ꯍꯥꯏꯔꯒ ꯃꯍꯥꯛꯅ ꯂꯥꯏ ꯐꯗꯤꯕꯤ ꯑꯗꯨꯗ ꯂꯩꯋꯥ ꯁꯣꯟꯗꯨꯅ ꯍꯥꯏ ꯅꯪꯕꯨ ꯑꯩꯅ ꯇꯥꯏꯅꯕꯗ ꯀꯔꯤꯒꯤ ꯑꯗꯨꯝꯅ ꯎꯔꯩ ꯋꯥꯔꯩ ꯇꯧꯔꯤꯕꯅꯣ ꯑꯩꯅ ꯄꯤꯕ ꯌꯥꯊꯪꯅ ꯀꯔꯤꯒꯤ ꯏꯟꯗꯕ ꯑꯃꯥꯏꯕ ꯑꯗꯨꯅ ꯀꯌꯥꯝ ꯁꯥꯊꯤꯔꯗꯅ ꯍꯥꯏꯕꯤꯒꯦ ꯇꯥꯖꯧ ꯑꯃꯥꯏꯕ ꯅꯣꯡꯗ꯭ꯔꯦꯟꯗꯤ ꯉꯁꯤ ꯐꯥꯎꯕꯗ ꯃꯥꯏꯊꯤꯔꯛꯇ꯭ꯔꯤꯕꯅꯤ ꯑꯗꯨꯅ ꯅꯍꯥꯛ ꯉꯁꯤꯒꯤ ꯅꯨꯃꯤꯠꯇ ꯑꯩꯅ ꯃꯥꯏꯊꯤꯕ ꯄꯤꯕ ꯉꯝꯗ꯭ꯔꯕꯁꯨ ꯉꯁꯤ ꯍꯌꯦꯡꯗꯒꯤ ꯍꯥꯡꯆꯤꯠ ꯃꯊꯪ ꯍꯦꯛ ꯉꯝꯗ꯭ꯔꯤꯕ ꯐꯥꯎꯕ ꯍꯣꯠꯅꯒꯗꯧꯔꯤꯕꯅꯤ ꯑꯁꯨꯝꯅ ꯍꯥꯏꯔꯝꯂꯒ ꯂꯥꯏ ꯐꯗꯤꯕꯤ ꯑꯗꯣ ꯂꯩꯋꯥ ꯁꯣꯟꯗꯨꯅ ꯃꯍꯥꯛꯅ ꯂꯥꯏ ꯈꯨꯔꯨꯝꯂꯕ ꯃꯇꯨꯡꯗ ꯂꯥ ꯑꯗꯨꯅ ꯌꯣꯝꯁꯜꯂꯒ ꯂꯨꯕꯥꯛ ꯃꯅꯨꯡ ꯑꯗꯨꯗ ꯍꯥꯞꯆꯤꯟꯈ꯭ꯔꯤ ꯑꯁꯨꯝꯅ ꯍꯦꯛ ꯍꯥꯞꯆꯤꯟꯈꯤꯕꯒ ꯁꯣꯝꯗ ꯂꯩꯅꯥꯗꯣ ꯅꯣꯡꯗ꯭ꯔꯦꯟꯒꯤ ꯃꯃꯤꯡ ꯑꯗꯣ ꯈꯪꯀꯧ ꯀꯧꯗꯨꯅ ꯃꯍꯥꯛ ꯂꯣꯡꯅ ꯍꯤꯞꯊꯈꯤ ꯃꯇꯝ ꯑꯗꯨꯗ ꯊꯥꯕꯜꯅ ꯅꯣꯡꯗ꯭ꯔꯦꯟ ꯍꯥꯏꯗꯨꯅ ꯃꯍꯥꯛꯀꯤ ꯃꯅꯥꯛꯇ ꯂꯩꯔꯤꯕ ꯑꯣꯏ ꯑꯗꯨꯗ ꯏꯁꯟꯈ꯭ꯔꯤ ꯃꯁꯤꯒꯤ ꯃꯇꯨꯡ ꯅꯣꯡꯗ꯭ꯔꯦꯟꯅ ꯑꯔꯣꯏꯕ ꯑꯣꯏꯅ ꯊꯥꯕꯜꯒꯤ ꯃꯌꯨꯝꯗ ꯀꯜꯂꯕ ꯁꯥꯎꯍꯨꯝ ꯑꯃ ꯊꯥꯔꯛꯂꯤ ꯁꯥꯎꯍꯨꯝ ꯑꯁꯤꯅ ꯌꯨꯝ ꯑꯗꯨꯗ ꯊꯦꯡꯈ꯭ꯔꯕꯗꯤ ꯌꯨꯝ ꯑꯁꯤꯗ ꯂꯩꯔꯤꯕ ꯃꯤ ꯄꯨꯝꯅꯃꯛ ꯑꯁꯦ ꯇꯨꯔꯩ ꯏꯔꯩ ꯆꯦꯟꯗꯨꯅ ꯑꯋꯥ ꯑꯅꯥ ꯅꯪꯒꯗꯧꯔꯤꯕꯅꯤ ꯑꯗꯨꯕꯨ ꯂꯣꯌꯥ ꯂꯥꯛꯄꯅ ꯃꯥꯡꯒꯣꯟꯗ ꯂꯦꯞꯇꯨꯅ ꯉꯥꯛꯈꯤꯕꯅ ꯃꯍꯥꯛꯅ ꯊꯥꯔꯛꯂꯤꯕ ꯑꯗꯣ ꯃꯐꯝ ꯃꯔꯥꯡ ꯈꯪꯗꯅ ꯃꯥꯡꯈ꯭ꯔꯕꯅꯤ ꯏꯆꯝ ꯆꯝꯕ ꯑꯣꯏꯕꯅꯤꯅ ꯂꯣꯌꯥ ꯂꯥꯛꯄꯅꯁꯨ ꯏꯂꯥꯏ ꯂꯥꯏꯅ ꯉꯥꯛꯈꯤꯕꯅꯤ ꯊꯧꯗꯣꯛ ꯑꯁꯤ ꯅꯣꯡ ꯉꯥꯟꯁꯜꯂꯛꯂꯕꯅꯤꯅ ꯇꯧꯔꯛꯂꯔꯣꯏ ꯍꯥꯏꯕꯗꯨ ꯂꯣꯌꯥ ꯂꯥꯛꯄꯅ ꯈꯪꯕꯗꯒꯤ ꯄꯔꯞ ꯄꯔꯞ ꯊꯥꯕꯜꯒꯤ ꯃꯅꯥꯛꯇ ꯆꯪꯉꯛꯂꯤ ꯃꯇꯝ ꯑꯗꯨꯗ ꯊꯥꯕꯜꯅ ꯑꯣꯖꯥ sida iriba maming sini nongbrain habra kinom hai nongbrain phare masi ai pura ka thokrage ibe bado kasu tudok patok doroi nong ngalakpaga nongsa ki manganna malem sin bathungna ngalakaba matam aduta mahakyan tarakaniko phare ai thurkige asum na haram laga loya lakpa mapanda parap thokhi masigi matung thabalsu lainana gyan tarakpado ngaiduna leiri matam ado haukri nongsu ngalakli lainasu gyan tarakli matam aduta thabalna lainada nangbu kasu tawdrabra haiduna hangi lainana hoi kasu tawdri haiduna khumi masigi matung thabal amadi laina mapalomda thorakli mapalomda hek tholakpaga makoi ayuki thabak tawnabagi torakpada loya lakpana ngaikho nakoina kari amata tawjingeda tawdaba yadaba lai ama khoirumgedaba leiri asumna harakpa thabalna isa ayu sidukna tawgudaba lai khorumbasibu mahi phangadrani oja hai nakoina khoirumgedaba lai asiri afaba lai nitene phattaba lai ni amamba lai khoirumbada iru ijaba ijetaba isa sangdokpa sendoktaba habe malaiteko law somda law
asomna hairaga loya lakpana thabal amadi lainabu mahagna makhoi gi yumgi maninglom thangba haibadi loya lakpana laimu amabu thingna khibu pham adu makada puduna lakhi makhoi na asum lakpada yum adugi maning jarok labada loya lakpana sasa sida phamu asumna thabal amadi lainabu phamtha halli madugi matungda loya lakpana mahaga lai muthina khiba famadu makada changchinduna lai khara khoramli aduga laimai aduta lai amage saktambu yekli madu ubada lainadi masada akiba pokli lai adugi makok tangkhai ama yauti aduga makhwangsu yauti madugi matungda lai adugi mamit adusu ikut kulaga ihu hobugum tawri matam arutta loya lakpana hai nakoi aina yekliba lai asi yengmuda kirabadi yengu launuko phare phare ye pus loire khoyumna batausi asumna hairaga loya lakpana hojik mahangna yekliba layek adu season nakiba chektek ado hojik layek adugi mahaki thabak mapa aduta yungchindulo thamli aduga murum lewa khara loya lakpana soli asumna solo matung da loya lakpana sa layek asita nakoi anina natindo ohum laksichalu aduga hanna yengamdana nakoi adum chatkro aduga yumgi thabai khang tawkro ko adumna harakpadagi thabal amadi lainana matil ahum laksichalamlaga makhoi phugatuna hanna yengamdana adumak chatkhrei makhoina adumna chatkibada matungromda leihoriba loya lakpana yamna kana laukhribagi makhola matai adubu makhoi hanna yengamdana sumanglomda adumak chatkhrei aduga yum manung changduna thabai khang tawkhrei loya lakpasu ngehak leraga sumanglomda laktuna mahaksu yung ayukki thabai khangsing tawkhi masigi matung hojikti thabal amadi laina yumgi thabai khang tawbal loraduna makhoi laina do sai sing thungna pa honari aduga thabaldi loya lakpagi manakta laktuna tawriba thabak asi karma matamda loigadoribano haiduna hangli matam ada loya lakpana thabalgi matungda yengki matawa sumna loya lakpana thabalgi tungorapna yengthokhiba adutta thabalna kari leraba jano haiduna mahaksi yengthuklui adubu mahaknadi kari amatta udi matam maduta loya lakpana thabalda yengaklaga ibungo thabagasi pangkui kuidana loisallagani hayeng natragana hayengi mathang asida suwadana loisannabagidamukta aina thabak ado paikhatlage hare nahakna yungi kari no tawgadaba thabaksing tawjaru asupna hairakpada thabal hoi haiduna mahak parap adumak chatkri matamrda loya lakpana karino yum masida leiriba yum masigi maru oiriba lai asina karigino mahakna aingonda tattana yengliba si mana aingonda kari puhairengliba jano lakliba noma panba sida mahana hainingliba si karino haibatu khangdoklaga yum masida thokliba thaudok wathokching asi aina loisanbidaba yararoi sumaina sum tawduna leirabadi yum masi saukhatpa ngamlaroi lausingi matamgu oire asumna khallaga loya lakpa mahaksu mana tawdaba thabakching ado tawduna leikhi somdana kamdori nongdren yamna mathwai wajari karino aina tawruba thabak khudimakta maithiba ngakta aina makoigi imungda fattaba temu laimu thajanbadusu hektamak tanthurli maduta nattana aina lai firibida makoigi thawai hapsingduna fattaba thabak tawrabasu hektamak makoina ngamba aingonda oina hanjallaktuna aibu awaba tahalli phai khangaidana horen medangdi matai manau animak sum sananai khaige matam maduda soidana karigumba madi thoklaragani kari toba ngambage haibado khangaridana makhoi yang thokke asumna khallaga hojikti nongdren horen medangdi khwaidagi hena sathiba tabak ama taurage haiduna khankhri maramasina mahagna singtek singlang mayang amasu khomjinba hokhrei masigi matung asumdana kamdauri gopal masado yamna charang najari mahagna magi mi thaduna
थाबलोई की इमुंग दो हौजिक करी करी तौरीबगी हाइबतु खगदुनबगीदमक्ता येंहननबगीदमक्ता चटखिबनी अदो हौजिक फावबो हलक्ट्री गोपाल तौफम खंगदना सुमांग अदुत्ता महाक चौकरी अमा थादुना फमलगा खबर पादुना लेरी मतम अदुत्ता गोपालना थाखिब मियोय अदो मागी मनाक्ता चंगसिलक्ली मतम मदुदा गोपालना हाय कमदौरे सिलाउ करी करी तहौरी के बकोई इमुंग अदुबो नती थाबल गलैना गतुपु मसा अदुबु खरा सोलहौरब्रो अना येकना मकोई के इमुंग दु पिलिक पिलिक सौरबरा हाइबा अस कदाइदि वानो तामो मकोई के इमुंग दुदी ओथोको मौंग अमदा लेहौरेदा आ हाय कइरो ओथोको मौंग अमदा लेहौरे हाइबति कइरो अस तामो मकोई के इमुंग दा थाबल हारिबा मियोय अदुना अमाइबा म पुरक्तगा थमौरे खरी अमाइबा म पुरक्तगा थमौरे हाइबा मानि ताबो अदुगी सुमथक्ता अमाइबदो ख्वाइदगी हैथोय सिंथोइबा अमाइबा ओइरा माले अइना अमाइबदुगी मनाक्ता संगलगा येंगपदु आइसु किरक्लदुना आइ अदम हजरक्लबनी लाप्तन येंगबदा अमाइबदु हेक येंगबदा मुनिरिसि माले करी मुनिरिसि मालेबा आइ मदुदी कमदुनो मकोका जता पुल्ले अदुगा मसमजु पुंगौ ngौरे सेतोक चथोक सिंग अदुना ताकपदि मा ख्वाइदगी लाइसोन तिनसोन धर्म कर्म द लुपचबा अहल लमनी माना तौथरोक थबक्ता माइ पाओइदबगी मरम लैतिबो ओ अदु होइरगना आमाइबा अदुदा यामलबा सेंफम सिंग पिसल्ले हायरगा थाबल अमद लेनाबु लोसनबगी दमक्ता सिनबन फगदौरिबरा तमो आइदि मदु कनगदब मानति अमाइबदु फत्किमुंदा करी हाइनि फत्तबा तौबा मी मानदि हाइजरिबो अदुगा आइना हुजी तानरिबा नोंजेन हारिबा अमाइबसिदी करम मी माली अदुदी मादी मपुंसी के अचुम तौरक्तबा मी मालीदा करी मपुंसी के अचुम तौरक्तबा मी अइना मगोन थादरिबा सेनफम सिंग अदु लोइना मांगजगदोरिबरा मांगबदि यारोय करिगो मागा थबक असि पांथोकपा ngamदबा थोकलबदी महाकु अइना अवापमा ताहनगदोरिबनी अइ हौजबक अमाइबा नोंजनगी मनाक्ता चत्तुना थबक असि था अमगी मनुंगदा लोइसनबियु हाइरुकी मदु ngamद्रबदी थबक अदो तोपिरो अतोपा अमाइबा ओइना थीरगी पैसा हंदोपियु हाइरुकी खंगनी यारे यारे इबुंग नंगसु हंजरो मतुंग तारकपदा नंगु अइना सोइदना करोकनिको होय फगनो तामो अदुदि युं चचरे असुमना हायमनगा निपादो अदुमक चटख्रे मसेगी मतुंग गोपालदो महाकी स्कूटर अदु थौदुना नोंद्रेनगी मयुमदा लाक्ली सोमदुना नोंद्रेन महाक होरेन अहिंग लाइट ताइनबगीदमक्ता यामना कन्ना सेम सारिङै बतमनी नोंद्रेन लाक्रे हाइबसि महाकना खंगी नोंद्रेनगी स्कूटर मकोल अदुदा मसिदगिरी नोंद्रेन मागा तौरिबा थबक अदु महाकना मफम साना लोइसल्लमलगा नोंद्रेन उननबगीदमक्ता मपालोमदा थोरक्ली मतम अदुदा नोंद्रेनना ओजा आई खुरुमजरी यारे यारे हौगलो करीनो नंग था थाजदना आइगिसदा लाक्लिबसिबो कई लेरबगे ओजा कईरो मसुम तानादरिंदना लाक्चरिबनी नतिनी ओजा दि हक्चांग यमना सोचनबगुम तौरी नति हक्चांग नुंगाइबिद्रब्रो हय हक्चांग नुंगाइतब नति ngaraang du thabal hoida leiba amaiba amaga aiga chi kapnabani laina adu hana loisallaga thabal loisange haidna khallubani adubu makhoina su halakpadagi aise pukri da nirak tasalibani dana adana tana makhoina kaplakpadu ngakpa ngamhodabadagi aingoda sokpadagi hujik sei isa sei pungtiek tiklabani ai haige muna taw tawgudoriba thabak asi araiba thabak amanatiko aduna aina mabudi soidana manghangani ang kaisip tawagano oza oza na gidamakta yamna kannabudi honabiri adubu oza thabak si sumana kyang wil lekhidoribano kota kia thengnabaga chak manakre sum alele tawka sum matam sum thengtharaga paisa chawkadaba tawbugi mawong ama hai gopal oza maiba sum warigi waniko aina haijabadi thabak tu khitang thuna tosenbiragati aingoda su thabak tu kana jaidana aina khaluribana aina tawriba thabak sing asi thabal nga pangam dabadagi makhoina
lam adu thadoklamlaga mahak soidana chatkhigdra haina khallubani adugadi makoina khwaidagi haina haithoi singthoiraba amaiba amapu nektuna yum aduda thamjanduna makoina aina tawriba thabak asida mai paktanaba honaribani do marak asida nangnasu amuk aibu thajadribani do fare thabak asida aina thawai yauna honaribasi nangsu horen ahingdi yenghallage igi nakta ha masigi ahing simadi ahing leklega leisi haibabu kari khalibage nangbo adumna hairakpadutta Gopal ngahaktang wakhal khalli amaiba sin hariba thabak asi yengthokpa oina aibu nasigi ahing asima amaiba nongdrangi mayum masida leirasira de haiduna khalli masidagi Gopalna amaiba gi manakta leiba haibasi afaba nati makoidi lewa mantra haibanina laitilado illai laina duma ngathokigani lewa mantra haijadaba ikoidi wafamda tagadoribani adunadi ai man haibasi yararoi asumna wakhal khallaga Gopalna amaiba nongdrenta oza ragi damukta kanna honabiri chitapu karige na thajaroi ozana tawba thabakto ai kaisu kaidi loi yajai tawdabu handak thasida losinbinaba tawbiro aisu yumda anjarukige asumna hairamlaga Gopal mahaki scooter adu thauduna chatkre matamada nongdrena kari handaki thasida losinbiyu kakaidana thabakasi hektamak yabagi mawongda masi aina saraktana ayengoda tawliba thabak khodimak makhoida oina loinamak thajillaga thanamgani ko ai saraktana phai khangani ngasi ge hinga sida makhoi loinamak awafama tahalagi loga Gopal hariba misakasigi maning thunghallaga mangondaki yawnaba senpham sing lawdabu yadabani asomna khallaga tongdrensu mahake tawdaba thabak singado makha tana tawnabagida yena kharomda chatkhi masigi matung haujikti numidangi matam oisallakli matam maduta thabalna amaiba loya lakpada oja maiba ngasidi aikoina kari laibu khurumgadabano sumana som leibachidadi yararoi hairi matam maduta loya lakpana aina nangonda haikidibra nongma panbadagi di nakhoigi imosida kari amada tawroi athu matam daina rosanbiragani ko fare nakhoi potha jaruro aduga ngasigi ahing simadi khwaidagi hena waba ahing mo oigadori masidagi di mathangi ahing dagi di kari amata tawroi aduga amaibadu nakhoi ka laktuna lale hayhallerage aduga thabak asibu tawna bagida insilliba miyui adumadi madi kanba ngamloroi nakhoi aibu sawun ko adumna hairakpada lainana karigi sawadoribano migi mapul maran panba migi imungbu warnaba siliba mahak aduti sibana matik chabani haiduna lainana yamna sauna sairi matam aduta loya lakpana fare adu oiba taragadi nakhoida ina haigadabadi yum masida nakhoina laiba matamda kana gumbagi khonjal taraklabadi mado kaidurunga thuidabani aduga amaiba aigi ming taraba matam kakada nakhoina thungase hangduna pan tholokadabadi ko ngan sumadu haihudabagi aibu mapanda kuina lehelidana fare aine imungi thabak tawrukige nakhoisu imungda hanjanjaro aingai kho nakhoina changdingi manung haujik nakhoina mapalipal thokadaba leirabasu thokto horo aduga marakta thuning laklabasu thokpa yananapagidamagta karino patra ma thamuko aina nakhoida haigadabadi nakhoina haujik thongjim panda hek kansin khibaga amukhana nakhoi tholokpa yararoi haibadi mathangi ayuk numit thoraba matam kakada nakhoina tholokadabani aduga ibungo nahanga lelipa phore ado piramo aduga ibema nahanga iliba inapi adusu piramo maduna aina hojik karigumba khara tawgadoribani madu tahudaba taragadi ngasigi ahing aseda nakhoi anigi thawai ase mangkhibasu yai adumna harakpadutta thabal amadi leina yengnei thabalsu mahaki phret ado lokthok pitoklamle aduga leina su mahana iliba phigado piramli masigi matung thak punamak lorablabada
ꯊꯥꯕꯜ ꯑꯃꯗꯤ ꯂꯩꯅꯥ ꯏꯃꯨꯡꯂꯣꯝꯗ ꯆꯪꯈ꯭ꯔꯦ꯫ ꯊꯥꯕꯜ ꯑꯃꯗꯤ ꯂꯩꯅꯥꯅ ꯏꯃꯨꯡꯗ ꯍꯦꯛ ꯆꯪꯈꯤꯕꯒ ꯑꯃꯥꯏꯕ ꯂꯣꯌꯥ ꯂꯥꯛꯄꯅ ꯊꯥꯕꯜꯒꯤ ꯐꯨꯔꯤꯠ ꯑꯗꯨꯕꯨ ꯃꯨꯟꯅ ꯌꯦꯡꯂꯒ ꯃꯍꯥꯛꯅ ꯃꯤꯒꯤ ꯁꯛꯇꯝꯗ ꯃꯍꯥꯛꯀꯤ ꯏꯃꯨꯡꯗꯒꯤ ꯑꯃꯨꯕ ꯂꯪ ꯈꯔ ꯂꯧꯊꯣꯔꯛꯇꯨꯅ ꯐꯤ ꯑꯗꯨꯅ ꯃꯤꯒꯤ ꯁꯛꯇꯝꯗ ꯁꯛꯇꯝ ꯑꯃ ꯁꯦꯝꯗꯨꯅ ꯊꯝꯈ꯭ꯔꯦ꯫ ꯑꯗꯨꯒ ꯂꯩꯅꯥꯒꯤꯁꯨ ꯃꯍꯥꯛꯀꯤ ꯐꯤ ꯑꯗꯨꯅ ꯃꯤꯒꯤ ꯁꯛꯇꯝꯗ ꯃꯍꯥꯛꯅ ꯐꯤ ꯑꯗꯨ ꯃꯊꯦꯛ ꯃꯊꯦꯛ ꯊꯦꯛꯆꯤꯟꯗꯨꯅ ꯃꯤꯒꯤ ꯁꯛꯇꯝ ꯃꯥꯟꯅꯅꯕ ꯁꯛꯇꯝ ꯑꯃ ꯃꯑꯣꯡꯒꯤ ꯑꯣꯏꯅ ꯃꯤ ꯑꯃꯅꯤ ꯍꯥꯏꯕꯒꯤ ꯁꯕꯥꯞꯇ ꯁꯦꯝꯗꯨꯅ ꯂꯪ ꯑꯃꯨꯕꯗ ꯀꯤꯁꯤꯟꯗꯨꯅ ꯊꯝꯈ꯭ꯔꯦ꯫ ꯃꯇꯝꯗꯤ ꯑꯁꯨꯝ ꯊꯦꯡꯖꯤꯜꯂꯛꯄꯅ ꯅꯨꯃꯤꯗꯥꯡꯒꯤ ꯄꯨꯡ 12 ꯈꯔ ꯍꯦꯜꯂꯛꯂꯤ꯫ ꯊꯥꯕꯜ ꯑꯃꯗꯤ ꯂꯩꯅꯥ ꯃꯈꯣꯏ ꯑꯅꯤꯗꯤ ꯆꯥꯛ ꯆꯥꯔꯕ ꯃꯇꯨꯡꯗ ꯉꯥꯏꯍꯥꯛ ꯋꯥꯔꯤ ꯁꯥꯟꯅꯔꯝꯂꯒ ꯑꯗꯨꯃꯛ ꯇꯨꯝꯈ꯭ꯔꯕꯅꯤ꯫ ꯑꯗꯨꯕꯨ ꯂꯣꯌꯥ ꯂꯥꯛꯄꯗꯤ ꯍꯧꯖꯤꯛ ꯐꯥꯎꯕ ꯇꯨꯝꯗꯅ ꯀꯔꯤ ꯇꯧꯔꯛꯄ ꯌꯥꯈꯤꯕꯒꯦ ꯍꯥꯏꯗꯨꯅ ꯌꯥꯝꯅ ꯀꯨꯞꯅ ꯁꯦꯟꯅꯔꯤ꯫ ꯑꯁꯣꯝꯗꯅ ꯅꯣꯡꯗ꯭ꯔꯦꯟ ꯃꯍꯥꯛꯀꯤ ꯂꯥꯏ ꯁꯥꯟꯅꯐꯝ ꯑꯣꯏꯔꯤꯕ ꯄꯨꯈ꯭ꯔꯤ ꯑꯗꯨꯒꯤ ꯃꯄꯥꯟꯗ ꯄꯔꯞ ꯊꯣꯔꯛꯂꯤ꯫ ꯑꯗꯨꯗꯨꯒ ꯃꯍꯥꯛꯅ ꯑꯀꯣꯏꯕꯗꯨꯗ ꯀꯅꯥ ꯎꯕꯒꯦ ꯍꯥꯏꯗꯨꯅ ꯀꯣꯏꯂꯩ ꯂꯩꯗꯨꯅ ꯌꯦꯡꯂꯒ ꯃꯍꯥꯛꯅ ꯉꯁꯥꯏ ꯁꯦꯝ ꯁꯥꯈ꯭ꯔꯕ ꯁꯤꯡꯒꯪꯁꯤꯡ ꯑꯗꯣ ꯃꯩ ꯊꯥꯅꯕꯒꯤꯗꯃꯛꯇ ꯄꯩꯁꯤꯟꯗꯨꯅ ꯊꯝꯂꯤ꯫ ꯑꯗꯨꯒ ꯂꯨꯕꯥꯛ ꯑꯗꯨꯗꯒꯤ ꯂꯥꯏꯙꯤ ꯑꯅꯤ ꯑꯗꯣ ꯂꯧꯊꯣꯔꯛꯂꯒ ꯂꯥ ꯑꯗꯨꯒꯤ ꯃꯊꯛꯇꯨꯗ ꯅꯤꯡꯊꯤꯅ ꯊꯝꯂꯤ꯫ ꯑꯁꯨꯝꯅ ꯊꯝꯂꯕ ꯃꯇꯨꯡꯗ ꯅꯣꯡꯗ꯭ꯔꯦꯟꯅ ꯂꯥꯏꯙꯤ ꯑꯗꯨꯗ ꯌꯦꯡꯂꯒ "ꯐꯩ, ꯈꯪꯒꯅꯤꯗ ꯅꯈꯣꯏ ꯑꯅꯤ꯫ ꯉꯁꯤ ꯑꯩꯅ ꯅꯈꯣꯏ ꯑꯅꯤꯕꯨ ꯀꯔꯤ ꯇꯧꯍꯟꯕꯒꯦ ꯍꯥꯏꯕꯗꯨ ꯌꯦꯡꯉꯨ꯫ ꯉꯁꯤꯒꯤ ꯅꯨꯃꯤꯠ ꯑꯁꯤꯗ ꯅꯈꯣꯏ ꯑꯅꯤ ꯆꯥꯛꯊꯦꯛꯇꯨꯅ ꯁꯤꯔꯒꯗꯕꯅꯤ꯫ ꯑꯗꯨꯝꯅ ꯇꯧꯔꯕꯗꯤ ꯑꯩꯒꯤ ꯑꯅꯤꯡꯕ ꯄꯥꯝꯕ ꯄꯨꯝꯅꯃꯛ ꯊꯨꯡꯗꯨꯅ ꯒꯣꯄꯥꯜꯗꯒꯤ ꯌꯥꯝꯂꯕ ꯁꯦꯟꯖꯥꯝ ꯑꯃ ꯂꯧꯕ ꯌꯥꯒꯗꯧꯔꯤꯕꯅꯤ꯫ ꯐꯔꯦ, ꯈꯪꯒꯅꯤꯗꯅ ꯑꯃꯥꯏꯕ ꯑꯗꯨꯅ ꯀꯟꯕ ꯉꯝꯕ꯭ꯔꯥ ꯌꯦꯡꯒꯦꯕ"꯫ ꯑꯁꯨꯝꯅ ꯈꯜꯂꯒ ꯅꯣꯡꯗ꯭ꯔꯦꯟꯅ ꯃꯍꯥꯛꯅ ꯄꯩꯁꯤꯟꯗꯨꯅ ꯊꯝꯂꯤꯕ ꯁꯤꯡꯒꯪ ꯑꯗꯣ ꯃꯩ ꯊꯥꯒꯠꯂꯛꯂꯤ꯫ ꯑꯗꯨꯒ ꯂꯥꯏꯙꯤ ꯑꯗꯣ ꯁꯤꯡꯒꯪ ꯑꯗꯨꯒꯤ ꯑꯀꯣꯏꯕꯗ ꯃꯍꯥꯛꯅ ꯄꯥꯏꯈꯠꯂꯛꯂꯒ ꯀꯣꯏꯅ ꯃꯁꯥꯅ ꯂꯥꯏꯔꯣꯟ ꯈꯔ ꯁꯣꯟꯗꯨꯅ ꯆꯠꯂꯤ꯫ ꯃꯇꯝ ꯑꯗꯨꯗ ꯑꯁꯣꯝꯗꯅ ꯀꯝꯗꯧꯔꯤ? ꯂꯣꯌꯥ ꯂꯥꯛꯄꯗꯣ ꯃꯍꯥꯛꯁꯨ ꯊꯥꯕꯜ ꯑꯃꯗꯤ ꯂꯩꯅꯥꯒꯤ ꯐꯤ ꯂꯧꯍꯧꯔꯒ ꯁꯦꯝꯂꯤꯕ ꯃꯈꯣꯏ ꯑꯅꯤꯅꯤ ꯍꯥꯏꯗꯨꯅ ꯊꯝꯂꯤꯕ ꯐꯤꯅ ꯁꯥꯔꯤꯕ ꯃꯤꯇꯝꯁꯤꯡ ꯑꯗꯣ ꯂꯩꯋꯥ ꯃꯟꯇ꯭ꯔ ꯀꯌꯥ ꯁꯣꯟꯗꯨꯅ ꯃꯍꯥꯛꯅꯁꯨ ꯇꯨꯂꯁꯤꯄꯨꯡ ꯑꯗꯨꯒꯤ ꯃꯇꯥꯏ ꯈꯔ ꯑꯣꯏꯔꯞꯅ ꯌꯥꯝꯅ ꯀꯟꯅ ꯊꯧ ꯇꯧꯗꯨꯅ ꯄꯥꯛꯂꯕ ꯂꯥ ꯑꯃꯒꯤ ꯃꯊꯛꯇ ꯂꯣꯡꯅ ꯍꯤꯞꯍꯟꯗꯨꯅ ꯊꯝꯂꯤ꯫ ꯑꯗꯨꯒ ꯃꯍꯥꯛꯅ ꯂꯥꯏ ꯐꯗꯤꯕꯤ ꯑꯅꯤ ꯑꯗꯨꯗ ꯂꯦꯞꯄ ꯂꯩꯇꯅ ꯏꯁꯤꯡꯗꯣ ꯈꯔꯤ ꯈꯤꯛꯇꯨꯅ ꯂꯩꯋꯥ ꯀꯌꯥ ꯁꯣꯜꯂꯤ꯫ ꯑꯁꯨꯝꯅ ꯇꯧꯗꯨꯅ ꯑꯃꯥꯏꯕ ꯅꯣꯡꯗ꯭ꯔꯦꯟ ꯑꯃꯗꯤ ꯂꯣꯌꯥ ꯂꯥꯛꯄ ꯌꯥꯝꯅ ꯀꯟꯅ ꯁꯦꯝ ꯁꯥꯔꯤꯉꯩ ꯃꯇꯝ ꯑꯗꯨꯗ ꯑꯇꯤꯌꯥ ꯃꯊꯛꯇ ꯑꯃꯨꯕ ꯅꯣꯡ ꯃꯄꯩ ꯄꯩꯁꯜꯂꯛꯂꯤ꯫ ꯅꯣꯡꯗ꯭ꯔꯦꯟ ꯑꯃꯗꯤ ꯂꯣꯌꯥ ꯂꯥꯛꯄ ꯃꯈꯣꯏ ꯑꯅꯤꯗꯤ ꯑꯇꯤꯌꯥ ꯃꯊꯛꯇ ꯇꯧꯔꯛꯂꯤꯕ ꯁꯛꯇꯝ ꯑꯗꯣ ꯀꯔꯤꯃꯠꯇ ꯈꯪꯕ ꯅꯠꯇꯦ꯫ ꯃꯁꯤꯒꯤ ꯃꯇꯨꯡ ꯅꯣꯡꯗ꯭ꯔꯦꯟꯅ "ꯐꯩ, ꯍꯧꯖꯤꯛꯇꯤ ꯃꯩ ꯀꯣꯏꯕꯁꯨ ꯂꯣꯏꯔꯕꯅꯤꯅ ꯅꯕꯥꯅꯤꯃꯛ ꯄꯣꯠꯂꯣꯏꯕꯤꯔꯒꯦ"꯫ ꯑꯁꯨꯝꯅ ꯍꯥꯏꯔꯒ ꯂꯥꯏ ꯐꯗꯤꯕꯤ ꯑꯅꯤ ꯑꯗꯣ ꯂꯥ ꯑꯗꯨꯅ ꯌꯣꯝꯁꯜꯂꯒ ꯉꯔꯪ ꯆꯥꯛꯂꯤꯕ ꯃꯩ ꯑꯗꯨꯗ ꯂꯪꯁꯤꯜꯂꯤ꯫ ꯃꯇꯧ ꯑꯁꯨꯝꯅ ꯂꯥꯏ ꯐꯗꯤꯕꯤ ꯑꯅꯤ ꯑꯗꯣ ꯃꯩꯅꯨꯡ ꯑꯗꯨꯗ ꯍꯦꯛ ꯂꯪꯁꯤꯟꯈꯤꯕꯒ ꯂꯥꯏ ꯐꯗꯤꯕꯤ ꯑꯅꯤ ꯑꯗꯣ ꯐ꯭ꯔꯪ ꯆꯣꯡꯉꯤ꯫ ꯃꯗꯨ ꯎꯕꯗ ꯅꯣꯡꯗ꯭ꯔꯦꯟꯗꯤ "ꯇꯁ, ꯑꯗꯨꯅꯤꯗꯅ ꯆꯥꯛꯂꯣ, ꯅꯈꯣꯏ ꯑꯅꯤꯗꯤ ꯆꯥꯛꯊꯦꯛꯈ꯭ꯔꯣ"꯫ ꯑꯁꯨꯝꯅ ꯍꯥꯏꯗꯨꯅ ꯃꯈꯣꯏ ꯑꯅꯤꯕꯨ ꯃꯩꯅꯨꯡ ꯑꯗꯨꯗ ꯆꯥꯛꯊꯦꯛꯍꯜꯂꯛꯂꯤ꯫ ꯑꯗꯨꯝꯅ ꯍꯦꯛ ꯇꯧꯔꯛꯄꯒ ꯑꯁꯣꯝꯗ ꯂꯣꯌꯥ ꯂꯥꯛꯄꯒꯤ ꯃꯃꯥꯡꯗ ꯊꯝꯂꯤꯕ ꯃꯍꯥꯛꯅ ꯏꯁꯤꯡ ꯈꯤꯛꯇꯨꯅ ꯊꯝꯂꯤꯕ ꯂꯥꯏ ꯐꯗꯤꯕꯤ ꯑꯅꯤ ꯑꯗꯣ ꯏꯈꯪ ꯈꯪꯍꯧꯗꯅ ꯃꯩ ꯕꯪ ꯂꯥꯎꯅ ꯆꯥꯛꯂꯛꯈꯤ꯫ ꯃꯇꯝ ꯑꯗꯨꯗ ꯂꯣꯌꯥ ꯂꯥꯛꯄꯅ "ꯑꯩꯅ ꯈꯜꯂꯝꯕꯗꯨ ꯆꯨꯝꯂꯦꯗꯅ꯫ ꯑꯃꯥꯏꯕ ꯑꯗꯨꯅ ꯁꯣꯏꯗꯅ ꯉꯁꯤꯒꯤꯗꯤ ꯃꯩꯒꯤ ꯊꯕꯛ ꯑꯁꯤ ꯇꯧꯔꯛꯀꯅꯤ ꯍꯥꯏꯕ ꯈꯟꯈꯤꯕꯗꯨ ꯆꯨꯝꯂꯦꯗꯅ꯫ ꯐꯩ, ꯈꯪꯒꯅꯤ꯫ ꯃꯥꯅ ꯈꯜꯂꯤꯕꯅ ꯊꯥꯕꯜ ꯑꯃꯗꯤ ꯂꯩꯅꯥ ꯑꯁꯤ ꯃꯩꯅ ꯆꯥꯛꯂꯝꯂꯒꯅꯤ ꯍꯥꯏꯗꯨꯅ ꯈꯜꯂꯝꯂꯒꯅꯤ꯫ ꯑꯗꯨꯕꯨ ꯑꯩꯅ ꯃꯈꯣꯏꯒꯤ ꯎꯁꯤꯟ ꯇꯧꯗꯨꯅ ꯐꯤ ꯑꯅꯤ ꯑꯁꯤꯗ ꯊꯝꯂꯤꯕꯅꯤ ꯍꯥꯏꯕꯁꯤꯗꯤ ꯑꯄꯪꯕ ꯃꯥꯅꯗꯤ ꯈꯪꯕ ꯅꯠꯇꯦ꯫ ꯐꯔꯦ, ꯍꯧꯖꯤꯛꯇꯤ ꯃꯅꯤꯡꯇꯝꯅ ꯃꯩ ꯑꯁꯤ ꯆꯥꯛꯆꯔꯁꯤꯅꯨ꯫ ꯃꯩ ꯑꯁꯤꯅ ꯍꯦꯛ ꯃꯨꯠꯊꯔꯛꯄꯒ ꯑꯩꯅ ꯑꯃꯨꯛ ꯀꯔꯤ ꯇꯧꯕꯒꯦ ꯍꯥꯏꯕꯗꯨ ꯈꯪꯍꯟꯕ ꯇꯥꯔꯦꯗꯅ"꯫ ꯑꯁꯨꯝꯅ ꯈꯜꯂꯒ ꯂꯣꯌꯥ ꯂꯥꯛꯄ ꯂꯥꯏ ꯐꯗꯤꯕꯤ ꯑꯅꯤ ꯑꯗꯨꯅ ꯉꯔꯪ ꯆꯥꯛꯂꯤꯕꯗꯣ ꯃꯨꯠꯄ ꯉꯥꯏꯗꯨꯅ ꯂꯩꯔꯤ꯫ ꯑꯁꯣꯝꯗꯅ ꯅꯣꯡꯗ꯭ꯔꯦꯟ ꯃꯍꯥꯛꯀꯤ ꯃꯩ ꯆꯥꯛꯂꯤꯕꯗꯨ ꯃꯩꯆꯥꯛ ꯐꯅꯅꯕꯒꯤꯗꯃꯛꯇ ꯂꯩꯋꯥ ꯀꯌꯥ ꯁꯣꯟꯗꯨꯅ ꯃꯥꯒꯤ ꯃꯅꯥꯛꯇ ꯂꯩꯔꯤꯕ ꯃꯩꯀ꯭ꯔꯨꯛ ꯑꯗꯣ ꯆꯥꯏꯁꯤꯟꯕ ꯂꯦꯞꯇꯦ꯫ ꯑꯗꯨꯝꯅ ꯅꯣꯡꯗ꯭ꯔꯦꯟꯅ ꯃꯩ ꯊꯥꯕ ꯑꯃꯗꯤ ꯃꯩꯀ꯭ꯔꯨꯛ ꯆꯥꯏꯁꯤꯟꯗꯨꯅ ꯆꯩꯒ ꯇꯧꯕ ꯑꯗꯨꯒꯤ ꯃꯅꯝ ꯑꯗꯨ ꯃꯈꯣꯏꯒꯤ ꯌꯨꯝ ꯊꯪꯅꯔꯤꯕ ꯃꯤꯑꯣꯏꯁꯤꯡ ꯑꯃꯗꯤ ꯃꯍꯥꯛ ꯃꯁꯥꯃꯛꯀꯤ ꯌꯨꯝꯗ ꯂꯩꯍꯧꯔꯤꯕ
Macha mamuksing aduna manam ado phawa horaki manam ado othong athina su namthikri kanagumba ama mi sanskar tawba poloibaki manamga sap manana namakhi matam maruda mayamdu karomdagi manamnune haiduna mayamdo mathang hawgat narakli kadomdagi manamno haiduna mathang hawgat naraktabaka kandadi nongdrena pukri adugi mataida kainoma tawribado mayam su loina unarakpadagi nongdren leiriba adugi maikai tamna parap lakli matam marta nongdren khangi mahaki manakta kanagumba khara lakre haibasi masidagidi nongdren do yamna pakhatna mahana leiriba mekru adu pukri da haithakri adu lakom singom punamak loinamak pukri da loinamak thadakri masigi matung mahak mai tikpa saduna tumina leiri matam maru da mi khara sangshalaklaga tawa nongdren karino ta na to bi sibo nati silista kari tharigi adum na harpa nongdren na karino ne kaidurabagi mayambo ayo tumbaga khara yadabaga swasida du maitiga leiribani nadi kaidunaba yaroge banoibo ningtham thas nataba kalen tha se dabu maitik diba nadi ni tada sibo khara ngaw ba horok laba jalo asum na amangang torpada da nongdren mana thopang ngamna ba khumli ingbabu kalen tha haiba nam tha haiba ma leibra kalen tha da ingba yadi maitik ba yadi haiba leibra asum na nongdren su mara ngamna ba khumli mayam do wa makha amuk ta dudre hangkalu pada yararoi mahaksu amai bani na awa phamna tarakpa ya haiba to kinakladuna sumdo bonida khura nongdren na tobiri ba thabaka si hoi ingbadagi budi oirungani adu boy koi tumpa mata yadre manam se othong nam thri khe nam thri khe haijariba ai loina mak bhap ta jari ai mai asi mayam sakra matung do oina muthatchagi adum na hairakpadagi mayam su wa makha taramdana hoi haiduna adumak chatnakhi masiki matung nongdren na aina tawriba thabuksi ama natrak amada hektamak soi मागे थबल हाइबा नुपा असि मंगाल खरदी लेजबा जानी अदुबु अमपु ओइरे अइना थबल अमद लेना बुदी ngasi ga hi ngasi da poloi khredana makhoi ani ngasi ga hi ngasi da soidana saman badagi chakthek lag si ga dori bani asam na mathamoda harau jari ngai yamna khanghowdana maha ke matung lomda kana kuma miyo yamana drung chen khibki khonjal ama taba aduda amaiba nongdren gi matung lomda kanaga miyo yama sangchilaklam laga sen khibado nongdren uhori adu ngai kho haiduna khamadi ma ngamlamdi maramdi man aduna koilaw lawrabadi haujiga lalamba miyo sing aduna mahak se lai sanabo oina khankrani khalawada maseki matung somna kamdori loya lakpa magi mayado tapna mutharaklaba adudi yamna harauna life adibi ani aduta yengli asomna mahana yenglaba matungda loya lakpana sidagidi aina tawnangba thabak khutimak tawba yaraklagani hauji aigi kutta soidana maithiragani amaiba adugi masak mamingsu khangdoklagani do asukna khallaga loya lakpana mahaki mamangta mai chakliba lai fatibi ado mai mutpa ngairi mai hek mutkibaga loya lakpana mado sectionna lawshallaga la amana yomshallaga mahana thamkhri aduga numit adugi oiba lairon tilon khara solamlaba matungda mahakna ningthina mahaki imungda pusinki nongren su mahana tawriba thabak adu mahai yale hayengdi thabal amadi laina laitabagi paw tarani khalubada mahak yamna harauri matawasun matawduna mahak hojikti pot sai punamak pongloi loisallamlaba matungda mahak hojikti ma imung lomda sangakli imung jawrabada mahakna yamna nungaina phamung aduta hipthanaba torokpata nongdrangi masa nupana babung to beribudu bukarino nati karino haibanida nasa aikhoi chawre rupiya gang thire haibasi karimata khangjiba karino adom na hairakpaduda nongdren karisu khumamdi hai aina kaidawre hairamlaga nongdren mahaki kada adumak chatkhri matamatuta mahaki masa nupa aduna
ꯄꯥꯕꯨꯡ ꯑꯗꯨꯃꯥꯏꯅ ꯁꯨꯝ ꯇꯧꯔꯗꯤꯅꯦ ꯑꯩꯈꯣꯏ ꯂꯩꯃꯤꯟꯅꯕ ꯉꯝꯃꯔꯣꯏ ꯑꯗꯨꯝꯅ ꯍꯥꯏꯍꯧꯔꯤ ꯅꯣꯡꯗ꯭ꯔꯦꯟ ꯀꯔꯤꯁꯨ ꯍꯥꯏꯔꯝꯗꯅ ꯃꯍꯥꯛꯀꯤ ꯀꯥꯗ ꯑꯗꯨꯃꯛ ꯇꯨꯝꯈ꯭ꯔꯤ ꯃꯊꯪꯒꯤ ꯑꯌꯨꯛꯅꯤ ꯅꯣꯡꯗ꯭ꯔꯦꯟ ꯊꯥꯕꯜ ꯑꯃꯗꯤ ꯂꯩꯅꯥ ꯂꯩꯈꯤꯗꯕꯒꯤ ꯄꯥꯎꯗꯣ ꯒꯣꯄꯥꯜꯅ ꯇꯝꯕ ꯂꯥꯛꯀꯗ꯭ꯔꯥ ꯈꯟꯗꯨꯅ ꯉꯥꯏꯗꯨꯅ ꯂꯩꯔꯤ ꯃꯁꯤꯗꯒꯤꯗꯤ ꯅꯣꯡꯗ꯭ꯔꯦꯟꯒꯤ ꯃꯌꯨꯝꯗ ꯀꯅꯥꯅꯁꯨ ꯃꯤ ꯂꯩꯇꯕꯒꯤ ꯄꯥꯎ ꯑꯃꯠꯇ ꯍꯥꯏꯔꯗ꯭ꯔꯤ ꯃꯇꯝ ꯑꯗꯨꯗ ꯅꯣꯡꯗ꯭ꯔꯦꯟꯅ ꯀꯔꯤꯅꯣꯗ ꯃꯤꯁꯤ ꯃꯤꯅꯥꯒꯤ ꯄꯥꯎ ꯑꯃꯠꯇ ꯂꯥꯛꯇ꯭ꯔꯤꯕꯁꯤꯕꯣ ꯉꯔꯥꯡ ꯑꯩꯅ ꯇꯧꯈꯤꯕ ꯊꯕꯛ ꯑꯗꯨ ꯁꯣꯏꯕ ꯍꯧꯅꯗꯦꯗ ꯑꯩꯕꯨ ꯒꯣꯄꯥꯜ ꯍꯣꯏꯗ ꯆꯠꯂꯒ ꯍꯪꯂꯨꯁꯤꯔꯅꯦ ꯍꯣꯏꯗꯦ ꯍꯩ ꯍꯪꯂꯨꯈꯤꯒꯦꯗ ꯍꯩ ꯑꯁꯨꯝꯅ ꯂꯩꯇꯥꯐꯝ ꯈꯪꯗ꯭ꯔꯕ ꯅꯣꯡꯗ꯭ꯔꯦꯟꯗꯣ ꯄꯔꯞ ꯒꯣꯄꯥꯜꯒꯤ ꯃꯌꯨꯝꯗ ꯂꯥꯛꯂꯤ ꯃꯍꯥꯛꯅ ꯑꯗꯨꯝꯅ ꯒꯣꯄꯥꯜꯒꯤ ꯃꯌꯨꯝꯗ ꯂꯥꯛꯄ ꯃꯇꯝꯗ ꯒꯣꯄꯥꯜꯗꯣ ꯑꯌꯨꯛꯀꯤ ꯆꯥ ꯊꯛꯇꯨꯅ ꯂꯩꯔꯝꯂꯤ ꯅꯣꯡꯗ꯭ꯔꯦꯟ ꯂꯥꯛꯄ ꯎꯕꯗ ꯒꯣꯄꯥꯜꯅ ꯑꯣꯖꯥ ꯃꯥꯏꯕ ꯂꯦꯡꯁꯟꯕꯤꯔꯛꯎ ꯑꯥꯏ ꯇꯥꯔꯤꯕ꯭ꯔꯥ ꯑꯣꯖꯥꯒꯤ ꯆꯥ ꯑꯃ ꯁꯦꯝꯃꯛꯎ ꯑꯁꯨꯝꯅ ꯁꯅꯥꯔꯩꯗ ꯍꯥꯏꯈꯤ ꯃꯇꯝ ꯑꯗꯨꯗ ꯅꯣꯡꯗ꯭ꯔꯦꯟꯅ ꯍꯩ ngasi ayuki thabal hoi gi pau kari ba ta tabro nangbo oja mai ba kari pau no ne ati mokoi bu sirabro ihe ai ari mango da hangi aduga ma na ingo do na hang ne hai ngarang do ina so bu thabak ama tauki bani hai likai miyam phaw hawrak li bani ne adu mokoi gi mung du da soidana misi mina thokadabani adu kari ta pau lak tabro oja lakti boza nangbu haipet hangu jodana as adu kamaina hangu ya baban do waja nokhoi gi mung do mi siba yawra na kamai hangu duino hai makhoi gi mung na pau piyak tribas na di makhoi gi mung do kari mata tawtre haiba takpari aina tawki ba thabak adu hanta muksu mai thiraba mathau karabna phare ai chatlage ko ꯀꯔꯤꯒꯨꯝꯕ ꯑꯝꯇ ꯇꯧꯔꯛꯈꯤꯒꯦ ꯑꯁꯨꯝꯅ ꯍꯥꯏꯔꯝꯂꯒ ꯅꯣꯡꯗ꯭ꯔꯦꯟ ꯄꯔꯞ ꯑꯃꯨꯛ ꯆꯠꯈꯤ ꯃꯇꯝ ꯑꯗꯨꯗ ꯒꯣꯄꯥꯜꯅ ꯀꯔꯤꯅꯣꯅꯦ ꯑꯃꯥꯏꯕ ꯅꯣꯡꯗ꯭ꯔꯦꯟꯁꯤꯕꯨ ꯀꯔꯤꯅꯣꯃ ꯇꯧꯔꯕ ꯃꯥꯜꯂꯦ ꯃꯁꯤꯕꯨ ꯉꯥꯎ ꯆꯠꯇꯣꯔꯤꯕ꯭ꯔꯥ ꯀꯔꯤꯅꯣ ꯃꯍꯥꯛꯁꯨ ꯑꯩꯒꯤꯗꯃꯛꯇ ꯊꯋꯥꯏ ꯌꯥꯎꯅꯗꯤ ꯍꯣꯠꯅꯕꯤꯔꯤꯁꯦ ꯑꯁꯨꯝꯅ ꯃꯨꯔꯨꯝ ꯁꯣꯟꯗꯨꯅ ꯅꯣꯡꯗ꯭ꯔꯦꯟꯅ ꯆꯠꯈꯤꯕꯗꯨ ꯌꯦꯡꯗꯨꯅ ꯂꯩꯔꯤꯉꯩ ꯒꯣꯄꯥꯜꯒꯤ ꯃꯇꯨꯡꯗꯒꯤ ꯁꯅꯥꯔꯩꯅ ꯀꯔꯥꯏꯅꯣ ꯑꯣꯖꯥ ꯃꯥꯏꯕ ꯂꯥꯛꯏ ꯍꯥꯏꯕꯗꯨꯕꯣ ꯑꯗꯨꯝꯅ ꯍꯥꯏꯔꯛꯄꯗ ꯒꯣꯄꯥꯜꯅ ꯍꯥꯏ ꯆꯠꯈ꯭ꯔꯦ ꯆꯥꯗꯣ ꯅꯪ ꯊꯛꯇꯣꯛꯆꯔꯣ ꯑꯗꯨꯝꯅ ꯍꯥꯏꯔꯛꯄꯗ ꯁꯅꯥꯔꯩꯅ ꯑꯁ ꯄꯔꯞ ꯑꯃꯨꯛ ꯁꯦꯝꯍꯜꯂꯒ ꯏꯕ ꯑꯁꯨꯝꯅ ꯍꯥꯏꯔꯝꯂꯒ ꯏꯃꯨꯡꯂꯣꯝꯗ ꯆꯪꯈꯤ ꯅꯣꯡꯗ꯭ꯔꯦꯟ ꯃꯊꯥ ꯌꯥꯝꯅ ꯁꯥꯅ ꯃꯌꯨꯝꯂꯣꯝꯗ ꯍꯜꯂꯛꯂꯤ ꯑꯗꯨꯗꯨꯒ ꯃꯇꯧ ꯀꯔꯝꯅ ꯃꯍꯥꯛꯅ ꯇꯧꯈꯤꯕ ꯊꯕꯛ ꯑꯗꯨ ꯃꯥꯏꯊꯤꯔꯤꯕꯅꯣ ꯍꯥꯏꯗꯨꯅ ꯃꯍꯥꯛ ꯀꯔꯝ ꯇꯧꯔꯒ ꯃꯍꯥꯛꯀꯤ ꯇꯧꯈꯤꯕ ꯊꯕꯛ ꯑꯗꯨ ꯃꯥꯏꯊꯤꯔꯤꯕꯅꯣ ꯍꯥꯏꯕꯗꯨ ꯈꯪꯗꯣꯛꯀꯗꯒꯦ ꯍꯥꯏꯗꯨꯅ ꯃꯍꯥꯛ ꯍꯧꯖꯤꯛ ꯋꯥꯈꯜ ꯈꯟꯕ ꯍꯧꯔꯛꯂꯤ ꯃꯗꯨꯒꯤ ꯃꯇꯨꯡꯗ ꯃꯍꯥꯛꯅ ꯀꯔꯝ ꯇꯧꯔꯒ ꯃꯍꯥꯛꯅ ꯍꯧꯖꯤꯛꯅ ꯍꯥꯠꯇꯣꯛꯈꯤꯕ ꯃꯤꯑꯣꯏꯁꯤꯡ ꯑꯗꯨꯕꯨ ꯃꯇꯧ ꯀꯔꯝꯅ ꯁꯤꯔꯦ ꯍꯥꯏꯗꯨꯅ ꯄꯥꯎ ꯂꯥꯛꯇ꯭ꯔꯤꯕꯅꯣ ꯍꯥꯏꯗꯨꯅ ꯃꯍꯥꯛꯅ ꯌꯦꯡꯉꯛꯂꯤ ꯃꯇꯧ ꯑꯁꯣꯝꯅ ꯃꯍꯥꯛꯅ ꯌꯥꯡꯀꯣꯛ ꯑꯗꯨꯒꯤ ꯃꯊꯛꯇ ꯃꯩꯇꯥꯜ ꯈꯔ ꯀꯠꯇꯨꯅ ꯌꯦꯡꯉꯛꯄ ꯃꯇꯝꯗꯗꯤ ꯃꯍꯥꯛꯅ ꯉꯔꯥꯡ ꯇꯧꯔꯤꯕ ꯊꯕꯛ ꯑꯗꯨꯗ ꯁꯤꯖꯤꯟꯅꯈ꯭ꯔꯤꯕ ꯁꯤꯔꯤꯕ ꯑꯗꯨꯗꯤ ꯊꯥꯕꯜ ꯑꯃꯗꯤ ꯂꯩꯅꯥ ꯑꯣꯏꯔꯝꯗ꯭ꯔꯤ ꯃꯍꯥꯛꯀꯤ ꯑꯃꯥꯏꯕ ꯑꯗꯨꯝꯅ ꯁꯤꯟꯕ ꯈꯨꯖꯤꯟ ꯊꯧꯔꯥꯡ ꯑꯃ ꯑꯣꯏꯅ ꯃꯍꯥꯛꯅ ꯉꯔꯥꯡ ꯄꯣꯂꯣꯏꯔꯤꯕ ꯑꯗꯨꯗꯤ ꯊꯥꯕꯜꯒꯤ ꯐꯨꯔꯤꯠ ꯑꯃꯗꯤ ꯂꯩꯅꯥꯒꯤ ꯐꯤ ꯑꯣꯏꯗꯨꯅ ꯂꯩꯔꯝꯈꯤ ꯃꯗꯨ ꯈꯪꯂꯛꯄꯗ ꯍꯥꯏꯕꯗꯤ ꯅꯣꯡꯗ꯭ꯔꯦꯟꯅ ꯇꯧꯈꯤꯕ ꯊꯧꯔꯝ ꯑꯗꯨꯅ ꯄꯨꯖꯥ ꯑꯗꯨꯅ ꯐꯤꯗ ꯑꯣꯏꯅ ꯇꯥꯏꯅꯈꯤꯕ ꯑꯗꯨꯗ ꯃꯍꯥꯛ ꯃꯩ ꯍꯧꯅ ꯁꯥꯎꯈ꯭ꯔꯤ ꯃꯁꯤꯗꯒꯤꯗꯤ ꯅꯣꯡꯗ꯭ꯔꯦꯟꯅ ꯍꯣꯔꯦꯟꯗꯤ ꯈꯪꯒꯅꯤ ꯑꯩꯅ ꯊꯕꯛ ꯑꯁꯦ ꯈꯤꯇꯪ ꯂꯥꯏꯊꯣꯛꯂꯨꯔꯦ ꯍꯣꯔꯦꯟꯗꯤ ꯁꯨꯡꯁꯣꯏ ꯁꯣꯏꯗꯅ ꯑꯅꯤꯗꯣ ꯍꯥꯠꯂꯨꯔꯒꯦ ꯑꯁꯨꯝꯅ ꯈꯜꯂꯒ ꯅꯣꯡꯗ꯭ꯔꯦꯟ ꯌꯥꯝꯅ ꯁꯥꯎꯅ ꯃꯍꯥꯛ ꯍꯣꯔꯦꯟꯒꯤꯗꯃꯛ ꯀꯔꯤꯒꯨꯝꯕ ꯈꯔ ꯁꯦꯝ ꯁꯥꯕ ꯍꯧꯈ꯭ꯔꯦ ꯅꯨꯃꯤꯗꯥꯡꯒꯤ ꯃꯇꯝꯅꯤ ꯅꯣꯡꯗ꯭ꯔꯦꯟ ꯃꯍꯧꯁꯥꯒ ꯏꯃꯥꯟ ꯃꯥꯟꯅꯗꯅ ꯃꯍꯥꯛꯀꯤ ꯀꯥ ꯑꯗꯨꯗ ꯂꯩꯔꯤꯕ ꯊꯣꯡ ꯑꯗꯣ ꯌꯥꯝꯅ ꯆꯦꯛꯁꯤꯟꯅ ꯂꯣꯟꯁꯤꯟꯈ꯭ꯔꯦ ꯃꯇꯝꯗꯨ ꯄꯨꯡ 11 ꯇꯥꯔꯕꯅꯤ ꯃꯁꯤꯒꯤ ꯃꯇꯨꯡ ꯅꯣꯡꯗ꯭ꯔꯦꯟꯅ ꯃꯍꯥꯛꯀꯤ ꯐꯃꯨꯡ ꯑꯗꯨꯒꯤ ꯐꯃꯥꯡ ꯑꯗꯨꯃꯛꯀꯗ ꯐꯤ ꯑꯉꯧꯕ ꯑꯃ ꯊꯥꯔꯤ ꯍꯥꯏꯔꯤꯕ ꯐꯤ ꯑꯉꯧꯕ ꯑꯗꯨꯒꯤ ꯐꯤꯖꯤꯟ ꯃꯔꯤ ꯑꯗꯣ ꯀꯤꯁꯤ ꯀ꯭ꯔꯛ ꯂꯥꯛꯇꯨꯅ ꯀꯤꯁꯜꯂꯤ ꯀꯤꯁꯤꯟꯈꯤꯕ ꯃꯇꯝꯗ ꯃꯍꯥꯛꯅ ꯑꯃꯨꯕ ꯅꯨꯡ ꯑꯃꯃꯝꯁꯨ ꯂꯣꯏꯅꯃꯛ ꯌꯥꯎꯍꯜꯂꯤ ꯃꯁꯤꯒꯤ ꯃꯇꯨꯡ ꯅꯣꯡꯗ꯭ꯔꯦꯟ ꯐꯤ ꯑꯉꯧꯕ ꯑꯗꯨꯒꯤ ꯑꯀꯣꯏꯕꯗ ꯀꯦꯟꯗꯜ ꯄꯔꯦꯡ ꯏꯀꯣꯏ ꯀꯣꯏꯅ ꯊꯥꯜꯂꯤ
ꯑꯗꯨꯒꯤ ꯃꯌꯥꯏꯗ ꯍꯧꯖꯤꯛ ꯃꯍꯥꯛꯅ ꯊꯥꯔꯤꯕ ꯑꯉꯧꯕ ꯐꯤ ꯑꯗꯨꯒꯤ ꯃꯌꯥꯏꯗꯨꯃꯛꯇ ꯃꯍꯥꯛꯅ ꯍꯤꯞꯊꯈ꯭ꯔꯤ ꯑꯗꯨꯒ ꯃꯍꯥꯛꯀꯤ ꯃꯐꯤ ꯃꯔꯣꯟ ꯄꯨꯝꯅꯃꯛ ꯂꯣꯏꯅꯃꯛ ꯂꯧꯊꯣꯛꯈ꯭ꯔꯕꯅꯤ ꯑꯗꯨꯗꯨꯒ ꯃꯍꯥꯛꯀꯤ ꯃꯈꯨꯠꯇ ꯄꯥꯏꯔꯤꯕ ꯑꯉꯥꯡꯕ ꯂꯩ ꯑꯗꯣ ꯃꯍꯥꯛꯀꯤ ꯊꯕꯥꯛꯇ ꯊꯝꯂꯤ ꯃꯁꯤꯒꯤ ꯃꯇꯨꯡ ꯅꯣꯡꯗ꯭ꯔꯦꯟ ꯃꯨꯔꯨꯝ ꯂꯩꯋꯥ ꯈꯔ ꯁꯣꯜꯂꯤ ꯑꯁꯨꯝꯅ ꯂꯩꯋꯥ ꯁꯣꯜꯂꯒ ꯃꯍꯥꯛꯀꯤ ꯃꯃꯤꯠꯇꯣ ꯍꯦꯛ ꯎꯏꯁꯤꯟꯈꯤꯕꯒ ꯃꯍꯥꯛ ꯇꯨꯝꯊꯈ꯭ꯔꯤ ꯁꯣꯝꯗꯅ ꯀꯝꯗꯧꯔꯤ ꯂꯣꯌꯥ ꯂꯥꯛꯄ ꯉꯁꯤꯗꯤ ꯉꯍꯥꯟ ꯃꯈꯩꯒ ꯃꯥꯟꯅꯗꯕ ꯃꯑꯣꯡ ꯑꯃ ꯁꯨꯡꯁꯣꯏ ꯁꯣꯏꯗꯅ ꯇꯧꯔꯛꯂꯒꯅꯤ ꯉꯁꯤꯅ ꯑꯔꯣꯏꯕ ꯅꯨꯃꯤꯠ ꯑꯣꯏꯒꯗꯧꯔꯤꯕꯅꯤ ꯍꯥꯏꯔꯗꯨꯅ ꯃꯍꯥꯛꯁꯨ ꯌꯥꯝꯅ ꯀꯟꯅ ꯁꯦꯝ ꯁꯥꯗꯨꯅ ꯊꯥꯕꯜꯒꯤ ꯌꯨꯝꯒꯤ ꯑꯀꯣꯏꯕꯗꯨꯗ ꯆꯦꯛꯁꯤꯟꯅ ꯉꯥꯛ ꯁꯦꯟꯗꯨꯅ ꯂꯩꯔꯤ ꯃꯇꯝ ꯑꯗꯨꯗ ꯂꯣꯌꯥ ꯂꯥꯛꯄꯅ ꯊꯥꯕꯜ ꯑꯃꯗꯤ ꯂꯩꯅꯥꯗ ꯌꯨꯝ ꯑꯁꯤꯒꯤ ꯃꯄꯥꯟꯗ ꯑꯃꯨꯛ ꯍꯟꯅ ꯊꯣꯛꯂꯛꯀꯅꯨ ꯅꯣꯡꯉꯥꯟꯗ꯭ꯔꯤꯕ ꯐꯥꯎꯕ ꯑꯩꯅꯕꯨ ꯀꯧꯔꯛꯂꯕꯁꯨ ꯑꯃꯅꯕꯨ ꯀꯧꯔꯛꯂꯕꯁꯨ ꯅꯣꯡꯉꯥꯟꯕꯒꯤ ꯎꯆꯦꯛ ꯋꯥꯌꯥ ꯈꯣꯡꯕꯒꯤ ꯃꯈꯣꯜ ꯇꯥꯗ꯭ꯔꯤꯕ ꯐꯥꯎꯕꯗꯤ ꯅꯨꯃꯤꯠꯀ ꯃꯉꯥꯜꯅ ꯏꯃꯨꯡꯗ ꯆꯪꯉꯛꯇ꯭ꯔꯤꯕ ꯐꯥꯎꯕꯗꯤ ꯅꯈꯣꯏ ꯁꯨꯡꯊꯣꯛ ꯊꯣꯛꯂꯛꯄ ꯌꯥꯔꯣꯏ ꯍꯥꯏꯗꯨꯅ ꯊꯥꯕꯜ ꯑꯃꯗꯤ ꯂꯩꯅꯥꯗ ꯈꯪꯍꯟꯈ꯭ꯔꯤ ꯃꯁꯤꯒꯤ ꯃꯇꯨꯡ ꯅꯣꯡꯗ꯭ꯔꯦꯟ ꯃꯍꯥꯛꯀꯤ ꯍꯛꯆꯥꯡ ꯑꯗꯨ ꯊꯅꯝꯂꯒ ꯃꯍꯥꯛꯀꯤ ꯊꯋꯥꯏ ꯃꯌꯦꯜ ꯑꯗꯨꯅ ꯊꯥꯕꯜꯒꯤ ꯃꯌꯨꯝ ꯇꯝꯅ ꯄꯔꯞ ꯂꯥꯛꯂꯤ ꯃꯍꯥꯛꯅ ꯁꯨꯝ ꯂꯥꯛꯄ ꯃꯇꯝꯗ ꯂꯝꯕꯤꯒꯤ ꯃꯄꯥꯟꯁꯤꯡ ꯑꯃꯗꯤ ꯎꯔꯛ ꯋꯥꯔꯛ ꯑꯃꯗꯤ ꯆꯥꯎꯔꯕ ꯈꯣꯡꯅꯥꯡꯁꯤꯡ ꯍꯩꯕꯣꯡꯁꯤꯡ ꯎ ꯄꯥꯝꯕꯤꯁꯤꯡꯒꯤ ꯃꯁꯥꯗ ꯇꯤꯟꯃꯨ ꯂꯩꯃꯨ ꯃꯌꯥꯝ ꯑꯃ ꯁꯧ ꯁꯥꯕ ꯃꯈꯩ ꯃꯈꯣꯡ ꯑꯗꯣ ꯎꯗ ꯌꯥꯟꯊ ꯄꯔꯦꯡ ꯇꯣꯡꯗꯨꯅ ꯂꯩꯍꯧꯔꯤꯕꯗꯨ ꯅꯣꯡꯗ꯭ꯔꯦꯟꯅ ꯎꯔꯤ ꯑꯃꯕ ꯅꯣꯡꯗ꯭ꯔꯦꯟ ꯃꯌꯥꯝꯁꯤꯡ ꯑꯗꯨ ꯌꯦꯡꯂꯗꯨꯅ ꯒꯝ ꯊꯥꯕꯜꯒꯤ ꯃꯌꯨꯝ ꯇꯝꯅ ꯂꯥꯛꯂꯤ ꯑꯁꯨꯝ ꯂꯥꯛꯄꯅ ꯍꯧꯖꯤꯛꯇꯤ ꯊꯥꯕꯜꯒꯤ ꯃꯌꯨꯝ ꯌꯧꯔꯛꯂꯕꯗ ꯅꯣꯡꯗ꯭ꯔꯦꯟꯅ ꯃꯌꯨꯝꯁꯤ ꯐꯥꯎꯗꯤ ꯌꯧꯔꯛꯂꯦꯁꯦ ꯑꯩꯅ ꯇꯧꯒꯗꯧꯔꯤꯕ ꯊꯕꯛ ꯑꯁꯤ ꯑꯔꯥꯏꯕ ꯑꯃꯗꯤ ꯅꯠꯇꯦ ꯐꯩ ꯈꯪꯒꯅꯤ ꯑꯃꯕꯨ ꯑꯣꯏꯔꯦ ꯑꯩꯅ ꯊꯕꯛ ꯑꯁꯤ ꯄꯥꯡꯊꯣꯛꯇꯅꯗꯤ ꯇꯣꯛꯂꯔꯣꯏ ꯑꯥꯗ ꯂꯩꯔꯤꯕꯁꯤ ꯃꯈꯣꯏꯒꯤ ꯌꯨꯝꯗ ꯅꯦꯛꯄ ꯑꯃꯥꯏꯕ ꯏꯃꯥ ꯍꯥꯏꯕꯗꯨ ꯁꯣꯏꯗꯅ ꯑꯣꯏꯔꯝꯒꯅꯤ ꯐꯩ ꯃꯁꯤꯒꯤ ꯑꯃꯥꯏꯕꯁꯤꯗꯒꯤ ꯍꯧꯒꯦ ꯑꯁꯨꯝꯅ ꯈꯜꯂꯒ ꯅꯣꯡꯗ꯭ꯔꯦꯟꯒꯤ ꯊꯋꯥꯏ ꯃꯤꯔꯦꯜ ꯑꯗꯣ ꯄꯔꯞ ꯑꯁꯨꯝ ꯆꯪꯁꯜꯂꯛꯄꯗ ꯂꯣꯌꯥ ꯂꯥꯛꯄꯅ ꯃꯐꯝ ꯑꯁꯤꯗ ꯂꯥꯛꯂꯤꯕꯁꯤꯗꯤ ꯇꯤꯟꯃꯨ ꯂꯩꯃꯨ ꯅꯠꯇꯦꯗꯅ ꯀꯅꯥꯒꯨꯝꯕ ꯑꯍꯤꯡꯕ ꯑꯃꯒꯤ ꯊꯋꯥꯏ ꯃꯤꯔꯦꯜꯅꯤ ꯃꯍꯥꯛꯀꯤꯁꯤꯕꯨ ꯃꯪꯂꯥꯟꯗ ꯂꯥꯛꯂꯤꯕ꯭ꯔꯥ ꯅꯠꯇ꯭ꯔꯒꯅ ꯇꯁꯦꯡꯅ ꯃꯍꯥꯛꯀꯤ ꯊꯋꯥꯏ ꯊꯣꯛꯇꯨꯅ ꯂꯥꯛꯂꯤꯕ꯭ꯔꯥ ꯃꯍꯥꯛꯀꯤ ꯄꯨꯟꯁꯤ ꯂꯣꯏꯒꯗꯧꯔꯤꯕ ꯖꯥꯠꯂꯥ ꯑꯁꯨꯝꯅ ꯋꯥꯈꯜ ꯈꯟꯗꯨꯅ ꯂꯩꯔꯤꯉꯩ ꯃꯅꯥꯛꯇ ꯄꯔꯞ ꯆꯪꯁꯤꯜꯂꯛꯂꯤ ꯂꯣꯌꯥ ꯂꯥꯛꯄ ꯀꯔꯤꯁꯨ ꯈꯪꯗꯕ ꯁꯥꯗꯨꯅ ꯃꯍꯥꯛ ꯇꯨꯃꯤꯟꯅ ꯈꯣꯡꯒ꯭ꯔꯥꯏ ꯆꯟꯗꯨꯅ ꯐꯝꯂꯒ ꯇꯨꯂꯁꯤꯕꯣꯡ ꯑꯗꯨꯒꯤ ꯃꯃꯥꯡꯃꯛꯇꯗ ꯂꯩꯔꯤ ꯃꯇꯝ ꯑꯗꯨꯗ ꯅꯣꯡꯗ꯭ꯔꯦꯟ ꯑꯃꯥꯏꯕ ꯂꯣꯌꯥ ꯂꯥꯛꯄꯕꯨ ꯀꯧꯔꯛꯂꯤ ꯑꯗꯣꯝ ꯑꯃꯥꯏꯕ ꯑꯃ ꯑꯣꯏꯕꯤꯔꯕ꯭ꯔꯥ ꯍꯥꯏꯗꯨꯅ ꯃꯇꯝ ꯑꯗꯨꯗ ꯂꯣꯌꯥ ꯂꯥꯛꯄ ꯃꯃꯤꯠꯇꯤ ꯄꯥꯡꯗꯦ ꯑꯗꯨꯒ ꯃꯥꯅꯤ ꯀꯔꯤꯒꯤꯅꯣ ꯅꯍꯥꯛꯅ ꯃꯐꯝ ꯑꯁꯤꯗ ꯂꯥꯛꯂꯤꯕꯗꯤ ꯂꯝꯕꯤ ꯉꯥꯎꯔꯒ ꯂꯝꯕꯤ ꯇꯥꯛꯄꯤꯒꯦ ꯑꯗꯣꯝꯅ ꯍꯥꯏꯔꯛꯄꯗ ꯅꯣꯡꯗ꯭ꯔꯦꯟ ꯍꯧꯅ ꯅꯣꯛꯂꯒ ꯀꯔꯤ ꯅꯪꯕꯨ ꯍꯥꯠꯄ ꯂꯥꯛꯂꯤꯕ ꯑꯩꯅ ꯂꯝꯕꯤ ꯉꯥꯎꯔꯕ꯭ꯔꯥ ꯍꯥꯏꯅ ꯍꯣꯏ ꯅꯪꯅ ꯅꯨꯃꯤꯠ ꯎꯏꯁꯤꯟꯗꯨꯅ ꯈꯥꯡꯕꯅ ꯀꯥꯟꯅꯔꯣꯏ ꯑꯩꯒꯤ ꯏꯃꯥꯡꯃꯛ ꯑꯁꯤꯗ ꯅꯍꯥꯛ ꯂꯦꯞꯂꯔꯣ ꯑꯗꯨꯒ ꯑꯩꯅ ꯅꯪꯕꯨ ꯍꯥꯠꯄ ꯂꯥꯛꯄꯒꯤ ꯃꯔꯝ ꯑꯃꯗꯤ ꯏꯃꯨꯡ ꯑꯁꯤꯕꯨ ꯂꯣꯏꯁꯤꯟꯕ ꯉꯝꯅꯅꯕꯒꯤꯗꯃꯛꯇ ꯂꯥꯛꯄꯒꯤ ꯃꯔꯝ ꯑꯩ ꯅꯉꯣꯟꯗ ꯍꯥꯏꯔꯒꯦ ꯑꯗꯨꯝꯅ ꯍꯥꯏꯔꯛꯄꯗ ꯂꯣꯌꯥ ꯂꯥꯛꯄꯅ ꯅꯪꯅ ꯃꯐꯝ ꯑꯁꯤꯗ ꯂꯥꯛꯄꯒꯤ ꯃꯔꯝ ꯑꯩ ꯈꯪꯏ ꯑꯗꯨꯒ ꯅꯍꯥꯛ ꯑꯃꯥꯏꯕ ꯑꯃꯅꯤ ꯍꯥꯏꯕꯁꯨ ꯑꯩ ꯈꯪꯏ ꯇꯧꯈꯤꯕꯁꯨꯡ ꯅꯍꯥꯛꯅ ꯇꯧꯔꯤꯕ ꯊꯕꯛ ꯑꯁꯤꯗꯤ ꯂꯥꯜꯂꯦ ꯅꯍꯥꯛꯅ ꯑꯃꯥꯏꯕ ꯑꯃ ꯑꯣꯏꯔꯤꯕꯗꯣ ꯑꯆꯨꯝꯕꯅꯤ ꯑꯗꯨꯒ ꯅꯍꯥꯛꯅ ꯇꯧꯅꯤꯡꯂꯤꯕ ꯊꯕꯛ ꯈꯨꯗꯤꯡꯃꯛ ꯑꯗꯣ ꯍꯥꯏꯕꯗꯤ ꯅꯍꯥꯛꯅ ꯑꯐꯕ ꯊꯕꯛ ꯐꯠꯇꯕ ꯊꯕꯛ ꯇꯧꯅꯤꯡꯂꯤꯕꯁꯤꯡ ꯑꯗꯨꯅ ꯅꯍꯥꯛꯀꯤ ꯋꯥꯈꯜꯂꯣꯟꯅꯤ ꯇꯧꯒꯗꯕꯨ ꯅꯍꯥꯛꯅ ꯑꯇꯣꯞꯄ ꯃꯐꯝ ꯆꯠꯇ꯭ꯔꯗꯨꯅ ꯑꯩꯒꯤ ꯏꯐꯝꯗ ꯑꯁꯨꯝꯅ ꯂꯥꯛꯂꯤꯕ ꯑꯁꯤꯅ ꯅꯍꯥꯛꯀꯤ ꯈ꯭ꯋꯥꯏꯗꯒꯤ ꯑꯁꯣꯟꯕ ꯑꯔꯥꯟꯕ ꯑꯃꯅꯤ ꯍꯧꯖꯤꯛꯇꯤ ꯅꯍꯥꯛ ꯃꯐꯝ ꯑꯁꯤꯗꯒꯤ ꯆꯠꯈꯤꯕꯁꯨ ꯌꯥꯔꯔꯣꯏ ꯑꯗꯨꯒ ꯂꯥꯏꯔꯩꯕꯥꯛꯇꯁꯨ ꯂꯩꯔꯔꯣꯏ ꯅꯍꯥꯛꯀꯤ ꯊꯋꯥꯏ ꯃꯤꯔꯦꯜ ꯑꯁꯦ ꯃꯤꯔꯥꯜ ꯂꯝꯕꯥ ꯑꯣꯏꯅ ꯆꯤꯡꯅꯨꯡ ꯃꯅꯨꯡꯗ ꯅꯄꯨꯟꯁꯤ ꯂꯦꯜꯂꯒꯅꯤ ꯂꯩꯀꯨꯠꯇ ꯂꯩꯔꯥꯏꯗ ꯅꯄꯨꯟꯁꯤ ꯂꯦꯟꯕ ꯅꯠꯇꯅ ꯀꯔꯤꯁꯨ ꯀꯥꯟꯅꯔꯔꯣꯏ ꯁꯤꯕ ꯅꯥꯏꯗ꯭ꯔꯕ ꯊꯋꯥꯏ ꯑꯗꯨꯅ ꯅꯍꯥꯛꯁꯦ ꯆꯍꯤ ꯂꯤꯁꯤꯡ ꯈꯪꯗꯅ ꯅꯍꯥꯛ ꯑꯁꯤ ꯑꯗꯨꯃꯛ ꯂꯩꯈ꯭ꯔꯒꯗꯕꯅꯤ ꯑꯗꯨ ꯄꯥꯝꯗꯕ ꯊꯣꯛꯂꯕꯗꯤ ꯅꯍꯥꯛ ꯃꯐꯝ ꯑꯁꯤꯗꯒꯤ ꯌꯥꯝꯅ ꯊꯨꯅ ꯅꯌꯨꯝꯗ ꯈꯣꯡꯍꯥꯏꯖꯍꯧꯔꯣ ꯅꯠꯇ꯭ꯔꯕꯗꯤ ꯅꯍꯥꯛꯅ ꯀꯔꯤꯒꯨꯝꯕꯗ ꯌꯨꯝ ꯑꯁꯤꯗ ꯂꯩꯔꯤꯕ ꯃꯤꯁꯤꯡ ꯑꯃꯗꯤ ꯑꯩꯕꯨ ꯃꯨꯠ ꯇꯥꯛꯅꯅꯕ ꯑꯃꯥꯡ ꯑꯇꯥ ꯊꯣꯛꯅꯅꯕꯒꯤꯗꯃꯛꯇ ꯁꯤꯜꯂꯛꯂꯕꯗꯤ ꯑꯃꯥꯏꯕ ꯂꯣꯌꯥ ꯂꯥꯛꯄ ꯀꯌꯥꯒꯤ ꯃꯇꯤꯛ ꯆꯪꯈꯣꯟꯕꯒꯦ ꯍꯥꯏꯕꯗꯣ ꯅꯍꯥꯛ ꯈꯪꯒꯅꯤ ꯑꯁꯣꯝꯅ ꯂꯣꯌꯥ ꯂꯥꯛꯄꯅ ꯍꯥꯏꯔꯛꯄꯗ ꯅꯣꯡꯗ꯭ꯔꯦꯟꯒꯤ ꯊꯋꯥꯏ ꯃꯤꯔꯦꯜ ꯑꯗꯣ ꯌꯥꯝꯅ ꯍꯧꯅ ꯅꯣꯛꯂꯒ ꯀꯌꯥꯗ ꯅꯥꯄꯟ ꯇꯧꯅ ꯉꯥꯡꯖꯔꯤꯕ ꯐꯔꯦ
ꯑꯩꯅ ꯍꯥꯏꯖꯕꯁꯤ ꯅꯍꯥꯛꯅ ꯇꯥꯗ꯭ꯔꯕ ꯑꯃꯗꯤ ꯑꯩꯅ ꯍꯥꯏꯒꯗꯧꯔꯤꯕ ꯃꯐꯝ ꯑꯁꯤ ꯅꯍꯥꯛꯅꯁꯨ ꯌꯥꯔꯣꯏ ꯍꯥꯏꯔꯕꯅꯤꯅ ꯍꯧꯖꯤꯛꯇꯤ ꯏꯕꯥꯅꯤ ꯑꯉꯝꯕ ꯇꯥꯟꯅꯕ ꯇꯥꯔꯤ ꯌꯨꯝ ꯑꯁꯤꯒꯤ ꯃꯅꯨꯡꯗ ꯂꯩꯔꯤꯕ ꯊꯥꯕꯜ ꯑꯃꯗꯤ ꯂꯩꯅꯥꯕꯨ ꯑꯩꯅ ꯀꯔꯝꯕ ꯃꯑꯣꯡꯗ ꯍꯥꯠꯄꯒꯦ ꯍꯥꯏꯕꯗꯨ ꯅꯍꯥꯛꯁꯨ ꯌꯦꯡꯖꯍꯧꯔꯣ ꯑꯁꯨꯝꯅ ꯍꯥꯏꯔꯝꯂꯒ ꯅꯣꯡꯗ꯭ꯔꯦꯟꯒꯤ ꯊꯋꯥꯏ ꯃꯤꯔꯦꯜ ꯑꯗꯣ ꯏꯃꯨꯡ ꯑꯗꯨꯗ ꯐꯠ ꯆꯪꯈꯤꯅꯕ ꯇꯧꯏ ꯃꯇꯝ ꯑꯗꯨꯗ ꯂꯣꯌꯥ ꯂꯥꯛꯄꯅ ꯀꯔꯤ ꯑꯩꯃꯛꯅ ꯉꯥꯛꯂꯤꯕ ꯏꯃꯨꯡ ꯃꯅꯨꯡꯕꯨ ꯅꯍꯥꯛꯀꯨꯝꯕꯅ ꯁꯣꯛꯄ ꯑꯁꯨꯝꯅ ꯍꯥꯏꯔꯝꯂꯒ ꯃꯍꯥꯛꯀꯤ ꯅꯥꯀꯟꯗ ꯂꯩꯔꯤꯕ ꯁꯤꯟꯗꯨꯔ ꯑꯗꯣ ꯆꯥꯏꯊꯣꯔꯛꯏ ꯑꯁꯨꯝꯅ ꯁꯤꯟꯗꯨꯔ ꯈꯨꯕꯥꯔ ꯑꯃ ꯄꯥꯏꯔꯒ ꯆꯥꯏꯊꯣꯔꯛꯄ ꯑꯗꯨꯗ ꯅꯣꯡꯗ꯭ꯔꯦꯟ ꯃꯁꯥ ꯑꯗꯨ मागी मसासिदा मचिन तुम्बा करिगुम्बा पसक अमदा खंगना परप परप थिलकपगुम चैना फंगलपदि की महाग परप परप चेंथोरक्तुना सुमांग अदु लेप्तुना मसादो थरो थरो ओली मतम अदुता लोया लाकपना खंगब्रा हौजिकति नाहाकसु लोया लाकपैगी ति खंगलम लगनी हाय ताजौ नोंब्रेन नाहाक यामना थुना नयुमदा हलवा यौरो नत्रबदि नाहाक की थवाई मिडियल बु थादोक्तुना लाकलिबा हक्चांग अदो कना कनागुम्बना खंगखिबा थोक्लबदि नाहाक हंजिनबा ngамदना सोदरना पुंसेदो मांगगनी हिंगने हिंगने सीबा हाइबदो ओइरगनी मरम अदुना नाहाक आइना हारिबसे इल्लु नाहाक जुमदा ओइना होलो अदोमना हाइरकपदुता हौजी हौजी लोया लाकपकी ममांगदा लेरिबा नोंद्रेंदा वाखन मयाम अमा खल्ली आइबु युमदा हलबना फगदोरिबा जाला करिगुम्बदा आइना युमदा हनख्रबदि मागी गोपाल हाइबे अदुगी ममांगदा इसी कयादि कायबा नंगदबा अदुगा पैसा सिंग अदुसु लोइनमक हल्लो हाइरकदोरिबनी अइदि पैसा सिंग अदुसु लोइनमक सिजन थोख्री अदुगा लिमहौरिबा खरा अदु खक्तना मंगोंदा पियु मतंदा मानसु यारक्लोइ हेरा अइ सिंगावरेदना अइसी थवाई बिरेल अमाइबा मने हाइबसे अइना काउथोक्लोरि मसिगी लोया लक्पा हारिबा अमाइबसी खरदी महै हाइबा जान फै माल तोरिबा थबक असिदा अइ येलरोइ अइगे तबम थोकपा थाबल अमदे लैनागे थवाई मिरेलबु कौथोक्तुना पुखिबा हाइबसी अइगे लेंद्रबा पांदमनि मददा ओइना माइ वनसेनबना फगनी असमना हाइरमलगा नोंद्रेन महाग युम अदुगी मखा थंगबा येना खारोमदा परप परप चखख्रे अदुमना चखखिबदुदा लोया लाकपना इया अइना चखख्रो हारगा महागना युम मसिगी मनिंग मयादा कुजत चतुन लेरि फै खंगलोइद्रदना असमना हाइरमलगा महागना लेवा अमा सोंदुना महाग इमुंग लोमदा हाइबदि महागकी संगतप अमा सारिबा अदुगी मनुंग लोमदा परप परप चंखख्रे अदुगा महाग तुमिन फमलगा थोंग लोनसलगा लेखि थोंगदि पानबा नते थोंग अदुगी ममांग अदुदा पर्दा अमा थाददुना थमलिबनी मतम अदुदा लोया लाकपना महाकी मसादगी पुथोरकपा महाना कौदुना सेमलिबा लाइमु अदो हौजिकति युम अदुगी सुमांग अदुदा लेपलरि मतम अदुदा नोंद्रेनना महाना तौगे खल्लिबा थबक अदुगी थबक अदु माइ पागनबगिदमक्ता महाकी मसादो सिंगुंग अदुदा लिसंदुना चंखिनबा होनरकपदा महाकी मखोंग अदु पायरगा कनागुंबा अमना सोर सोर लाक्तुन सिंगलगा लाक्तुन लंगथोरकपदा थाबल अमदी लैनाना तुमलिबा फगलांग अदुदा बॉम लौना जैसेंदुना उपसिलगा ताई अदुमना फगलांग अदुदा इखंग खंगौदना दुम लौना येसलकपदुदा थाबल अमदी लैनातो खंगप्रे खंगदुना मखोय हौगतली अदुबु मपानदि थोलकनो हाइदुना लोया लाकपा अमाइबना हाइखिबनिना मखोय अनि थोलकति तुमिना लेरी मतम अदुता लोया लाकपना अदुनिदना खंगब्रा फै खंगनी मसिगी अमाइबसी मतिक थोकपा लक्नगी महाकना हाइरिबाबु महाक थवाई मेल असि फावबा महाकी यक्नबा ओइरिबा थाबल अमदि लैनाबु हाटपा लाइनिसे महाक ngasi디 खर लाक्नबिगी असमना खलगा महाकी मखोंग अदु पाइदुना सोरो सोरो लाक्ना सिंगलगा सुमाक अदुदा लाक्ना लंगथोकली मतम मर नोंद्रेन सुमाक अदुदा लोंखराक लोंना तारी मसिदगिदि महाक खोंलै थुना हौगलकलगा Oh, nahak loya lakpana tharpa timu laimu oire phai khangani dano asum na hairaga nongdrenna mahaki masado manga thokri aduga hauji loya lakpana thadurak liba laimu aduda question duna mahakpu makhoi manga na haibadi nongdren gi masadagi puthuruk lipa makhoi miyoi manga aduna loya lakpana thak liba laimu adugi mafam manga da paikri aduga
ꯁꯒꯥꯏꯗꯨꯅ ꯍꯥꯟꯅꯅꯕꯒꯤꯗꯃꯛꯇ ꯊꯧꯔꯥꯡ ꯇꯧꯔꯛꯂꯤ꯫ ꯑꯗꯨꯝꯅ ꯇꯧꯔꯛꯄ ꯑꯗꯨꯗ ꯂꯣꯌꯥ ꯂꯥꯛꯄꯅ ꯏꯌꯥ ꯀꯌꯥꯗ ꯎꯁꯤꯠꯈꯤꯗ꯭ꯔꯕ ꯐꯩ ꯈꯪꯒꯅꯤꯗꯅ ꯑꯁꯨꯝꯅ ꯈꯜꯂꯝꯂꯒ ꯃꯍꯥꯛꯅ ꯑꯃꯨꯛꯀꯁꯨ ꯑꯇꯣꯞꯄ ꯂꯥꯏꯃꯨ ꯑꯃꯕꯨ ꯃꯍꯥꯛꯅ ꯀꯧꯈ꯭ꯔꯦ꯫ ꯂꯥꯏꯃꯨ ꯑꯗꯨꯅ ꯅꯣꯡꯗ꯭ꯔꯦꯟꯒꯤ ꯃꯈꯣꯡ ꯑꯗꯨ ꯄꯥꯏꯗꯨꯅ ꯂꯥꯛꯇꯨꯅ ꯆꯤꯡꯂꯒ ꯌꯨꯝ ꯑꯗꯨꯒꯤ ꯃꯃꯥꯡꯗ ꯂꯩꯔꯤꯕ ꯆꯥꯎꯔꯕ ꯅꯨꯡꯗꯨꯝ ꯑꯃꯗ ꯃꯍꯥꯛꯇꯣ ꯌꯥꯝꯅ ꯀꯟꯅ ꯁꯨꯖꯟꯈꯤ꯫ ꯑꯗꯨꯝꯅ ꯇꯧꯔꯛꯄ ꯑꯗꯨꯗ ꯍꯧꯖꯤꯛꯇꯤ ꯅꯣꯡꯗ꯭ꯔꯦꯟ ꯃꯁꯥꯗꯣ ꯆꯩꯅꯥꯈꯣꯜ ꯑꯃꯗꯤ ꯃꯁꯥꯗꯨ ꯋꯥꯕ ꯀꯌꯥ ꯑꯃ ꯐꯥꯎꯔꯛꯂꯕꯅꯤ꯫ ꯃꯇꯝ ꯑꯗꯨꯗ ꯂꯣꯌꯥ ꯂꯥꯛꯄꯒꯤ ꯊꯥꯗꯣꯛꯂꯤꯕ ꯕꯨꯠꯁꯤꯡ ꯑꯗꯨꯅ ꯆꯦꯟꯁꯤꯜꯂꯛꯇꯨꯅ ꯅꯣꯡꯗ꯭ꯔꯦꯟꯒꯤ ꯃꯉꯛꯁꯝ ꯑꯗꯨꯗ ꯍꯥꯏꯒꯠꯇꯨꯅ ꯃꯦꯠꯂꯤ꯫ ꯅꯣꯡꯗ꯭ꯔꯦꯟꯅ ꯅꯣꯛꯂꯒ ꯃꯍꯥꯛꯀꯤ ꯈꯨꯕꯥꯛ ꯑꯗꯨꯅ ꯍꯧꯖꯤꯛ ꯃꯍꯥꯛꯀꯤ ꯃꯈꯧꯔꯤ ꯃꯦꯠꯂꯤꯕ ꯂꯥꯏꯃꯨ ꯑꯗꯨꯒꯤ ꯃꯈꯖꯥꯏꯗ ꯊꯥꯕꯗ ꯂꯥꯏꯃꯨ ꯑꯗꯣ ꯃꯐꯝ ꯃꯔꯥꯡ ꯈꯪꯗꯅ ꯃꯥꯡꯈ꯭ꯔꯦ꯫ ꯍꯧꯖꯤꯛ ꯂꯥꯏꯃꯨ ꯑꯃꯈꯛꯇꯃꯛ ꯉꯥꯏꯍꯧꯔꯤ꯫ ꯅꯣꯡꯗ꯭ꯔꯦꯟꯒꯤꯗꯤ ꯃꯉꯥꯅ ꯄꯨꯊꯣꯛꯈꯤꯕ ꯃꯥꯒ ꯃꯁꯛ ꯆꯞ ꯃꯥꯟꯅꯕ ꯃꯍꯥꯛꯀꯤ ꯊꯋꯥꯏ ꯑꯣꯏꯔꯤꯕ ꯍꯛꯆꯥꯡ ꯃꯔꯤ ꯑꯗꯨꯒ ꯄꯨꯟꯅ ꯃꯍꯥꯛꯀꯤ ꯑꯁꯦꯡꯕ ꯑꯗꯨꯒ ꯃꯈꯣꯏ ꯃꯉꯥ ꯏꯀꯣꯏ ꯀꯣꯏꯁꯤꯟꯗꯨꯅ ꯍꯧꯖꯤꯛ ꯂꯣꯌꯥ ꯂꯥꯛꯄꯒꯤ ꯂꯦꯝꯍꯧꯔꯤꯕ ꯂꯥꯏꯃꯨ ꯑꯗꯨꯗ ꯀꯣꯏꯁꯤꯟꯈ꯭ꯔꯦ꯫ ꯃꯇꯝ ꯑꯗꯨꯗ ꯂꯥꯏꯃꯨ ꯑꯗꯨꯅ ꯐꯩ ꯈꯪꯒꯅꯤ ꯎꯁꯤꯠ ꯊꯑꯣꯏꯗꯕ ꯃꯤ ꯅꯍꯥꯛꯅꯁꯨ ꯂꯥꯏ ꯑꯩꯈꯣꯏꯕꯨ ꯁꯤꯡꯅꯕ ꯁꯥꯔꯤ꯫ ꯑꯁꯨꯝꯅ ꯍꯥꯏꯔꯝꯂꯒ ꯂꯥꯏꯃꯨ ꯑꯗꯣ ꯃꯐꯝ ꯃꯔꯥꯡ ꯈꯪꯗꯅ ꯃꯥꯡꯈ꯭ꯔꯒ ꯂꯣꯌꯥ ꯂꯥꯛꯄ ꯑꯃꯥꯏꯕꯒꯤ ꯇꯨꯡꯂꯣꯝꯗ ꯂꯦꯞꯂꯔꯤ꯫ ꯑꯗꯨꯒ ꯇꯨꯡꯂꯣꯝꯗꯒꯤ ꯂꯥꯛꯇꯨꯅ ꯏꯟꯊꯣꯔꯛꯄꯗ ꯁꯥꯐꯨ ꯀꯝꯃꯟꯈꯤꯕꯅ ꯃꯍꯥꯛ ꯌꯨꯝ ꯑꯗꯨꯒꯤ ꯃꯃꯥꯡꯂꯣꯝꯗꯒꯤ ꯐꯩꯔꯦꯛꯇꯨꯅ ꯄꯥꯏꯔꯛꯂꯒ ꯊꯥꯕꯜ ꯑꯃꯗꯤ ꯂꯩꯅꯥꯒꯤ ꯌꯨꯝ ꯑꯗꯨꯒꯤ ꯆꯥꯎꯔꯕ ꯌꯨꯝꯕꯤ ꯑꯗꯨꯗ ꯃꯊꯕꯥꯛꯅ ꯊꯣꯝꯖꯤꯟꯗꯨꯅ ꯑꯃꯨꯛ ꯑꯣꯟꯊꯔꯛꯂꯒ ꯃꯥꯡꯒꯣꯜꯒꯤ ꯆꯨꯔꯤꯗ ꯇꯥꯗꯨꯅ ꯂꯩꯔꯤ꯫ ꯃꯇꯧ ꯑꯁꯨꯝꯅ ꯑꯀꯟꯕ ꯑꯍꯧꯕ ꯑꯃꯒ ꯈꯣꯟꯖꯦꯜꯗ ꯐꯛꯂꯥꯡ ꯑꯗꯨꯗ ꯌꯩꯁꯤꯜꯂꯛꯄ ꯑꯗꯨꯗ ꯊꯥꯕꯜ ꯑꯃꯗꯤ ꯂꯩꯅꯥ ꯃꯈꯣꯏ ꯑꯅꯤꯗꯤ ꯈꯪꯄ꯭ꯔꯦꯛ ꯈꯪꯗꯨꯅ ꯃꯈꯣꯏ ꯑꯅꯤ ꯀꯔꯤꯅꯣ ꯁꯤꯗꯤ ꯍꯥꯏꯗꯨꯅ ꯃꯈꯣꯏ ꯑꯅꯤ ꯍꯪꯅꯔꯤ꯫ ꯂꯩꯅꯥꯅ ꯀꯔꯤꯅꯣ ꯇꯧꯔꯤꯕꯁꯤꯕꯣ ꯏꯃꯨꯡ ꯑꯁꯤꯕꯨ ꯂꯩꯕ ꯉꯝꯂꯣꯏꯗꯧꯔꯤꯕ꯭ꯔꯥ ꯉꯁꯤ ꯏꯕꯥꯅꯤꯒꯤ ꯑꯔꯣꯏꯕ ꯅꯨꯃꯤꯠ ꯑꯣꯏꯒꯗꯧꯔꯤꯕ ꯖꯥꯠꯂꯥ ꯍꯥꯏꯗꯨꯅ ꯂꯩꯅꯥꯅ ꯊꯥꯕꯜꯗ ꯍꯪꯂꯤ꯫ ꯃꯇꯝ ꯑꯗꯨꯗ ꯊꯥꯕꯜꯅ ꯍꯩ ꯂꯥꯡꯒꯅꯨ ꯃꯄꯥꯜꯗ ꯑꯣꯖꯥ ꯑꯃꯥꯏꯕ ꯂꯣꯌꯥ ꯂꯥꯛꯄ ꯂꯦꯡꯗꯨꯅ ꯂꯩꯔꯤꯕꯅꯤ꯫ ꯃꯍꯥꯛꯅ ꯌꯨꯝ ꯑꯁꯤꯗ ꯂꯩꯔꯤꯕ ꯌꯨꯝ ꯑꯁꯤꯕꯨ ꯃꯥꯡꯍꯟꯅꯕꯒꯤꯗꯃꯛꯇ ꯂꯥꯛꯂꯤꯕ ꯂꯥꯏ ꯑꯗꯨ ꯃꯍꯥꯛꯅ ꯇꯥꯏꯅꯕꯤꯕ ꯁꯣꯏꯗꯅ ꯑꯣꯏꯔꯝꯒꯅꯤ꯫ ꯎꯔꯦꯗꯅ ꯏꯃꯨꯡꯒ ꯆꯪꯄꯗꯤ ꯉꯝꯗ꯭ꯔꯗꯨꯅ ꯃꯄꯥꯟꯗ ꯊꯝꯀꯥ ꯇꯧꯗꯨꯅ ꯑꯩꯈꯣꯏꯕꯨ ꯀꯤꯍꯜꯂꯤꯕꯁꯦ ꯐꯩ ꯇꯧꯅꯤꯡꯕ ꯇꯧꯁꯅꯨ ꯑꯩꯈꯣꯏꯗꯤ ꯑꯣꯖꯥ ꯑꯃꯥꯏꯕ ꯂꯣꯌꯥ ꯂꯥꯛꯄꯒꯤ ꯌꯥꯊꯪ ꯉꯥꯏꯕ ꯇꯥꯕꯅꯤ꯫ ꯑꯩꯈꯣꯏ ꯅꯣꯡꯉꯥꯟꯗ꯭ꯔꯤꯕ ꯐꯥꯎꯕꯗꯤ ꯇꯨꯃꯤꯟꯅ ꯃꯐꯝ ꯑꯃꯗ ꯂꯩꯒꯗꯕꯅꯤ꯫ ꯑꯁꯨꯝꯅ ꯍꯥꯏꯅꯔꯤꯉꯩ ꯀꯅꯥꯒꯨꯝꯕ ꯑꯃꯕꯨ ꯁꯣꯔꯣ ꯁꯣꯔꯣ ꯂꯥꯛꯇꯨꯅ ꯆꯤꯡꯗꯨꯅ ꯐꯨꯈꯤꯕꯒꯤ ꯃꯈꯣꯜ ꯇꯥꯔꯤ꯫ ꯊꯥꯕꯜ ꯑꯃꯗꯤ ꯂꯩꯅꯥ ꯀꯔꯤꯅꯣ ꯂꯥꯏ ꯐꯨꯅꯕꯁꯤꯕꯨ ꯑꯁꯨꯝꯅ ꯃꯈꯣꯜ ꯊꯣꯛꯄ ꯖꯥꯠꯂꯥ ꯍꯥꯏꯗꯨꯅ ꯃꯇꯝ ꯑꯗꯨꯗ ꯏꯈꯪ ꯈꯪꯍꯧꯗꯅ ꯌꯥꯝꯅ ꯀꯟꯅ ꯀꯅꯥꯒꯨꯝꯕ ꯑꯃꯅ ꯂꯥꯎꯔꯛꯄꯒꯤ ꯃꯈꯣꯜ ꯇꯥꯔꯤ꯫ ꯂꯩꯅꯥꯅ ꯍꯧꯖꯤꯛ ꯂꯥꯎꯔꯛꯂꯤꯕꯗꯨꯕꯨ ꯑꯣꯖꯥ ꯑꯃꯥꯏꯕ ꯂꯣꯌꯥ ꯂꯥꯛꯄꯒꯤ ꯈꯣꯟꯖꯦꯜ ꯅꯠꯇꯕ꯭ꯔꯥ ꯍꯥꯏꯗꯨꯅ ꯍꯪꯉꯤ꯫ ꯊꯥꯕꯜꯅ ꯑꯣꯏꯔꯝꯕ ꯌꯥꯏ ꯑꯣꯏꯔꯝꯗꯕ ꯌꯥꯏ ꯑꯩ ꯈꯪꯗꯦ ꯇꯨꯃꯤꯟꯅ ꯉꯥꯛꯇꯪ ꯂꯩꯁꯤ ꯍꯥꯏꯗꯨꯅ ꯃꯈꯣꯏ ꯑꯅꯤ ꯇꯨꯃꯤꯟꯅ ꯂꯩꯔꯤ꯫ ꯁꯣꯝꯗꯅ ꯀꯝꯗꯧꯔꯤ ꯅꯣꯡꯗ꯭ꯔꯦꯟ ꯂꯣꯌꯥ ꯂꯥꯛꯄꯅ ꯊꯥꯔꯛꯄ ꯂꯥꯏꯃꯨ ꯑꯗꯨꯅ ꯇꯞ ꯇꯥꯅ ꯐꯨꯊꯔꯛꯄ ꯑꯗꯨꯗ ꯃꯍꯥꯛꯇꯤ ꯂꯩꯐꯝ ꯆꯥꯐꯝ ꯈꯪꯗ꯭ꯔꯕꯅꯤ꯫ ꯃꯁꯤꯗꯒꯤꯗꯤ ꯂꯣꯌꯥ ꯂꯥꯛꯄꯅ ꯃꯁꯤꯒꯤ ꯀꯩꯁꯨ ꯅꯠꯇꯕ ꯑꯃꯥꯏꯕ ꯃꯆꯥ ꯑꯁꯤꯒꯤ ꯊꯋꯥꯏ ꯃꯤꯔꯦꯜ ꯑꯁꯤ ꯐꯥꯖꯤꯟꯗꯨꯅ ꯃꯍꯥꯛꯄꯨ ꯂꯥꯛꯅꯗꯨꯅ ꯊꯝꯒꯦ ꯀꯔꯤ ꯇꯧꯕ ꯉꯝꯖꯕꯒꯦ ꯍꯥꯏꯕꯗꯨ ꯌꯦꯡꯕ ꯇꯥꯔꯤ꯫ ꯍꯧꯖꯤꯛ ꯐꯥꯎꯕꯗ ꯃꯍꯥꯛꯅ ꯃꯍꯥꯛꯀꯤ ꯍꯩꯖꯕ ꯂꯦꯋꯥ ꯃꯟꯇ꯭ꯔ ꯁꯛꯇꯤ ꯑꯃꯠꯇ ꯄꯨꯊꯣꯔꯛꯇ꯭ꯔꯤꯕꯁꯤꯅ ꯀꯔꯤꯒꯤꯅꯣ ꯀꯔꯤꯕꯨ ꯈꯜꯂꯤꯕ ꯀꯔꯝꯕ ꯃꯇꯝꯕꯨ ꯉꯥꯏꯔꯤꯕ ꯖꯥꯠꯅꯣ ꯍꯧꯖꯤꯛ ꯑꯍꯤꯡꯒꯤ ꯄꯨꯡ 1 ꯇꯥꯁꯤꯜꯂꯛꯂꯕꯅꯤ꯫ ꯃꯇꯝ ꯑꯁꯤ ꯐꯥꯎꯕꯗ ꯃꯍꯥꯛꯅ ꯃꯍꯥꯛꯀꯤ ꯍꯩꯖꯕ ꯄꯨꯝꯅꯃꯛ ꯎꯠꯊꯣꯔꯛꯇ꯭ꯔꯤ꯫ ꯑꯁꯨꯝꯅ ꯍꯦꯛ ꯈꯜꯂꯨꯕꯒ ꯏꯈꯪ ꯈꯪꯍꯧꯗꯅ ꯂꯣꯌꯥ ꯂꯥꯛꯄꯅ ꯊꯥꯗꯣꯛꯇꯨꯅ ꯊꯝꯂꯤꯕ ꯂꯥꯏꯃꯨ ꯑꯗꯣ ꯏꯈꯪ ꯈꯪꯍꯧꯗꯅ ꯍꯧꯖꯤꯛ ꯂꯣꯌꯥ ꯂꯥꯛꯄꯅ ꯂꯩꯔꯤꯕ ꯌꯨꯝ ꯑꯗꯨ ꯇꯝꯅ ꯊꯣꯝꯖꯤꯜꯂꯛꯈꯤ꯫ ꯑꯗꯨꯃ ꯊꯣꯝꯖꯤꯜꯂꯛꯄꯗ ꯀꯜꯂꯕ ꯅꯨꯡꯁꯤꯠꯀꯤ ꯁꯥꯎꯍꯨꯝꯒ ꯂꯣꯏꯅꯅ ꯊꯣꯝꯖꯤꯜꯂꯛꯈꯤꯕ ꯑꯗꯨꯗ ꯏꯈꯪ ꯈꯪꯍꯧꯗꯅ ꯍꯧꯖꯤꯛ ꯂꯣꯌꯥ ꯂꯥꯛꯄꯅ ꯂꯩꯔꯤꯕ ꯌꯨꯝ ꯑꯗꯣ ꯄꯨꯡꯆꯥꯏ ꯆꯥꯏꯅ ꯍꯨꯝꯗꯣꯛꯈ꯭ꯔꯤ꯫ ꯍꯧꯖꯤꯛꯇꯤ ꯌꯨꯝ ꯑꯗꯨꯅ ꯒꯣꯔꯣꯡ ꯒꯣꯔꯣꯡ ꯂꯥꯎꯅ ꯆꯈꯥꯏꯈꯤꯕ ꯊꯨꯒꯥꯏꯈꯤꯕ ꯑꯗꯨꯗ ꯂꯣꯌꯥ ꯂꯥꯛꯄ ꯇꯧꯐꯝ ꯈꯪꯗꯅ ꯐꯝꯂꯒ ꯑꯗꯨꯃꯛ ꯂꯩꯔꯤ꯫ ꯃꯥ ꯍꯧꯕ ꯍꯧꯒꯠꯇꯦ꯫ ꯂꯥꯏꯕꯛ ꯐꯕꯅ ꯃꯊꯛꯇ ꯀꯨꯞꯂꯤꯕ ꯖꯤꯡꯒꯁꯤꯡ ꯑꯗꯨꯁꯨ ꯂꯣꯏꯅꯃꯛ ꯍꯨꯝꯗꯣꯛꯇꯨꯅ ꯌꯨꯝ ꯑꯗꯨꯒꯤ ꯃꯈꯥ ꯊꯪꯕ ꯑꯗꯣꯝꯗ ꯆꯥꯏꯊꯣꯛꯇꯨꯅ ꯇꯥꯔꯤ꯫ ꯃꯁꯤꯗꯒꯤꯗꯤ ꯂꯣꯌꯥ ꯂꯥꯛꯄ ꯃꯤꯠ ꯑꯗꯣ ꯈꯪꯄꯥꯡ ꯄꯥꯡꯊꯣꯔꯛꯂꯤ꯫ ꯃꯍꯥꯛꯅ ꯃꯩ ꯄꯥꯡꯊꯣꯔꯛꯄꯗꯗꯤ ꯅꯣꯡꯗ꯭ꯔꯦꯟ ꯁꯨꯃꯥꯡ ꯑꯗꯨꯗ ꯐꯟꯅ ꯂꯦꯞꯇꯨꯅ ꯂꯩꯔꯝꯂꯤ꯫ ꯃꯍꯥꯛꯀꯤ ꯃꯁꯥ ꯑꯗꯣ ꯑꯃꯨꯕ ꯃꯩꯈꯨꯁꯤꯡꯅ ꯆꯕꯨꯟ ꯆꯕꯨꯟ ꯀꯥꯔꯤꯕꯅꯤ꯫
मधु उबदा लोया लाकपना नोकेट तौरगा या महाकी मपांगल गासु खुयुम लाइदगी नीदी वाले फई खंगनी दना नम असुमना हारमलगा महाकना मखुट अदो लोनदुना कनागुम्बा अमपु मतियंग पांगबिनबगिदमक्ता निजरक्ली अदुमने हेक तौबका खंगहौदना इमुंग लोमदे क्या खाकराव अमा पाइथोरक्तुना नोंग्रेनगी मसादा थाकी नोंग्रेन लैमाई अदुता मसादो यामना वाना चोक्थना लैमाई अदुता ओप्सिनदुना तारी मतम मरुदा नोंग्रेन यामना वाना हौगलक्लगा अकोइबा अदुता जेंगलक्पदा कनानो हाइबा खंगदबा अहल लमा मखुत्ता सैसु अमा पाइदुना लेप्तुना लेरमली सैसु अदो येंबदा अगप फंगना फजरी मरी मरी तारबा सैसु अमदी सैसु अदुकी मतोलदा अरंगबा मसु यावरी मतम मदुदा नोंग्रेना नहाक्ति करंबा खोयुमनो हाइदुना हंगजरई मतम मरुदा मदुगी पाउखुमदि अमते पीदना मफम मरांग खंगदना महाकी मनाक तमना चोंगसिललमलगा नोंग्रेनगी थजिन अदुता यामना कन्ना सहुम अमग लोनना थारकपदा नोंग्रेन फनायाम सांगना चोंगथोक्तुना महाक लाइफाई अदुता ओना थोइना खांगली नोंग्रेन मफम मदि थादोक्तुना मयुम लोमता हनखिनबगिदमक्ता तौरक्ली अदुबु थाबलना नीक्तुना थमलिबा लोया लाकपा अमाइबना महाकु चटखिबा यादनबा युम मदुगी कोइबदा हाना खाजनदुना थमखिबा शंबल सिंगरो महाकना लैवा सोंदुना हौजिक्ति परलोई मईगुमना चाकहल्लक्ली मसे मीगी ममित्ता उबा नत्ति सुमना खक्की थवाई मेरल सिन थोखिबा यादनबा अमति चंगलक्पा यादनबगिदमक्ता खुदक्ता सेंबा महाकी लांगनी मतम अदुता नोंग्रेनना मफम मसिदगी थोखिनबगिदमक्ता यामना कन्ना होनरिङै मतम मदुता महाकी ममांगा लैरिबा अहलगी फिजोन सेटपा मिसक अदो तमना अदुमक मांख्री नोंग्रेन खल्ली मफम मसिदगी चेंथोखिबा हाइबसी मसीगी लोया लाकपा हारिबा माइबसी लोसिलुंदनदी थोखिबा याररोय अदुवैबा तारगदी महाक वाइना सोदना माइथिबा पिरमदबा याररोय हाइदुना महाक परप परप लोया लाकपा अमाइबगी मनाक्ता परप परप चंगसिलक्ली अदुमना चंगसिलक्पा अदुता लोया लाकपना महाकी मनाक्ता चंगपा ngamdunabagidamक्ता महाकी युम हाइबदी महाकना लेरमलिबा संकप अदुगी कोइबदा हारना थौरांग तौदुना थमखिबा सिंदुना कोइना चिंखिबा लइयदो हेक लानसलपगा नोंग्रेन मफम मरुदगी सहुम अमग लोनना लाक्तुना चिंथोखरगा महाकु सोरो सोरो लाक्तुना सियलगा लैमाई अदुदा नमसिन्दुना पुरगा हिंखोलगी सुरी अमदा नमसिन्दुना थमखी मसा पुनमक चोक्थरफा उबाबना खम थेंगलबा नोंग्रेन निंगांग फमदुना लोया लाकपदा यंगतुना लैरी मतम मरुदा महाना खल्ली ओ खुयुम लाई ताइनबसी असुमना तौवारे अइना थाबलगी मथक्ता माइथिबा पिगेनबा होनरिबसी माइ पाकतबा मानद्रे फै खंगने लोया लाकपसी मसी अइगी मित्रंग नंगाहोलमलगा अइना माकी मनाइसिंग ओरिबा थाबल अमदि लैनाबु मंगहनदबा यादी असुमना खल्लगा नोंग्रेन महाकी मसादगी मियोय अमा लौथोरक्ले अदुगा मियोय अदुगा यामना कन्ना लोया लाकपगा खननबगिदमक्ता इनसिललमलगा महाक मफम मरु थादोक्तुना चेंथोरक्ली सोमदा लोया लाकपति नोंग्रेन फुकौगतुना चेंसलक्पा अदुता नोंग्रेन ओरिबो निंगदुना मदुबु ngakthoknabagidamक्ता महाकसु यामना कन्ना होनरक्ली महाकी मनाक्ता लैबा पोलम चेरम सिंग अदुता लेवा सोंदुना मदुबु खुलाई ओइना सिजनदुना यामना कन्ना लांथिंगरिङै सोमदा नोंग्रेन लोया लाकपबु उहंदना युम अदुकी सिंगोंदा चंख्रे अदुमने हेक चंखिबगा थाबलगी इमुंग अदो खंगौदुना खंसा सागलक्ली अदुमना सागलक्पदा नतना नमथिबा मनम कया नंबा हरखी थाबल अमदा लैना करिनो ngasai मखैदी करीमता तरमदबनि इमुंगसी अदुगा इमुंगसदा दुंग दुंग लौबा अमा चेंसलक्ली अदुगा असाबा नुक्सित सिटपा अमदी मनम नमथिबा कयामा नंबा हरखली करिनो तौरिबसिबो हाइदुना थाबल अमदि लैना ngarang ngarang wari sanai असोमदना कमदौरी नोंग्रेन दो लोया लाकपना माइथिबा पिनबगिदमक्ता महाकी मनाक्ता लैरिबा थांगोल अमदा लेवा सोंदना लंगथोरकपदा नोंग्रेनगी थजिनदा पानबदा नोंग्रेन मफम मरांग खंगदना साइथोक्तुना मांख्री मदु उबदा फमलंबा लोया लाकपा फंबा याद्रबा माले फुक हौगलई अदुगा परप परप चेंसनदो थागोलदो पाइखलगा थाबलदा थाबल थोंग हांगु हाइदुना थोंग अदु थिल्लरी थाबलना हाइखी नहांना अखोइदा नोंगानरियो फावबा थोंग असे हांदुरकनो हाइखिबनी थोंग असि नहांना हांदुरकनो अइनबु ओरबतु अमनबु ओरबसु
ꯀꯅꯥꯒꯨꯝꯕꯅ ꯍꯥꯡꯗꯣꯛꯅꯕ ꯁꯤꯜꯂꯛꯂꯕꯁꯨ ꯍꯥꯡꯗꯣꯛꯂꯛꯀꯅꯨ ꯅꯨꯃꯤꯠꯀꯤ ꯃꯉꯥꯜ ꯐꯪꯗ꯭ꯔꯤꯕ ꯐꯥꯎꯕ ꯍꯥꯡꯗꯣꯛꯂꯛꯀꯅꯨ ꯍꯥꯏꯈꯤꯕ ꯇꯥꯏ ꯅꯍꯥꯛ ꯑꯁꯦꯡꯕꯔ ꯁꯦꯡꯗꯕꯔ ꯑꯩꯈꯣꯏ ꯈꯪꯗ꯭ꯔꯦ ꯍꯥꯏꯗꯨꯅ ꯂꯥꯎꯔꯛꯂꯤ ꯃꯇꯝꯗꯨꯗ ꯂꯣꯌꯥ ꯂꯥꯛꯄꯅ ꯃꯗꯨꯒꯤ ꯃꯇꯝ ꯅꯠꯇ꯭ꯔꯤ ꯅꯈꯣꯏꯒꯤ ꯂꯨꯈꯨꯝꯗ ꯍꯧꯖꯤꯛ ꯅꯈꯣꯏꯕꯨ ꯍꯥꯠꯅꯅꯕꯒꯤꯗꯃꯛꯇ ꯑꯃꯥꯏꯕ ꯑꯃ ꯂꯦꯞꯇꯨꯅ ꯂꯩꯔꯕꯅꯤ ꯃꯔꯝ ꯑꯗꯨꯅ ꯅꯈꯣꯏ ꯁꯣꯏꯗꯅ ꯁꯤꯕ ꯇꯥꯔꯦ ꯊꯣꯡ ꯍꯥꯡꯉꯨ ꯍꯥꯏꯗꯨꯅ ꯀꯟꯅ ꯀꯟꯅ ꯂꯥꯎꯔꯛꯂꯤ ꯑꯗꯨꯕꯨ ꯊꯥꯕꯜ ꯀꯔꯝꯕꯗ ꯊꯥꯖꯁꯤꯒꯦ ꯊꯣꯡ ꯍꯥꯡꯅꯅꯕ ꯃꯈꯣꯏꯅ ꯑꯩꯈꯣꯏꯗ ꯆꯂꯥꯛ ꯇꯧꯔꯛꯂꯤꯕ꯭ꯔꯥ ꯍꯥꯏꯕꯗꯣ ꯒ꯭ꯌꯥꯟ ꯃꯦꯟ ꯇꯥꯗꯕꯅ ꯊꯥꯕꯜ ꯀꯩꯗꯧꯁꯤꯒꯦ ꯍꯥꯏꯗꯨꯅ ꯃꯍꯥꯛ ꯐꯨꯝꯕꯪꯅꯔꯤ ꯑꯗꯨꯒ ꯃꯍꯥꯛꯀꯤ ꯂꯨꯈꯨꯝ ꯑꯗꯨꯗꯁꯨ ꯌꯦꯡꯈꯠꯂꯛꯄꯗꯗꯤ ꯀꯅꯥ ꯑꯃꯠꯇꯗꯤ ꯎꯗꯦ ꯂꯩꯅꯥꯅ ꯊꯣꯡ ꯑꯁꯦ ꯍꯥꯡꯗꯣꯛꯁꯤ ꯍꯥꯏꯔꯤ ꯑꯗꯨꯕꯨ ꯊꯥꯕꯜꯅ ꯉꯁꯥꯏ ꯂꯣꯌꯥ ꯂꯥꯛꯄꯅ ꯃꯥꯅ ꯀꯧꯔꯛꯄ ꯑꯣꯏꯔꯕꯁꯨ ꯍꯥꯡꯂꯛꯀꯅꯨ ꯍꯥꯏꯈꯤꯕꯅꯤꯅ ꯍꯥꯡꯕꯗꯣ ꯃꯍꯥꯛ ꯇꯁꯦꯡꯅ ꯀꯤꯔꯤ ꯃꯁꯤꯗꯒꯤꯗꯤ ꯂꯣꯌꯥ ꯂꯥꯛꯄ ꯀꯧꯅꯕꯁꯤꯅꯗꯤ ꯌꯥꯔꯔꯣꯏ ꯍꯥꯏꯔꯗꯨꯅ ꯃꯍꯥꯛꯅ ꯊꯣꯡ ꯑꯗꯨꯗ ꯃꯍꯥꯛꯀꯤ ꯂꯩꯋꯥ ꯑꯃ ꯁꯣꯟꯗꯨꯅ ꯃꯍꯥꯛꯀꯤ ꯃꯈꯨꯠꯅ ꯊꯥꯕꯗ ꯊꯣꯡ ꯑꯗꯣ ꯄꯨꯂꯞ ꯑꯣꯏꯅ ꯐꯛꯈ꯭ꯔꯦ ꯑꯗꯨꯅ ꯊꯣꯡ ꯐꯛꯀꯥꯏꯈꯤꯕꯒꯤ ꯃꯈꯣꯜ ꯑꯗꯨ ꯇꯥꯕꯗ ꯊꯥꯕꯜ ꯑꯃꯗ ꯂꯩꯅꯥ ꯇꯨꯝꯂꯝꯕꯗꯒꯤ ꯐꯨꯛ ꯂꯥꯎꯅ ꯍꯧꯒꯠꯂꯛꯏ ꯆꯣꯡꯊꯗꯨꯅ ꯃꯃꯥꯡꯂꯣꯝꯗ ꯆꯦꯟꯊꯣꯔꯛꯀꯦ ꯇꯧꯕꯗ ꯂꯣꯌꯥ ꯂꯥꯛꯄꯅ ꯅꯈꯣꯏ ꯀꯅꯥ ꯑꯃꯠꯇ ꯃꯐꯝ ꯑꯗꯨꯗ ꯂꯦꯡꯒꯅꯨ ꯍꯦꯛ ꯂꯦꯡꯕꯒ ꯅꯈꯣꯏ ꯁꯤꯔꯕꯅꯤ ꯍꯥꯏꯗꯨꯅ ꯂꯥꯎꯔꯛꯈꯤ ꯊꯥꯕꯜ ꯑꯃꯗꯤ ꯂꯩꯅꯥꯗꯣ ꯆꯦꯟꯊꯣꯔꯛꯀꯦ ꯇꯧꯕꯗꯨ ꯂꯩꯅꯥꯅ ꯈꯔ ꯇꯨꯡ ꯊꯪꯍꯧꯏ ꯐꯂꯥꯡ ꯃꯅꯨꯡ ꯊꯪꯕꯅꯤꯅ ꯊꯥꯕꯜꯅ ꯆꯦꯟꯊꯣꯛꯀꯦ ꯇꯧꯕꯒ ꯂꯣꯌꯥ ꯂꯥꯛꯄꯅ ꯂꯥꯎꯔꯛꯄꯗꯨꯗ ꯂꯩꯅꯥꯅ ꯊꯥꯕꯜꯒꯤ ꯐꯨꯔꯤꯠ ꯄꯥꯏꯗꯨꯅ ꯆꯤꯡꯕꯗ ꯊꯥꯕꯜ ꯐꯃꯨꯡꯗ ꯂꯣꯡꯈ꯭ꯔꯥꯛ ꯂꯥꯎꯅ ꯇꯨꯔꯤ ꯃꯈꯣꯡ ꯑꯗꯣ ꯐꯃꯨꯡꯒꯤ ꯅꯥꯀꯟꯗ ꯆꯥꯟꯊꯔꯨꯔꯕꯅꯤ ꯃꯇꯝ ꯑꯗꯨꯗ ꯊꯥꯕꯜꯒꯤ ꯃꯈꯣꯡ ꯑꯗꯨꯗ ꯀꯅꯥꯒꯨꯝꯕ ꯑꯃꯅ ꯄꯥꯏꯔꯛꯄ ꯑꯗꯨꯗ ꯊꯥꯕꯜꯒꯤ ꯃꯈꯣꯡ ꯑꯗꯨꯗ ꯌꯥꯝꯅ ꯀꯟꯕ ꯆꯩꯅꯥ ꯐꯪꯈꯤ ꯃꯗꯨꯗꯤ ꯃꯍꯥꯛꯀꯤ ꯃꯈꯣꯡ ꯑꯗꯣ ꯃꯩꯅ ꯉꯥꯡꯁꯪ ꯉꯥꯡꯅ ꯏꯠꯂꯕ ꯌꯨꯠ ꯑꯃꯅ ꯃꯥꯒꯤ ꯃꯈꯣꯡ ꯑꯗꯨꯗ ꯅꯝꯁꯤꯜꯂꯛꯄꯒ ꯆꯞ ꯃꯥꯟꯅꯩ ꯊꯥꯕꯜ ꯌꯥꯝꯅ ꯀꯟꯅ ꯂꯥꯎꯈꯤ ꯆꯩꯅꯥ ꯑꯗꯨꯗ ꯃꯁꯤꯗꯒꯤ ꯂꯣꯌꯥ ꯂꯥꯛꯄ ꯆꯦꯟꯁꯤꯜꯂꯛꯇꯨꯅ ꯃꯍꯥꯛꯅ ꯄꯥꯏꯔꯛꯄ ꯊꯥꯡꯒꯣꯜ ꯑꯗꯨꯅ ꯂꯨꯈꯨꯝꯗ ꯂꯨꯝꯗꯨꯅ ꯂꯩꯔꯤꯕ ꯅꯣꯡꯗ꯭ꯔꯦꯟꯒꯤ ꯃꯁꯥꯗꯨꯗ ꯈꯥꯏꯊꯔꯛꯄꯗ ꯅꯣꯡꯗ꯭ꯔꯦꯟꯒꯤ ꯃꯁꯥ ꯑꯗꯣ ꯍꯧꯖꯤꯛꯇꯤ ꯇꯪꯈꯥꯏ ꯇꯥꯕ ꯃꯈꯩ ꯁꯣꯛꯂꯦꯗꯣ ꯃꯁꯤꯗꯒꯤꯗꯤ ꯅꯣꯡꯗ꯭ꯔꯦꯟ ꯃꯐꯝ ꯑꯗꯨ ꯊꯥꯗꯣꯛꯇꯨꯅ ꯌꯥꯝꯅ ꯌꯥꯡꯅ ꯆꯦꯟꯈꯤ ꯃꯁꯤꯒꯤ ꯃꯇꯨꯡ ꯍꯧꯖꯤꯛꯇꯤ ꯊꯥꯕꯜ ꯃꯈꯣꯡ ꯑꯗꯣ ꯐꯃꯨꯡꯗ ꯁꯠ ꯆꯤꯡꯁꯤꯟꯈꯤ ꯃꯈꯣꯡ ꯑꯗꯨꯗ ꯌꯦꯡꯂꯨꯕꯗ ꯀꯅꯥꯒꯨꯝꯕ ꯑꯃꯅ ꯄꯥꯏꯔꯝꯕꯒꯤ ꯈꯨꯠꯀꯤ ꯃꯃꯤ ꯇꯥꯔꯤ ꯃꯇꯝ ꯑꯗꯨꯗ ꯂꯣꯌꯥ ꯂꯥꯛꯄꯅ ꯑꯩꯅ ꯅꯈꯣꯏꯗ ꯉꯁꯥꯏꯅ ꯊꯣꯡ ꯍꯥꯡꯉꯨ ꯍꯥꯏꯗꯕ꯭ꯔꯣ ꯑꯣꯖꯥꯅꯗꯤ ꯑꯣꯖꯥꯒꯤ ꯈꯣꯟꯖꯦꯜ ꯑꯣꯏꯔꯕꯁꯨ ꯍꯥꯡꯒꯅꯨ ꯍꯥꯏꯕꯗꯨꯗ ꯑꯩꯈꯣꯏ ꯆꯃꯝꯅꯗꯨꯅ ꯂꯩꯖꯈꯤꯕꯅꯤ ꯐꯔꯦ ꯁꯤꯗꯒꯤꯗꯤ ꯌꯨꯝ ꯑꯁꯤꯗ ꯀꯔꯤ ꯑꯃꯠꯇ ꯇꯧꯔꯝꯂꯔꯣꯏ ꯍꯧꯖꯤꯛ ꯇꯧꯔꯤꯕꯗꯨꯅ ꯑꯔꯣꯏꯕꯅꯤ ꯍꯌꯦꯡ ꯑꯌꯨꯛ ꯂꯩꯈꯥꯏ ꯑꯃ ꯇꯧꯔꯕ ꯃꯇꯨꯡꯗꯒꯤꯗꯤ ꯑꯩꯁꯨ ꯆꯠꯂꯒꯅꯤ ꯌꯨꯝ ꯑꯁꯤꯗ ꯃꯈꯥ ꯇꯥꯅ ꯀꯔꯤ ꯑꯃꯠꯇ ꯇꯧꯔꯛꯂꯔꯣꯏ ꯅꯈꯣꯏꯁꯨ ꯋꯥꯔꯒꯅꯨꯀꯣ ꯐꯔꯦ ꯅꯣꯡꯁꯨ ꯉꯥꯟꯒꯗꯧꯔꯤ ꯄꯣꯊꯥꯖꯍꯧꯔꯣ ꯑꯁꯨꯝꯅ ꯍꯥꯏꯔꯝꯂꯒ ꯂꯣꯌꯥ ꯂꯥꯛꯄꯗꯤ ꯃꯄꯥꯟꯗ ꯊꯣꯛꯈ꯭ꯔꯤ ꯑꯗꯨꯒ ꯊꯥꯡꯒꯣꯜ ꯑꯗꯨꯅ ꯌꯨꯝ ꯑꯗꯨꯒꯤ ꯆꯨꯊꯦꯛ ꯃꯔꯤꯗ ꯀꯔꯤ ꯀꯔꯤꯅꯣ ꯈꯔ ꯃꯌꯦꯛ ꯈꯔ ꯏꯗꯨꯅ ꯌꯥꯝꯅ ꯀꯟꯅ ꯂꯥꯏ ꯇꯥꯏꯅꯗꯨꯅ ꯈꯣꯏꯔꯝꯂꯤ ꯃꯇꯝ ꯑꯗꯨꯗ ꯂꯣꯌꯥ ꯂꯥꯛꯄ ꯀꯔꯤꯒꯨꯝꯕ ꯑꯃ ꯅꯤꯡꯁꯤꯡꯂꯛꯂꯗꯨꯅ ꯃꯍꯥꯛ ꯌꯨꯝ ꯑꯗꯨꯗ ꯄꯔꯞ ꯄꯔꯞ ꯆꯪꯁꯤꯜꯂꯛꯂꯤ ꯂꯣꯌꯥ ꯂꯥꯛꯄꯅ ꯑꯗꯨꯝꯅ ꯆꯪꯁꯤꯜꯂꯛꯄꯗꯨꯗ ꯊꯥꯕꯜ ꯑꯃꯗ ꯂꯩꯅꯥ ꯇꯨꯝꯅ ꯌꯦꯡꯉꯤ ꯀꯔꯤꯁꯨ ꯍꯥꯏꯗꯦ ꯃꯇꯝ ꯑꯗꯨꯗ ꯂꯣꯌꯥ ꯂꯥꯛꯄꯅ ꯀꯥ ꯑꯃꯗ ꯆꯪꯁꯤꯟꯈ꯭ꯔꯒ ꯍꯩ ꯂꯥꯎ ꯅꯪꯁꯨ ꯊꯣꯛꯂꯛꯎ ꯌꯨꯝ ꯑꯁꯤꯗ ꯂꯩꯕ ꯌꯥꯔꯣꯏ ꯅꯍꯥꯛꯀꯤ ꯃꯄꯥꯟꯗ ꯂꯩꯒꯗꯕ ꯃꯄꯥꯟ ꯂꯥꯏꯅꯤ ꯀꯔꯤꯅꯣꯅꯦ ꯅꯍꯥꯛꯅ ꯌꯨꯝ ꯑꯁꯤꯒꯤ ꯃꯅꯨꯡꯗ ꯂꯩꯕꯕꯣ ꯂꯥꯎ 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 ꯑꯁꯨꯝꯅ ꯍꯥꯏꯔꯒ ꯃꯈꯨꯠ ꯁꯝꯗꯨꯅ ꯀꯅꯥꯒꯨꯝꯕ ꯄꯨꯊꯣꯛꯈꯤꯕꯒꯨꯝ ꯇꯧꯏ ꯃꯇꯝ ꯑꯗꯨꯗ ꯊꯥꯕꯜꯅ ꯑꯣꯖꯥ ꯀꯅꯥꯅꯣ ꯄꯨꯊꯣꯛꯄꯤꯔꯤꯕꯗꯨꯕꯣ ꯑꯗꯨꯝꯅ ꯍꯪꯂꯛꯄꯗ ꯂꯣꯌꯥ ꯂꯥꯛꯄꯅ ꯍꯩ ꯌꯦꯅꯈꯥ ꯄꯥꯎꯇꯥꯕꯤꯅꯤ ꯅꯈꯣꯏꯅ ꯌꯨꯝ ꯑꯁꯤꯒꯤ ꯃꯅꯨꯡꯗ ꯊꯝꯃꯝꯃꯦꯅꯦ ꯐꯔꯦ ꯐꯔꯦ ꯀꯩꯁꯨ ꯈꯜꯂꯨꯅꯨꯗ ꯃꯍꯥꯛꯅ ꯉꯁꯤꯒꯤ ꯂꯥꯟ ꯑꯁꯤꯗ ꯃꯇꯦꯡꯁꯨ ꯄꯥꯡꯕꯤꯔꯤꯕꯅꯤ ꯑꯁꯨꯝꯅ ꯍꯥꯏꯔꯝꯂꯒ ꯊꯣꯛꯈꯤ ꯊꯥꯕꯜꯗꯤ ꯂꯩꯅꯥꯗ ꯌꯦꯡꯉꯤ ꯂꯩꯅꯥꯅꯁꯨ ꯊꯥꯕꯜꯗ ꯌꯦꯡꯉꯤ ꯑꯗꯨꯒ ꯂꯥꯟ ꯍꯥꯏꯕ ꯑꯁꯨꯝꯅ ꯃꯕꯥꯅꯤꯗꯣ ꯆꯞ ꯃꯥꯟꯅꯅ ꯍꯥꯏꯅꯩ ꯑꯁꯣꯝꯗꯅ ꯀꯝꯗꯧꯔꯤ ꯂꯣꯌꯥ ꯂꯥꯛꯄꯅ ꯅꯍꯥꯛꯇꯤ ꯃꯄꯥꯟꯗ ꯂꯩꯒꯗꯕꯅꯤ ꯃꯄꯥꯟꯗ ꯉꯥꯛꯀꯗꯕ ꯂꯥꯏ ꯅꯍꯥꯛꯅ ꯀꯔꯤꯒꯤ ꯏꯃꯨꯡ ꯆꯪꯂꯛꯂꯤꯕꯅꯣ ꯑꯗꯨꯝꯅ ꯍꯪꯕꯗ ꯌꯦꯅꯈꯥ ꯄꯥꯎꯇꯥꯕꯤꯅ ꯂꯥꯏꯅꯤꯡꯊꯧ ꯁꯅꯥꯃꯍꯤ ꯂꯩꯇ꯭ꯔꯤꯉꯩ ꯌꯨꯝ ꯑꯁꯤꯒꯤ ꯃꯅꯨꯡꯗ ꯈꯨꯌꯨꯝ ꯑꯃꯅ ꯄꯨꯔꯤꯉꯩꯗ ꯆꯪꯍꯧꯕꯅꯤ ꯍꯥꯏꯗꯨꯅ ꯇꯝꯂꯤ ꯂꯣꯌꯥ ꯂꯥꯛꯄꯅ ꯐꯔꯦ ꯍꯧꯖꯤꯛꯇꯤ ꯅꯍꯥꯛ ꯂꯥꯏꯅꯤꯡꯊꯧꯒꯤ ꯁꯤꯟꯊꯥ ꯃꯇꯨꯡ ꯏꯟꯅ ꯃꯄꯥꯟꯂꯥꯡꯗ ꯉꯥꯛꯇꯨꯅ ꯂꯩꯒꯗꯕꯅꯤ ꯅꯍꯥꯛꯅ ꯊꯥꯕꯜ ꯑꯃꯗ ꯂꯩꯅꯥꯕꯨ ꯃꯤꯀꯨꯞ ꯈꯔ ꯉꯥꯛꯂꯝꯕꯒꯤꯗꯃꯛ ꯅꯍꯥꯛꯄꯨ ꯑꯩꯅ ꯍꯥꯏꯅꯤꯡꯉꯥꯏ ꯂꯩꯇꯅ ꯊꯥꯒꯠꯂꯤ ꯐꯔꯦ ꯅꯍꯥꯛꯁꯨ ꯅꯍꯥꯛꯀꯤ ꯅꯍꯟꯐꯝꯗ ꯍꯟꯖꯔꯣ ꯑꯁꯨꯝꯅ ꯍꯥꯏꯔꯒ ꯂꯣꯌꯥ ꯂꯥꯛꯄꯅ ꯌꯦꯅꯈꯥ ꯄꯥꯎꯇꯥꯕꯤ ꯑꯗꯨꯕꯨ ꯍꯜꯍꯟꯈ꯭ꯔꯤ ꯑꯗꯨꯒ ꯃꯍꯥꯛꯅ ꯇꯧꯒꯗꯕ ꯊꯕꯛꯁꯤꯡ ꯇꯧꯈꯤ ꯁꯣꯝꯗꯅ ꯅꯣꯡꯗ꯭ꯔꯦꯟ ꯃꯍꯥꯛꯀꯤ ꯍꯛꯆꯥꯡ ꯄꯣꯂꯥꯡ ꯑꯗꯨꯗ ꯍꯟꯖꯤꯟꯕ ꯉꯝꯗꯨꯅ ꯂꯩꯔꯤ ꯃꯍꯥꯛ ꯃꯁꯥꯗꯣ ꯁꯣꯛꯄꯅ ꯂꯣꯏꯔꯕꯅꯤ ꯃꯁꯥꯗꯣ ꯌꯥꯝꯅ ꯋꯥꯅ ꯂꯥꯛꯄꯅ ꯃꯍꯥꯛꯀꯤ ꯍꯛꯆꯥꯡ ꯑꯗꯨꯗ ꯍꯟꯖꯤꯟꯕ ꯃꯇꯝꯗ ꯍꯧꯖꯤꯛꯇꯤ ꯃꯍꯥꯛꯀꯤ ꯊꯋꯥꯏ ꯑꯗꯨꯅ ꯁꯣꯟꯃꯟꯈꯤꯕ ꯍꯛꯆꯥꯡ ꯑꯗꯨꯅ ꯀꯟꯃꯟꯈꯤꯕ ꯃꯈꯣꯏ ꯑꯅꯤ ꯆꯥꯟꯅꯗꯕ ꯑꯗꯨꯅ ꯍꯟꯖꯤꯜꯂꯨ ꯍꯥꯏꯕ ꯌꯥꯗ꯭ꯔꯤ ꯅꯣꯡꯗꯤ ꯉꯥꯟꯊꯣꯔꯛꯂꯕꯅꯤ ꯅꯣꯡ ꯉꯥꯟꯕꯅ ꯍꯥꯟꯈ꯭ꯔꯕꯗꯤ ꯌꯨꯝꯒꯤ ꯃꯤꯁꯤꯡ ꯍꯧꯒꯠꯅꯔꯛꯂꯒꯅꯤ
ꯃꯇꯝ ꯑꯗꯨꯗ ꯑꯃꯥꯏꯕ ꯅꯣꯡꯗ꯭ꯔꯦꯟꯅ ꯍꯧꯗꯣꯛꯄ ꯇꯥꯗꯕꯗꯨꯗ ꯏꯃꯨꯡꯒ ꯆꯪꯂꯛꯂꯕꯗꯤ ꯃꯍꯥꯛ ꯃꯥꯅ ꯇꯧꯔꯤꯕ ꯊꯕꯛ ꯑꯗꯨ ꯃꯤꯅ ꯎꯈ꯭ꯔꯕꯗꯤ ꯑꯋꯥꯐꯝꯗ ꯇꯥꯒꯗꯧꯔꯤꯕꯅꯤ, ꯃꯍꯥꯛ ꯊꯋꯥꯏ ꯃꯥꯡꯒꯗꯧꯔꯤꯕꯅꯤ꯫ ꯃꯁꯤꯗꯒꯤ ꯀꯝꯗꯧꯁꯤꯒꯦ ꯍꯥꯏꯗꯨꯅ ꯁꯨꯝ ꯈꯜꯂꯛꯄꯗ ꯅꯣꯡꯗ꯭ꯔꯦꯟꯅ ꯀꯅꯥꯒꯨꯝꯕ ꯊꯋꯥꯏ ꯃꯤꯔꯦꯜ ꯑꯃꯗꯒꯤ ꯃꯄꯥꯡꯒꯜ ꯆꯤꯡꯊꯣꯛꯂꯕꯗꯤ ꯃꯍꯥꯛꯀꯤ ꯊꯋꯥꯏ ꯃꯤꯔꯦꯜ ꯑꯁꯤ ꯃꯄꯥꯡꯒꯜ ꯀꯟꯈꯠꯂꯛꯂꯒꯅꯤ꯫ ꯑꯗꯨꯝꯅ ꯇꯧꯕ ꯇꯥꯔꯒꯗꯤ ꯃꯍꯥꯛ ꯍꯛꯆꯥꯡ ꯑꯁꯤꯗ ꯆꯪꯕ ꯁꯣꯏꯗꯅ ꯉꯝꯂꯒꯅꯤ ꯍꯥꯏꯕ ꯈꯪꯂꯛꯄꯗꯒꯤ ꯅꯣꯡꯗ꯭ꯔꯦꯟ ꯒꯣꯄꯥꯜꯒꯤ ꯃꯌꯨꯝꯗ ꯂꯥꯛꯂꯤ꯫ ꯃꯇꯝ ꯑꯗꯨꯗ ꯒꯣꯄꯥꯜ ꯌꯥꯝꯅ ꯅꯨꯡꯉꯥꯏꯅ ꯇꯨꯝꯗꯨꯅ ꯂꯩꯔꯤꯉꯩ ꯃꯇꯝꯅꯤ꯫ ꯃꯇꯝ ꯑꯗꯨꯗ ꯅꯣꯡꯗ꯭ꯔꯦꯟꯅ ꯒꯣꯄꯥꯜꯕꯨ ꯁꯨꯃꯥꯡꯗꯒꯤ ꯀꯧꯔꯛꯂꯤ꯫ ꯒꯣꯄꯥꯜ, ꯀꯔꯤꯅꯣꯅꯦ ꯑꯣꯖꯥ ꯑꯃꯥꯏꯕꯁꯤꯅ ꯅꯣꯡꯉꯥꯜꯂꯝꯗꯥꯏ ꯑꯁꯤꯗ ꯂꯥꯛꯂꯤꯕꯁꯤꯕꯣ? ꯊꯣꯛꯂꯒ ꯑꯃꯨꯛꯇꯕꯨ ꯌꯦꯡꯂꯨꯈꯤꯒꯦ꯫ ꯑꯁꯨꯝꯅ ꯊꯣꯛꯂꯛꯄꯗ ꯅꯣꯡꯗ꯭ꯔꯦꯟ ꯁꯨꯃꯥꯡꯗ ꯂꯦꯞꯂꯒ ꯂꯩꯔꯝꯃꯤ꯫ ꯑꯣꯖꯥ, ꯀꯔꯤ ꯇꯧꯕ ꯌꯥꯎꯔꯕꯒꯦ? ꯑꯁꯨꯝꯅ ꯍꯥꯏꯔꯛꯄꯗꯨꯗ ꯅꯣꯡꯗ꯭ꯔꯦꯟ ꯀꯔꯤꯁꯨ ꯍꯥꯏꯔꯝꯗꯅ ꯒꯣꯄꯥꯜꯒꯤ ꯊꯕꯥꯛ ꯑꯗꯨꯗ ꯃꯈꯨꯠꯅ ꯅꯝꯃꯤ꯫ ꯃꯇꯝ ꯑꯗꯨꯗ ꯒꯣꯄꯥꯜꯗꯣ ꯌꯥꯝꯅ ꯀꯟꯅ ꯂꯥꯎꯔꯤ, ꯑꯗꯨꯒ ꯃꯈꯨꯠ ꯑꯗꯣ ꯀꯟꯊꯣꯛꯅꯕꯒꯤꯗꯃꯛꯁꯨ ꯇꯧꯔꯤ, ꯑꯗꯨꯕꯨ ꯉꯝꯂꯝꯗꯦ꯫ ꯃꯍꯥꯛꯀꯤ ꯃꯁꯥ ꯑꯗꯣ ꯖꯔ ꯖꯔ ꯁꯣꯟꯊꯔꯛꯇꯨꯅ ꯁꯨꯃꯥꯡ ꯑꯗꯨꯗ ꯂꯣꯡꯈꯥꯛ ꯂꯣꯡꯅ ꯃꯃꯤꯠ ꯑꯗꯣ ꯇꯤꯡꯉꯛ ꯇꯤꯡꯉꯛ ꯌꯦꯡꯗꯨꯅ ꯂꯩꯍꯧꯔꯤ꯫ ꯅꯣꯡꯗ꯭ꯔꯦꯟ ꯈꯨꯗꯛꯇ ꯅꯣꯡꯄꯣꯛ ꯃꯥꯏꯀꯩ ꯌꯦꯡꯂꯝꯂꯒ ꯃꯍꯥꯛꯀꯤ ꯇꯨꯝꯐꯝ ꯀꯥ ꯑꯗꯣꯝꯗ ꯆꯦꯜꯂꯛꯈꯤ꯫ ꯑꯗꯨꯕꯨ ꯂꯥꯏꯕꯛ ꯊꯤꯕꯗꯤ ꯃꯍꯥꯛꯅ ꯃꯐꯝ ꯑꯗꯨ ꯌꯧꯁꯤꯜꯂꯛꯄꯗꯗꯤ ꯃꯍꯥꯛꯀꯤ ꯌꯨꯝꯒꯤ ꯃꯤꯁꯤꯡꯅ ꯅꯣꯡꯗ꯭ꯔꯦꯟꯒꯤ ꯀꯥ ꯑꯗꯨ ꯐꯛꯀꯥꯏꯗꯨꯅ ꯆꯪꯗꯨꯅ ꯂꯩꯔꯝꯂꯤ꯫ ꯅꯣꯡꯗ꯭ꯔꯦꯟ ꯃꯍꯥꯛ ꯆꯪꯁꯤꯟꯕꯁꯨ ꯉꯝꯗ, ꯍꯟꯗꯣꯛꯈꯤꯕꯁꯨ ꯉꯝꯗ ꯂꯦꯞꯇꯨꯅ ꯂꯩꯔꯝꯈꯤ꯫ ꯅꯣꯡꯗ꯭ꯔꯦꯟꯒꯤ ꯃꯆꯥ ꯃꯁꯨꯁꯤꯡꯅ ꯅꯣꯡꯗ꯭ꯔꯦꯟꯅ ꯇꯧꯔꯝꯂꯤꯕ ꯃꯑꯣꯡ ꯑꯗꯨ ꯎꯕꯗ ꯑꯣꯟꯊꯣꯛꯄ ꯍꯥꯏꯕꯗꯨ ꯑꯣꯏꯔꯦ꯫ ꯃꯐꯤ ꯌꯥꯎꯗ꯭ꯔꯕ ꯅꯣꯡꯗ꯭ꯔꯦꯟ ꯃꯍꯥꯛꯀꯤ ꯃꯆꯥꯅꯨꯄꯥꯅ ꯃꯐꯤ ꯁꯦꯠꯆꯤꯟꯈ꯭ꯔꯦ꯫ ꯃꯗꯨꯒꯤ ꯃꯇꯨꯡꯗ ꯃꯍꯥꯛꯀꯤ ꯃꯤꯍꯨꯟ ꯊꯥꯍꯨꯟ ꯄꯥꯏꯗꯨꯅ ꯌꯦꯡꯕꯗ ꯅꯣꯡꯗ꯭ꯔꯦꯟ ꯑꯁꯤꯕ ꯍꯛꯆꯥꯡ ꯑꯃꯒꯨꯝꯅ ꯂꯩꯔꯝꯂꯦ ꯍꯥꯏꯕꯁꯤ ꯈꯪꯅꯔꯛꯈꯤ꯫ ꯅꯣꯡꯗ꯭ꯔꯦꯟ ꯃꯍꯥꯛꯅ ꯇꯧꯔꯤꯕ ꯊꯕꯛ ꯑꯁꯤꯗ ꯃꯍꯥꯛꯀꯤ ꯊꯋꯥꯏ ꯃꯤꯔꯦꯜꯁꯨ ꯍꯟꯖꯤꯟꯕ ꯉꯝꯗꯅ ꯂꯩꯔꯤ, ꯑꯗꯨꯒ ꯒꯣꯄꯥꯜꯒꯤ ꯊꯋꯥꯏ ꯃꯤꯔꯦꯜꯁꯨ ꯃꯍꯥꯛꯅ ꯆꯨꯞꯈ꯭ꯔꯦ꯫ ꯃꯁꯤꯗꯒꯤꯗꯤ ꯒꯣꯄꯥꯜꯒꯤ ꯊꯋꯥꯏ ꯃꯤꯔꯦꯜ ꯑꯃꯗꯤ ꯃꯍꯥꯛꯀꯤ ꯊꯋꯥꯏ ꯃꯤꯔꯦꯜ ꯑꯅꯤ ꯑꯗꯣ ꯃꯈꯣꯏꯒꯤ ꯌꯨꯝꯒꯤ ꯆꯨꯔꯤ ꯃꯈꯥꯗ ꯂꯦꯞꯂꯒ ꯃꯌꯥꯝ ꯇꯧꯔꯤꯕꯁꯤꯡ ꯑꯗꯣ ꯌꯦꯡꯈꯤ꯫ ꯃꯇꯝ ꯑꯗꯨꯗ ꯒꯣꯄꯥꯜꯅ ꯅꯣꯡꯗ꯭ꯔꯦꯟꯗ ꯌꯥꯝꯅ ꯁꯥꯎꯅ ꯌꯦꯡꯂꯛꯂꯤ꯫ ꯃꯁꯤꯒꯤ ꯃꯇꯨꯡ ꯒꯣꯄꯥꯜ ꯃꯍꯥꯛꯁꯨ ꯃꯍꯥꯛꯀꯤ ꯍꯛꯆꯥꯡ ꯑꯗꯨꯗ ꯍꯟꯖꯤꯟꯕ ꯅꯪꯅꯕꯒꯤꯗꯃꯛꯇ ꯆꯦꯜꯂꯛꯂꯤ, ꯑꯗꯨꯕꯨ ꯎꯄꯥꯏ ꯂꯩꯔꯝꯗꯦ꯫ ꯒꯣꯄꯥꯜꯒꯤ ꯅꯨꯄꯤꯅ ꯃꯍꯥꯛꯄꯨ ꯍꯟꯖꯤꯟꯃꯜꯂꯛꯇꯦ ꯍꯥꯏꯗꯨꯅ ꯊꯣꯛꯂꯛꯄꯗ ꯒꯣꯄꯥꯜꯒꯤ ꯊꯋꯥꯏ ꯌꯥꯎꯗ꯭ꯔꯕ ꯍꯛꯆꯥꯡ ꯑꯃꯒꯨꯝ ꯂꯩꯔꯝꯕꯗꯨꯗ ꯀꯣꯏꯂꯥꯎ ꯂꯥꯎꯗꯨꯅ ꯀꯞꯄꯗꯒꯤ ꯂꯩꯀꯥꯏ ꯃꯤ ꯆꯪꯁꯤꯜꯂꯛꯇꯨꯅ ꯌꯦꯡꯕꯗ ꯒꯣꯄꯥꯜ ꯁꯤꯗꯨꯅ ꯂꯩꯔꯝꯂꯦ ꯍꯥꯏꯕꯁꯤ ꯈꯪꯅꯔꯛꯈꯤ꯫ ꯃꯇꯧ ꯑꯁꯨꯝꯅ ꯃꯤꯒꯤ ꯐꯠꯇꯅꯕ ꯇꯧꯔꯨꯕ ꯅꯣꯡꯗ꯭ꯔꯦꯟ ꯑꯃꯗꯤ ꯒꯣꯄꯥꯜ ꯃꯈꯣꯏꯒꯤ ꯊꯋꯥꯏ ꯃꯤꯔꯦꯜ ꯍꯟꯖꯤꯟꯕ ꯉꯝꯗꯅ ꯃꯈꯣꯏ ꯁꯤꯕ ꯍꯥꯏꯕꯗꯣ ꯑꯣꯏꯕ ꯇꯥꯈꯤ꯫ ꯃꯇꯧ ꯑꯁꯨꯝꯅ ꯃꯊꯪꯒꯤ ꯑꯌꯨꯛ ꯑꯣꯏꯔꯛꯂꯤ꯫ ꯂꯣꯌꯥ ꯂꯥꯛꯄ ꯑꯃꯥꯏꯕ ꯊꯥꯕꯜ ꯑꯃꯗꯤ ꯂꯩꯅꯥꯗ ꯆꯠꯂꯒꯦ ꯍꯥꯏꯔꯝꯂꯤ꯫ ꯃꯈꯣꯏꯅ ꯂꯥꯏ ꯈꯣꯏꯔꯝꯗꯨꯅ ꯉꯁꯤꯗꯒꯤ ꯑꯃꯨꯛ ꯍꯟꯅ ꯌꯨꯝ ꯑꯁꯤꯗ ꯀꯅꯥꯒꯨꯝꯕ ꯑꯃꯠꯇꯅ ꯂꯥꯏ ꯇꯩꯅꯕ ꯉꯝꯗꯅꯕꯒꯤꯗꯃꯛꯇ ꯂꯣꯌꯥ ꯂꯥꯛꯄꯅ ꯇꯧꯕꯤꯔꯝꯂꯤ, ꯑꯗꯨꯒ ꯂꯣꯌꯥ ꯂꯥꯛꯄꯗꯤ ꯑꯗꯨꯃꯛ ꯆꯠꯈ꯭ꯔꯤ꯫ ꯃꯁꯤꯒꯤ ꯃꯇꯨꯡ ꯊꯥꯕꯜ ꯑꯃꯗꯤ ꯂꯩꯅꯥꯅ ꯌꯨꯝ ꯑꯗꯨꯒꯤ ꯆꯈꯥꯏꯔꯤꯕ ꯑꯃꯗꯤ ꯂꯣꯌꯥ ꯂꯥꯛꯄꯅ ꯂꯩꯔꯝꯕ ꯃꯐꯝ ꯑꯗꯨꯕꯨ ꯁꯤꯠ ꯁꯦꯡꯂꯤꯉꯩ ꯏꯈꯪ ꯈꯪꯍꯧꯗꯅ ꯑꯌꯨꯛꯀꯤ ꯄꯨꯡ 6 ꯇꯥꯔꯛꯄ ꯑꯗꯨꯋꯥꯏꯗ ꯅꯣꯡꯗ꯭ꯔꯦꯟ ꯑꯃꯗꯤ ꯒꯣꯄꯥꯜ ꯁꯤꯔꯝꯂꯦ ꯍꯥꯏꯗꯨꯅ ꯄꯥꯎ ꯇꯥꯅꯔꯛꯈꯤ꯫ ꯂꯣꯌꯥ ꯂꯥꯛꯄꯅ ꯆꯠꯈ꯭ꯔꯤꯕꯗꯨꯅ ꯅꯣꯡꯉꯥꯜꯂꯝꯗꯥꯏ ꯄꯨꯡ 5 ꯈꯔ ꯍꯦꯜꯂꯛꯄ ꯑꯗꯨꯋꯥꯏꯗꯅꯤ꯫ ꯑꯗꯨꯁꯨ ꯅꯣꯡꯗ꯭ꯔꯦꯟꯅ ꯊꯥꯕꯜ ꯑꯃꯗꯤ ꯂꯩꯅꯥꯗ ꯉꯥꯄꯨꯡ ꯉꯥꯄꯨꯝ ꯇꯧꯔꯛꯄ ꯑꯃꯝ ꯑꯉꯥꯟ ꯊꯤꯟꯅꯔꯛꯄ ꯃꯇꯝ ꯑꯁꯤꯗ ꯂꯥꯏ ꯄꯨꯝꯅꯃꯛ ꯃꯥꯒꯤ ꯃꯥꯒꯤ ꯃꯀꯣꯟꯗ ꯍꯟꯅꯈꯤꯗꯧꯔꯤꯕꯅꯤ꯫ ꯑꯗꯨꯅ ꯃꯥꯒꯤ ꯃꯥꯒꯤ ꯃꯐꯝꯗ ꯍꯟꯖꯤꯟꯅꯈ꯭ꯔꯤꯉꯩ ꯃꯇꯝ ꯑꯁꯤꯗ ꯅꯈꯣꯏꯒꯤ ꯌꯨꯝꯗ ꯌꯦꯠꯂꯝꯂꯤꯕ ꯇꯤꯟꯃꯨ ꯂꯥꯏꯃꯨꯁꯤꯡ ꯑꯗꯨꯁꯨ ꯍꯟꯅꯈꯤꯅꯕꯒꯤꯗꯃꯛꯇ ꯄꯤꯔꯥꯏ ꯄꯤꯒꯗꯕꯅꯤ ꯍꯥꯏꯗꯨꯅ ꯂꯥꯏ ꯇꯩꯅꯗꯨꯅ ꯑꯃꯝ ꯑꯉꯥꯟ ꯊꯤꯟꯅꯔꯛꯄ ꯂꯥꯏ ꯇꯤꯟꯒꯤ ꯃꯇꯝ ꯂꯣꯏꯁꯤꯜꯂꯛꯄ ꯃꯇꯝ ꯑꯗꯨꯗ ꯂꯥꯏ ꯇꯩꯅꯈ꯭ꯔꯤꯕꯅꯤ꯫ ꯃꯁꯤꯒꯤ ꯃꯇꯨꯡ ꯂꯣꯌꯥ ꯂꯥꯛꯄ ꯃꯍꯥꯛꯀꯤ ꯃꯣꯡꯕ ꯃꯔꯥꯟꯖꯥꯏꯗ ꯍꯟꯈ꯭ꯔꯦ꯫ ꯃꯇꯧ ꯑꯁꯨꯝꯅ ꯅꯣꯡꯗ꯭ꯔꯦꯟ ꯑꯃꯗꯤ ꯒꯣꯄꯥꯜ ꯂꯩꯈꯤꯗꯕꯒꯤ ꯄꯥꯎ ꯑꯁꯤ ꯂꯩꯀꯥꯏ ꯄꯨꯝꯅꯃꯛ ꯇꯥꯔꯤ, ꯊꯥꯕꯜ ꯑꯃꯗꯤ ꯂꯩꯅꯥꯁꯨ ꯇꯥꯈꯤ꯫ ꯃꯇꯧ ꯑꯁꯨꯝꯅ ꯃꯤꯒꯤ ꯃꯥꯡꯅꯅꯕ ꯁꯤꯟꯕ ꯐꯠꯇꯅꯕ ꯇꯧꯔꯨꯕ ꯑꯃꯥꯏꯕ ꯅꯣꯡꯗ꯭ꯔꯦꯟ ꯑꯃꯗꯤ ꯃꯅꯥꯎ ꯅꯨꯄꯥꯕꯨ ꯃꯥꯡꯅꯅꯕ ꯁꯤꯜꯂꯤꯕ ꯒꯣꯄꯥꯜ ꯃꯈꯣꯏ ꯑꯔꯦꯝꯕꯗ ꯃꯄꯨꯟꯁꯤ ꯃꯥꯡꯈꯤ꯫ ꯑꯗꯨꯒ ꯃꯤꯉꯣꯟꯗ ꯀꯥꯏꯖꯗꯕ ꯊꯥꯕꯜ ꯑꯃꯗꯤ ꯂꯩꯅꯥ ꯇꯦꯛꯇ ꯀꯥꯏꯗꯅ ꯄꯨꯟꯁꯤ ꯅꯨꯡꯁꯥꯡꯅ ꯅꯨꯡꯉꯥꯏ ꯌꯥꯏꯕꯤ ꯃꯔꯥꯡ ꯀꯥꯏꯅ ꯄꯥꯟꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫